ꯁꯤꯒꯤ ꯃꯇꯨꯝ ꯃꯇꯨꯝ ꯃꯌꯥꯝꯁꯤꯅ ꯏ ꯈꯣꯡꯖꯦꯜꯁꯦ ꯊꯠꯆꯜꯂꯛꯄꯗꯒꯤꯗꯤ ꯀꯩꯗꯧꯔꯅꯤ ꯍꯥꯏ ꯀꯥꯟꯗ ꯑꯩꯈꯣꯏ ꯁꯤ ꯄꯥꯏꯞꯁꯦ, ꯏꯁꯤꯡ ꯄꯥꯏꯞꯁꯦ ꯈꯜꯂꯁꯦꯕꯀꯣ꯫ ꯆꯨꯝꯅ ꯆꯦꯟꯖꯔꯤꯕ ꯅꯣꯔꯃꯦꯜ ꯁ꯭ꯄꯤꯗꯁꯦ ꯑꯩꯅ ꯃꯆꯤꯟꯁꯤꯗ ꯌꯥꯝ ꯀꯟꯅ ꯃꯦꯠ ꯀꯥꯞꯀꯅꯤꯀꯣ ꯁ꯭ꯄꯤꯗꯁꯦ꯫ ꯁꯤꯒ ꯆꯞ ꯃꯥꯟꯅꯅ ꯃꯥꯒꯤ ꯁ꯭ꯄꯤꯗꯁꯦ ꯊꯠꯆꯟꯕꯗꯒꯤ ꯑꯗꯨꯛꯀꯤ ꯃꯇꯤꯛ ꯀꯟꯈꯠꯂꯛꯀꯅꯤ꯫ ꯁꯤꯕꯨꯅꯦꯕ ꯑꯩꯈꯣꯏ BP ꯋꯥꯡꯕ, ꯕ꯭ꯂꯗ ꯄ꯭ꯔꯦꯁꯔ ꯋꯥꯡꯕ ꯀꯩꯗꯧꯔꯅꯤ? BP ꯑꯦꯋꯥꯔꯅꯦꯁꯀꯨꯝꯕꯁꯦ ꯐꯖꯅ ꯌꯥꯎꯗꯕꯅꯤꯅ ꯑꯩꯁꯦ BP ꯊꯣꯛꯇꯅꯕ ꯀꯔꯤ ꯀꯔꯤ ꯆꯦꯛꯁꯤꯜꯍꯧꯅꯤ ꯈꯪꯗꯦ꯫ ꯑꯗꯨꯕꯨ ꯃꯊꯛꯇ ꯆꯥꯛ ꯆꯥꯗ꯭ꯔꯤꯉꯩ ꯃꯇꯝꯗ 130 ꯂꯩꯔꯛꯄ ꯇꯥꯏꯃꯤꯡꯁꯦ, ꯀꯔꯤꯒꯨꯝꯕ BPꯁꯦ ꯃꯊꯛꯇ 190 ꯆꯥꯛ ꯆꯥꯗ꯭ꯔꯤꯉꯩꯗ, ꯆꯥꯛ ꯆꯥꯗ꯭ꯔꯤꯉꯩꯗ 180ꯒꯤ ꯂꯦꯚꯦꯜꯁꯦ ꯃꯊꯛꯇ ꯂꯩꯕ ꯇꯥꯔꯒꯗꯤ ꯃꯌꯥꯝꯅ ꯈꯪꯕꯤꯒꯗꯕꯁꯦ, ꯑꯦꯅꯤ ꯇꯥꯏꯝ ꯁ꯭ꯇ꯭ꯔꯣꯛ ꯊꯣꯛꯄ ꯌꯥꯏꯌꯦꯕ꯫ ꯁꯤꯃ ꯆꯦꯛꯁꯤꯟꯕꯤꯌꯣꯕ꯫ ꯑꯩꯈꯣꯏꯅ ꯍꯤꯗꯥꯛ ꯊꯥꯕ ꯃꯇꯝꯗ ꯃꯤꯁꯤꯒꯤ ꯉꯁꯥꯏꯒꯤ BP ꯂꯦꯚꯦꯜꯁꯦ ꯈꯪꯗꯣꯛꯑꯒ ꯊꯥꯁꯦꯕ꯫ 180 ꯂꯩ ꯇꯥꯔꯒꯗꯤ ꯑꯦꯅꯤ ꯇꯥꯏꯝ ꯁ꯭ꯇ꯭ꯔꯣꯛ ꯊꯣꯛꯄ ꯌꯥꯔꯕꯅꯦꯕ꯫ ꯑꯗꯨ ꯑꯣꯏꯇꯥꯔꯒꯗꯤ ꯁ꯭ꯇ꯭ꯔꯣꯛ ꯊꯣꯛꯇꯅꯕ ꯀꯔꯤ ꯆꯦꯛꯁꯤꯟꯁꯤ ꯍꯥꯏꯕꯁꯤ ꯑꯃꯨꯛ ꯈꯪꯃꯤꯟꯅꯁꯦꯕ꯫ ꯑꯗꯣ ꯑꯍꯥꯟꯕꯗꯤ ꯁ꯭ꯇ꯭ꯔꯣꯛꯁꯦ ꯀꯃꯥꯏꯅ ꯊꯣꯛꯏꯅꯣ ꯑꯝꯇꯪ ꯌꯦꯡꯁꯦꯕ꯫ ꯁꯤꯒꯤ ꯂꯤꯄꯤꯗ ꯃꯌꯥꯝꯁꯤꯅ ꯑꯗꯨꯝ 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 ꯌꯥꯝꯈꯠꯂꯛꯄꯗꯒꯤ ꯆꯥꯎꯔꯛꯑꯀꯥꯟꯁꯤꯗ ꯃꯇꯨꯝ ꯑꯆꯧꯕ ꯑꯃ ꯑꯣꯟꯈ꯭ꯔꯅꯤꯕ꯫ ꯏꯒꯤ ꯈꯣꯡꯖꯦꯜꯁꯦ ꯄꯨꯝꯊꯠ ꯊꯠꯈ꯭ꯔꯅꯤ ꯍꯥꯏꯇꯥꯔꯦ꯫ ꯏꯒꯤ ꯈꯣꯡꯖꯦꯜꯁꯦ ꯄꯨꯝꯊꯠ ꯊꯠꯈ꯭ꯔꯕꯅꯤꯅ ꯀꯩꯗꯧꯔꯅꯤ? ꯆꯦꯟꯐꯝ ꯂꯩꯇꯗꯅ ꯁꯤꯡꯂꯤꯁꯦ ꯁ꯭ꯋꯥꯏꯁꯤꯗ ꯑꯗꯨꯝ ꯏꯁꯤ ꯇꯨꯡꯁꯜꯂꯀꯥꯟꯗ ꯁꯤꯡꯂꯤꯁꯤ ꯄꯣꯝꯊꯣꯔꯛꯑꯅꯦꯕ꯫ ꯑꯗꯨꯒ ꯀꯥꯏꯔꯅꯤ ꯍꯥꯏꯇꯥꯔꯦ, ꯁꯤꯡꯂꯤꯁꯤ ꯄꯣꯛꯈꯥꯏꯔꯛꯑꯅꯤ ꯕ꯭ꯔꯦꯟꯗꯅꯤꯀꯣ꯫ ꯁꯨꯃꯥꯏꯅ ꯁꯤꯡꯂꯤꯁꯤ ꯄꯣꯛꯈꯥꯏꯕꯗꯒꯤ ꯊꯣꯔꯛꯏꯕ ꯏ ꯃꯌꯥꯝꯁꯦ ꯕ꯭ꯔꯦꯟꯒꯤ ꯄꯥꯔꯠꯁꯤꯡꯁꯦ ꯆꯥꯏꯊꯣꯛꯈ꯭ꯔꯅꯤ꯫ ꯁꯤꯕꯨꯅꯦꯕ ꯑꯩꯈꯣꯏꯅ BP stroke ꯊꯣꯛꯄ ꯍꯥꯏꯅ ꯍꯥꯏꯔꯤꯁꯦ꯫ ꯀꯔꯤꯒꯨꯝꯕ ꯃꯥꯁꯦ BP stroke ꯊꯣꯛꯑꯕ ꯃꯇꯨꯡꯗ ꯄꯨꯡ 3 ꯐꯥꯎꯒꯤ ꯃꯅꯨꯡꯗ ꯗꯣꯛꯇꯔ ꯌꯧꯕ ꯅꯪꯍꯧꯗ꯭ꯔꯒꯗꯤ ꯀꯝꯄꯜꯁꯔꯤ ꯁꯤꯗꯣꯔꯤꯅꯦ꯫ ꯉꯝꯍꯧꯔꯒꯗꯤ ꯄꯦꯔꯥꯂꯥꯏꯁ ꯇꯧꯔꯒ ꯑꯣꯏꯔꯁꯨ ꯍꯤꯡꯍꯧꯕ ꯌꯥꯏꯑꯕ꯫ ꯑꯗꯨꯅ ꯌꯥꯔꯤꯈꯩ BP ꯂꯩꯕ ꯃꯤꯁꯤꯡꯁꯤꯗ ꯑꯩꯈꯣꯏꯅ ꯍꯤꯗꯥꯛ ꯊꯥꯕ ꯃꯇꯝꯗ ꯁꯤꯁꯨ ꯌꯥꯎꯅ ꯑꯗꯨꯝ ꯍꯥꯏꯕꯤꯔꯝꯁꯦ ꯍꯥꯏꯇꯥꯔꯦ, ꯕꯥꯏ ꯆꯥꯟꯁ ꯁ꯭ꯇ꯭ꯔꯣꯛ ꯊꯣꯛꯑꯒꯁꯨ ꯍꯣꯁꯄꯤꯇꯥꯜ ꯌꯧꯅꯕ ꯇꯥꯏꯃꯤꯡꯁꯤꯀꯣ꯫ ꯑꯗꯨꯒ ꯀꯃꯥꯏꯅ ꯇꯧꯏ ꯍꯥꯏꯕ ꯃꯇꯝꯗ ꯁ꯭ꯇ꯭ꯔꯣꯛꯁꯦ ꯊꯣꯛꯍꯟꯗꯕ ꯌꯥꯏꯑꯕ ꯑꯩꯈꯣꯏꯅ ꯆꯦꯛꯁꯤꯜꯍꯧꯔꯒꯗꯤ꯫ ꯀꯃꯥꯏꯅ ꯇꯧꯒꯦ ꯍꯥꯏ ꯇꯥꯔꯒꯗꯤ BP stroke ꯊꯣꯛꯀꯗꯧꯕ ꯄꯨꯡ 1 ꯄꯨꯡꯈꯥꯏ ꯑꯃ ꯋꯥꯠꯂꯤꯉꯩꯗ ꯃꯤꯁꯦ ꯃꯁꯥꯗ ꯁꯥꯃꯤꯟ ꯈꯔ ꯈꯔ ꯄꯤꯕ ꯍꯧꯔꯛꯀꯅꯤ꯫ ꯁꯤꯒꯤ ꯁꯥꯃꯤꯟꯁꯦ ꯀꯩ ꯑꯣꯏꯔꯛꯀꯅꯤ ꯍꯥꯏ ꯇꯥꯔꯗꯤ ꯈ꯭ꯋꯥꯏ ꯐꯥꯔꯁꯇ ꯃꯥꯏꯗ ꯃꯥꯏꯁꯦ ꯂꯨꯝꯊꯔꯛꯄ, ꯃꯥꯏꯗ ꯃꯥꯏꯁꯦ ꯕꯪ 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 ꯂꯥꯎꯈꯠꯂꯛꯄ ꯍꯥꯏꯇꯥꯔꯦ꯫ ꯁꯤ ꯑꯩꯈꯣꯏꯅꯗꯤ ꯈꯪꯖꯕ ꯅꯠꯇꯕꯅꯤꯅ ꯑꯩꯈꯣꯏꯒꯤ ꯃꯥꯏꯁꯦ ꯀꯩꯅꯣꯝ ꯇꯧꯔꯦꯅ ꯐꯃꯨꯡ ꯆꯪꯉ ꯇꯨꯃꯤꯟ ꯇꯨꯝꯃ ꯂꯩꯖꯈꯤꯗꯣꯔꯤꯅꯦꯕ꯫ ꯅꯦꯛꯁ, ꯍꯛꯆꯥꯡꯁꯦ ꯅꯥꯝꯃ ꯈꯛꯇꯪ ꯁꯤꯊꯔꯛꯄ ꯍꯥꯏꯇꯥꯔꯦ꯫ ꯀꯣꯛꯇꯒꯤꯅ ꯈꯣꯡ ꯐꯥꯎꯕꯁꯦ ꯅꯥꯝꯃ ꯈꯛꯇꯪ ꯍꯛꯆꯥꯡꯁꯦ ꯇꯞꯅ ꯇꯞꯅ ꯁꯤꯊꯕ ꯐꯥꯎꯔꯛꯄ꯫ ꯑꯗꯩ ꯆꯠꯄ ꯃꯇꯝꯗ ꯈꯣꯡꯁꯦ ꯍꯥꯏꯔꯝ ꯇꯨꯔꯝ ꯇꯧꯔꯛꯄ, ꯉꯁꯥꯏꯒꯤ ꯕꯦꯂꯦꯟꯁ ꯄꯨꯕ ꯉꯝꯃꯛꯇꯕ ꯍꯥꯏꯇꯥꯔꯦ꯫ ꯁꯤꯁꯤꯅ ꯀꯃꯥꯏꯅ ꯇꯧꯔꯒ ꯑꯩꯈꯣꯏꯒꯤ BP ꯁ꯭ꯇ꯭ꯔꯣꯛꯁꯦ ꯊꯣꯛꯍꯜꯂꯛꯏꯅꯣꯁꯦ ꯌꯦꯡꯃꯤꯟꯅꯁꯦꯕ꯫ ꯑꯃꯒ ꯋꯥꯠꯍꯧꯔꯤꯀꯣ, ꯑꯩꯈꯣꯏꯒꯤ ꯋꯥ ꯉꯥꯡꯕ ꯀꯥꯟꯗ ꯈꯣꯟ ꯐꯥꯏꯔꯛꯄ, ꯂꯣꯟ ꯁꯨꯔꯛꯇꯕ ꯍꯥꯏꯇꯥꯔꯦ꯫ ꯁꯤꯒꯤ ꯃꯔꯝꯁꯤꯡꯁꯦ ꯄꯨꯡ 1ꯒꯨꯝꯕ ꯄꯨꯡꯈꯥꯏ ꯑꯃ ꯋꯥꯠꯂꯤꯉꯩ ꯃꯇꯝꯁꯤꯗ ꯑꯗꯨꯝ ꯐꯥꯎꯔꯛꯀꯅꯦꯕ ꯁ꯭ꯇ꯭ꯔꯣꯛ ꯊꯣꯛꯀꯗꯧꯔꯕ ꯃꯤꯁꯤꯡꯁꯦ꯫ ꯁꯤꯗ ꯑꯩꯈꯣꯏꯗꯤ ꯈꯪꯗꯕꯅꯤꯅ ꯑꯍꯟꯁꯤꯡꯁꯦ ꯑꯩ ꯍꯛꯆꯥꯡꯁꯦ ꯀꯩꯅꯣꯝ ꯇꯧꯔꯛꯑꯦꯅ ꯐꯃꯨꯡ ꯆꯪꯉ ꯇꯨꯃꯤꯟ ꯍꯤꯞꯄꯒ ꯂꯩꯈ꯭ꯔꯅꯤꯕ꯫ ꯑꯗꯨꯒ ꯐꯔꯛꯑꯕ ꯃꯇꯝꯗꯨꯗ ꯐꯨꯛ ꯍꯧꯒꯠꯄꯗ ꯑꯗꯨꯝ ꯁ꯭ꯇ꯭ꯔꯣꯛ ꯊꯣꯛꯑꯦ ꯍꯥꯏꯇꯥꯔꯦ꯫ ꯃꯥꯒꯤ ꯂꯩꯈꯤꯕ ꯄ꯭ꯔꯣꯁꯦꯁꯇꯨꯗꯤ ꯀꯥꯏꯕ ꯌꯥꯗꯕꯅꯤꯅ ꯃꯥꯅ ꯉꯥꯏꯍꯥꯛꯇꯪ ꯄꯣꯊꯥꯔꯝꯃꯒ ꯍꯧꯒꯠꯂꯛꯄ ꯃꯇꯝꯗꯨꯗ ꯑꯗꯨꯝ ꯁ꯭ꯇ꯭ꯔꯣꯛꯁꯦ ꯊꯣꯛꯑꯅꯤꯕ꯫ ꯀꯅꯥꯒꯨꯝꯕꯁꯤꯡ ꯑꯩꯈꯣꯏꯅ ꯃꯤꯇꯤꯡ ꯆꯠꯂꯨꯕ ꯃꯇꯝꯗ ꯌꯥꯝ ꯊꯤꯅ ꯏꯟꯇꯔꯦꯁꯇꯤꯡ ꯑꯣꯏꯕ ꯑꯃ ꯊꯦꯡꯅꯈꯤꯕꯀꯣ꯫ ꯁꯨꯃꯥꯏꯅ ꯑꯩ ꯍꯥꯏꯖꯔꯝꯕ ꯍꯥꯏꯇꯥꯔꯦ, "BP ꯂꯩꯕ ꯌꯥꯎꯔꯤꯕ꯭ꯔꯣ?" ꯍꯥꯏꯕꯗ ꯌꯥꯎꯋꯦꯅ ꯑꯍꯜ ꯅꯨꯄꯤ ꯑꯃ ꯊꯣꯔꯛꯑꯦꯕ꯫ ꯑꯩꯅ ꯁꯤ ꯄꯣꯠꯁꯦ ꯍꯥꯏꯖꯔꯝꯃꯦꯕ꯫ ꯅꯦꯛꯁ 5 ꯗꯦꯖꯀꯤ ꯃꯇꯨꯡꯗ ꯃꯥꯁꯦ ꯐꯣꯟ ꯇꯧꯔꯛꯑꯦꯕ, ꯀꯞꯄꯒꯅꯤꯀꯣ꯫ ꯀꯩꯅ ꯍꯥꯏꯔꯛꯀꯦ ꯀꯥꯟꯗ, "ꯅꯍꯥꯟ ꯅꯪꯅ ꯑꯗꯨꯃꯥꯏꯅ BP stroke ꯊꯣꯛꯇꯅꯕ ꯍꯥꯏꯕꯤꯔꯝꯕ ꯃꯔꯝꯁꯤꯡꯗꯣ ꯑꯩꯉꯣꯟꯗ ꯍꯛꯆꯥꯡ ꯅꯥꯝꯃꯁꯦ ꯂꯣꯏꯅ ꯁꯤꯊꯔꯛꯄꯗꯒꯤ ꯑꯩ ꯌꯥꯝ ꯊꯨꯅ ꯗꯣꯛꯇꯔ ꯆꯠꯂꯤ꯫ ꯗꯣꯛꯇꯔꯁꯤꯅ ꯅꯪ ꯃꯤꯅꯤꯠ 15 ꯃꯅꯨꯡꯗ ꯂꯥꯛꯑꯝꯃꯗꯤ ꯁꯣꯏꯗꯅ ꯁ꯭ꯇ꯭ꯔꯣꯛ ꯊꯣꯛꯑꯅꯤ, ꯂꯥꯏꯅ ꯀꯟꯕꯤꯕ ꯆꯞ ꯃꯥꯟꯅꯩꯅ" ꯍꯥꯏꯔꯛꯈꯤꯕ꯫ ꯀꯞꯄꯒ ꯐꯣꯟ ꯇꯧꯔꯛꯏ ꯍꯥꯏꯇꯥꯔꯦ꯫ ꯁꯤꯒꯤ ꯄꯣꯠꯁꯤꯡꯁꯦ ꯑꯩꯈꯣꯏꯅ ꯑꯦꯋꯥꯔꯅꯦꯁꯇ ꯁꯤꯒꯨꯝꯕ ꯇꯤꯞꯁꯤꯡꯁꯦ ꯈꯔ ꯈꯔ ꯍꯥꯞꯄ ꯃꯇꯝꯗ ꯍꯤꯗꯥꯛꯁꯤꯒ ꯃꯔꯤ ꯂꯩꯅꯗꯕ ꯃꯑꯣꯡꯗ ꯉꯁꯤ ꯐꯝꯃꯤꯕ ꯁꯦꯁꯟꯁꯤꯅ ꯑꯩꯈꯣꯏ ꯀꯥꯟꯅꯕ ꯈꯔꯗꯤ ꯐꯪꯍꯧꯔꯦ꯫ ꯀꯝꯄꯅꯤꯁꯦ ꯍꯤꯗꯥꯛ ꯈꯛꯀꯤ ꯅꯠꯇꯦ ꯍꯥꯏꯕ ꯄꯣꯠꯇꯣ ꯃꯈꯣꯏꯒꯤ ꯋꯥꯈꯜꯗ ꯍꯥꯟꯅ ꯆꯨꯈ꯭ꯔꯅꯤ꯫ ꯁꯨꯃꯥꯏꯅ ꯋꯥꯈꯜꯁꯦ ꯆꯨꯍꯜꯂꯕ ꯃꯇꯨꯡꯗ ꯑꯩꯈꯣꯏꯒꯤ ꯄꯣꯠꯁꯦ ꯁꯠꯂꯛꯄ ꯃꯇꯝꯗꯗꯤ ꯑꯩꯈꯣꯏꯅ ꯄꯥꯏꯔꯤ ꯄꯥꯏꯔꯤ ꯄꯣꯠ ꯈꯨꯗꯤꯡꯃꯛꯁꯦ ꯂꯣꯏꯅ ꯁꯤꯗ ꯍꯤꯗꯥꯛꯅꯦꯅ ꯈꯜꯍꯜꯂꯛꯄ ꯌꯥꯔꯛꯀꯅꯤ꯫ ꯁꯤꯅꯦꯕ ꯑꯩꯒꯤ ꯑꯣꯏꯕ ꯉꯁꯥꯏꯒꯤ ꯍꯦꯜꯊ ꯑꯦꯋꯥꯔꯅꯦꯁꯀꯤ ꯇ꯭ꯔꯤꯛꯁꯤꯡꯁꯦ꯫ ꯁꯤꯒꯤ ꯃꯔꯝ ꯃꯔꯤꯁꯦ ꯍꯧꯖꯤꯛ ꯆꯥꯎꯔꯥꯛꯄ ꯑꯃꯗꯤ ꯈꯪꯃꯤꯟꯅꯈ꯭ꯔꯦ꯫ ꯃꯈꯥ ꯇꯥꯕ ꯑꯩꯈꯣꯏ ꯄ꯭ꯔꯗꯛꯇ ꯈꯔ ꯈꯔ ꯆꯪꯁꯜꯂꯛꯑꯁꯤꯀꯣ꯫ ꯑꯩꯅ ꯉꯁꯥꯏ ꯍꯥꯏꯖꯕꯗꯣ, ꯁꯤꯒꯤ ꯄ꯭ꯔꯗꯛꯁꯦ ꯃꯌꯥꯝꯅꯗꯤ ꯁ꯭ꯇꯦꯝ ꯁꯦꯜ ꯍꯥꯏꯔꯒ ꯂꯣꯏꯅ ꯆꯠꯅꯈ꯭ꯔꯦ꯫ ꯁꯤꯒꯤ ꯄ꯭ꯔꯗꯛꯁꯦ ꯁ꯭ꯇꯦꯝ ꯁꯦꯜ ꯍꯥꯏꯅ ꯑꯗꯨꯝ ꯍꯥꯏꯅꯩꯀꯣ꯫ ꯅꯣꯡꯃꯇ ꯑꯣꯐꯤꯁꯇ ꯏꯁꯦꯟꯁ ꯀꯦꯌꯔ ꯑꯝꯇ ꯄꯤꯌꯣꯅ ꯁꯤ ꯀꯅꯥꯝ ꯇꯥꯗꯦꯕ, ꯁ꯭ꯇꯦꯝ ꯁꯦꯜ ꯄꯤꯌꯣꯅ ꯑꯗꯨꯝ ꯍꯥꯏꯌꯦꯕꯀꯣ꯫ ꯕꯠ ꯍꯥꯏꯔꯤꯕ ꯄ꯭ꯔꯗꯛꯁꯦ not only stem cell, mineral ꯑꯗꯨꯛꯀꯤ ꯃꯇꯤꯛ ꯌꯥꯝ ꯌꯥꯎꯏ ꯍꯥꯏꯇꯥꯔꯦ꯫ ꯃꯥꯁꯦ ꯏꯟꯒ꯭ꯔꯦꯗꯤꯌꯟ 17ꯅ ꯄꯨꯟꯁꯤꯜꯂꯒ ꯁꯦꯝꯃꯤꯅꯦꯕ, ꯃꯆꯜ 17 ꯄꯨꯟꯁꯤꯜꯂꯒ ꯁꯦꯝꯃꯤ ꯍꯥꯏꯇꯥꯔꯦ꯫ ꯁꯤꯒꯤ ꯃꯆꯜ 17ꯁꯤꯒꯤ ꯃꯅꯨꯡꯗ ꯁ꯭ꯇꯦꯝ ꯁꯦꯜ ꯌꯥꯎꯔꯤꯁꯤꯗꯤ ꯁꯨꯞꯅꯒꯤ ꯃꯆꯜ ꯑꯅꯤ ꯈꯛꯇꯅꯦꯕ꯫ ꯑꯩꯈꯣꯏꯒꯤ ꯁ꯭ꯋꯤꯖꯔꯂꯦꯟꯗ ꯐꯪꯉꯤꯕ ꯌꯥꯝꯅ ꯇꯥꯡꯕ ꯔꯤꯌꯔ ꯑꯣꯏꯕ ꯒ꯭ꯔꯤꯟ ꯑꯦꯄꯜꯁꯤꯒ, ꯑꯗꯨꯒ ꯒ꯭ꯔꯦꯞ ꯁ꯭ꯇꯦꯝ ꯁꯦꯜ ꯀꯧꯕ ꯄꯣꯠꯁꯛ ꯑꯃꯒ, ꯁ꯭ꯇꯦꯝ ꯁꯦꯜ ꯃꯈꯜ ꯑꯅꯤꯈꯛ ꯌꯥꯎꯏ ꯍꯥꯏꯇꯥꯔꯦ꯫ ꯑꯩꯈꯣꯏꯒꯤ ꯍꯛꯆꯥꯡꯗ ꯍꯟꯊꯍꯜꯂꯛꯏꯕ ꯁ꯭ꯇꯦꯝ ꯁꯦꯜꯁꯤꯡꯁꯦ ꯁꯤꯒꯤ ꯏꯟꯒ꯭ꯔꯦꯗꯤꯌꯟ ꯑꯅꯤꯁꯤ ꯈꯛꯇꯪꯅꯅꯦꯕ ꯃꯦꯟꯈꯠꯄ ꯉꯝꯗꯣꯔꯤꯁꯦ꯫ ꯂꯦꯝꯍꯧꯔꯤꯁꯤꯡꯁꯤꯗꯤ ꯀꯩꯗ ꯀꯥꯟꯅꯗꯣꯔꯤꯅꯣ ꯍꯥꯏ ꯇꯥꯔꯒꯗꯤ, ꯈ꯭ꯋꯥꯏ ꯐꯥꯔꯁꯇ ꯃꯤꯅꯔꯦꯜ ꯍꯟꯊꯔꯛꯄ ꯃꯤꯅꯔꯦꯜꯁꯤꯡꯁꯦ ꯃꯦꯟꯈꯠꯄꯤꯔꯒꯗꯤ, ꯑꯩꯈꯣꯏ ꯃꯤꯅꯔꯦꯜꯁꯤꯡꯁꯦ ꯃꯦꯟꯈꯠꯄꯤꯔꯒꯗꯤ ꯁꯦꯜꯁꯦ ꯍꯥꯟꯅꯒꯤ ꯐꯤꯕꯝꯗ ꯍꯟꯖꯤꯜꯍꯜꯂꯛꯄ ꯌꯥꯏꯅ ꯍꯥꯏꯀꯣ꯫ ꯀꯝꯄ꯭ꯂꯤꯠꯂꯤ ꯗꯦꯃꯦꯖ ꯑꯣꯏꯗ꯭ꯔꯤꯕ, ꯄꯥꯔꯠꯂꯤ ꯗꯦꯃꯦꯖ ꯑꯣꯏꯕ ꯁꯦꯜꯁꯤꯡꯁꯦ ꯑꯩꯈꯣꯏꯅ ꯀꯔꯤꯒꯨꯝꯕ ꯃꯥꯒꯤ ꯗꯔꯀꯥꯔ ꯂꯩꯕ ꯃꯤꯅꯔꯦꯜꯁꯤꯡꯁꯦ ꯄꯤꯁꯟꯕꯤꯕ ꯇꯥꯔꯒꯗꯤ ꯍꯥꯟꯅꯒꯤ ꯃꯄꯥꯡꯒꯜ ꯍꯜꯂꯛꯏꯅ ꯍꯥꯏꯔꯤꯑꯕ꯫ ꯑꯗꯨꯒ ꯀꯃꯥꯏꯅ ꯇꯧꯔꯝꯃꯤ ꯍꯥꯏꯕ ꯃꯇꯝꯗ, ꯑꯩꯈꯣꯏꯒꯤ ꯍꯛꯆꯥꯡꯗ ꯗꯔꯀꯥꯔ ꯂꯩꯕ, ꯑꯩꯈꯣꯏ ꯍꯛꯆꯥꯡꯕꯨ ꯁꯦꯝꯃꯛꯏꯕ 11 ꯏꯂꯤꯃꯦꯟꯁꯦ, ꯁꯤꯒꯤ ꯃꯅꯨꯡꯗ 80% ꯏꯂꯤꯃꯦꯟꯁꯦ ꯑꯩꯈꯣꯏꯒꯤ ꯁ꯭ꯇꯦꯝ ꯁꯦꯜꯁꯤꯡꯁꯤ ꯌꯥꯎꯔꯝꯃꯦꯕ꯫ ꯁꯤ ꯑꯩꯅ ꯀꯨꯞꯅ ꯅꯩꯅꯖꯔꯨꯕ ꯄꯣꯠꯅꯤꯀꯣ꯫ ꯏꯟꯒ꯭ꯔꯦꯗꯤꯌꯦꯟ 17ꯁꯦ ꯀꯨꯞꯅ ꯅꯩꯅꯔꯨꯕ ꯃꯇꯝꯗ ꯀꯔꯤ ꯌꯥꯎꯔꯝꯃꯤ ꯍꯥꯏ ꯇꯥꯔꯒꯗꯤ, ꯑꯩꯈꯣꯏꯒꯤ ꯍꯛꯆꯥꯡꯕꯨ ꯁꯦꯝꯃꯛꯄꯗ ꯆꯪꯉꯤꯕ 11 ꯏꯂꯤꯃꯦꯟꯁꯤꯒꯤ ꯃꯅꯨꯡꯗ 80%ꯁꯦ ꯑꯩꯈꯣꯏ ꯁ꯭ꯇꯦꯝ ꯀꯦꯌꯔꯁꯤꯗ ꯌꯥꯎꯔꯝꯃꯦꯕ꯫ ꯑꯗꯨꯅ ꯏꯆ ꯑꯦꯟ ꯑꯦꯕ꯭ꯔꯤ ꯁꯦꯜ ꯈꯨꯗꯤꯡꯃꯛꯅ ꯗꯔꯀꯥꯔ ꯂꯩꯕ ꯃꯆꯤꯟꯖꯥꯛ ꯃꯤꯅꯔꯦꯜ ꯈꯨꯗꯤꯡꯃꯛꯁꯦ ꯁ꯭ꯇꯦꯝ ꯀꯦꯌꯔꯅ ꯂꯣꯏꯅ ꯄꯤꯕ ꯉꯝꯃ ꯂꯩꯔꯝꯃꯦꯕ꯫ ꯁꯤꯅꯅꯦꯕ ꯑꯩꯈꯣꯏꯅ ꯑꯦꯕ꯭ꯔꯤ ꯂꯥꯏꯅꯥ ꯑꯃ ꯑꯩꯈꯣꯏꯅ ꯍꯤꯗꯥꯛ ꯊꯥꯕ ꯃꯇꯝꯗ ꯁꯤꯒꯤ ꯄꯣꯠꯁꯤꯅ ꯀꯃꯟ ꯑꯣꯏꯅ ꯈ꯭ꯋꯥꯏꯗꯒꯤ ꯃꯦꯟ ꯑꯣꯏꯅ ꯊꯥꯅꯔꯤꯁꯤꯡꯁꯤꯒꯤ ꯃꯔꯝꯁꯦ꯫ ꯈ꯭ꯋꯥꯏ ꯐꯥꯔꯁꯇ ꯃꯤꯅꯔꯦꯜꯁꯤꯡꯁꯦ ꯃꯥꯅ ꯄꯤꯕꯤꯔꯅꯤ꯫ ꯅꯦꯛꯁ, ꯍꯟꯊꯔꯛꯏꯕ ꯁ꯭ꯇꯦꯝ ꯁꯦꯜꯁꯤꯡꯁꯤ ꯃꯥꯅ ꯍꯦꯟꯒꯠꯄꯤꯔꯅꯤ꯫ ꯑꯗꯨꯒ WBCꯒꯤ ꯑꯣꯏꯅ ꯈ꯭ꯋꯥꯏꯗꯒꯤ ꯗꯔꯀꯥꯔ ꯂꯩꯕ ꯃꯆꯤꯟꯖꯥꯛ ꯈꯔ ꯂꯩ ꯍꯥꯏꯇꯥꯔꯦ꯫ ꯁꯤ ꯀꯩꯅꯣ ꯍꯥꯏ ꯇꯥꯔꯒꯗꯤ ꯁꯜꯐꯔ ꯀꯧꯕ ꯄꯣꯠꯁꯛꯅꯦꯕ꯫ ꯁꯜꯐꯔ ꯍꯥꯏꯔꯤꯕ ꯏꯂꯤꯃꯦꯟꯁꯦ WBCꯅ ꯑꯗꯨꯛꯀꯤ ꯃꯇꯤꯛ ꯗꯔꯀꯥꯔ ꯂꯩꯕ ꯃꯆꯤꯟꯖꯥꯛꯅꯤ ꯍꯥꯏꯇꯥꯔꯦ꯫ ꯃꯥꯕꯨ ꯌꯥꯎꯔꯒꯗꯤ ꯈꯔ ꯑꯗꯨꯝ ꯌꯥꯕ ꯍꯥꯏꯇꯥꯔꯦ ꯃꯥꯒꯤ ꯃꯆꯤꯟꯖꯥꯛꯁꯦ꯫ ꯍꯥꯏꯔꯤꯕ ꯁꯜꯐꯔꯁꯦ ꯑꯩꯈꯣꯏꯒꯤ ꯁꯤꯒꯤ ꯁ꯭ꯇꯦꯝ ꯀꯦꯌꯔꯒꯤ ꯀ꯭ꯔꯦꯟꯕꯦꯔꯤ ꯍꯥꯏꯕ ꯉꯁꯥꯏꯒꯤ ꯏꯟꯒ꯭ꯔꯦꯗꯤꯌꯦꯟꯁꯦ ꯃꯔꯥꯡ ꯀꯥꯏꯅ ꯌꯥꯎꯔꯝꯃꯦꯕ꯫ ꯁꯤꯅ ꯃꯔꯝ ꯑꯣꯏꯔꯀꯥꯟꯁꯤꯗ ꯃꯤꯅꯔꯦꯜꯁꯤꯡꯁꯦ ꯍꯥꯟꯅꯒꯤ ꯐꯤꯕꯝꯗ ꯄꯨꯔꯛꯄꯤꯔꯅꯤ, ꯁ꯭ꯇꯦꯝ ꯁꯦꯜꯁꯨ ꯍꯥꯟꯅꯒꯤ ꯐꯤꯕꯝꯗ ꯄꯨꯔꯛꯑꯅꯤ, WBCꯁꯨ ꯃꯄꯥꯡꯒꯜ ꯑꯗꯨꯛꯀꯤ ꯃꯇꯤꯛ ꯀꯜꯍꯜꯂꯛꯑꯅꯤ꯫ ꯑꯍꯨꯝꯁꯤꯅꯕꯨ ꯁꯣꯏꯗ꯭ꯔꯒꯗꯤ ꯑꯩꯈꯣꯏ ꯅꯥꯔꯛꯅꯤꯡꯉꯥꯏ ꯃꯔꯝ ꯀꯔꯤ ꯂꯩꯔꯤꯒꯦ ꯌꯦꯡꯁꯦꯕ꯫ ꯁꯤꯅꯅꯦꯕ ꯑꯩꯈꯣꯏ ꯑꯅꯥꯕ ꯐꯍꯜꯂꯤꯁꯦ ꯁ꯭ꯇꯦꯝ ꯀꯦꯌꯔꯁꯤ ꯁꯤꯖꯤꯟꯅꯔꯀꯥꯟꯗ꯫ ꯑꯗꯨꯅ ꯌꯥꯔꯒꯗꯤ ꯉꯁꯤꯗꯒꯤ ꯁ꯭ꯇꯦꯝ ꯀꯦꯌꯔ ꯍꯥꯏꯕꯤꯌꯨꯀꯣ, let us respect this minerals ꯀꯣ, ꯃꯤꯅꯔꯦꯜꯁꯤꯡꯁꯤꯁꯨ ꯈꯔ ꯔꯦꯁꯄꯦꯛ ꯇꯧꯕꯤꯁꯦꯕ꯫ ꯁ꯭ꯇꯦꯝ ꯁꯦꯜ ꯉꯥꯛꯇꯗ ꯑꯗꯨꯝ ꯆꯠꯈ꯭ꯔꯦ ꯍꯥꯏꯇꯥꯔꯦ꯫ ꯁꯨꯃꯥꯏꯅ ꯇꯧꯔꯒ ꯃꯔꯝ ꯑꯍꯨꯝꯁꯤꯗ ꯑꯩꯈꯣꯏꯒꯤ ꯁ꯭ꯇꯦꯝ ꯁꯦꯜꯁꯤꯡꯁꯤꯅ ꯌꯥꯝꯅ ꯆꯥꯎꯅ ꯔꯣꯜ ꯑꯆꯧꯕ ꯑꯃ ꯂꯧꯔꯤ ꯍꯥꯏꯇꯥꯔꯦ꯫ ꯑꯗꯨꯒ ꯑꯩꯈꯣꯏꯅ ꯑꯅꯥꯕ ꯂꯥꯌꯦꯡꯕ ꯃꯇꯝꯗ, ꯇ꯭ꯔꯤꯠꯃꯦꯟ ꯇꯧꯕ ꯃꯇꯝꯗ ꯍꯤꯗꯥꯛ ꯈꯛꯇꯪ ꯄꯤꯁꯜꯂꯒ ꯏꯁꯤꯡ ꯊꯛꯎ ꯈꯛꯇꯪ ꯍꯥꯏꯔꯒ ꯐꯒꯗꯕ ꯅꯠꯇꯦꯕ꯫ ꯍꯦꯕꯤꯠꯁꯦ ꯁꯤꯃ ꯍꯥꯟꯅ ꯁꯦꯝꯗꯣꯛꯄ ꯑꯃ ꯆꯪꯉꯦꯕ꯫ BP ꯅꯥꯕ ꯃꯤꯗ, ꯗꯥꯏꯕꯤꯇꯤꯁ ꯅꯥꯕ ꯃꯤꯗ, ꯑꯗꯒꯤ ꯑꯩꯈꯣꯏꯒꯤ ꯑꯦꯅꯤ ꯂꯥꯏꯅꯥ ꯑꯃ ꯅꯥꯕ ꯃꯤꯁꯤꯡꯁꯤꯗ ꯑꯅꯥꯕ ꯐꯍꯟꯁꯦ ꯍꯥꯏ ꯇꯥꯔꯒꯗꯤ ꯑꯍꯨꯝꯁꯤꯕꯨꯗꯤ ꯑꯩꯈꯣꯏ ꯍꯤꯗꯥꯛꯁꯤꯡꯁꯤꯅ ꯐꯖꯅ ꯇꯧꯕ ꯉꯝꯃꯅꯤꯕ꯫ ꯕꯠ ꯍꯦꯕꯤꯠ ꯁꯣꯏꯔꯒꯗꯤ, ꯃꯥꯒꯤ ꯍꯦꯕꯤꯠꯁꯤ ꯁꯣꯏ ꯇꯥꯔꯒꯗꯤ ꯍꯤꯗꯥꯛꯁꯤ ꯀꯥꯟꯅꯕ ꯀꯔꯤꯝ ꯐꯪꯉꯣꯏ ꯍꯥꯏꯇꯥꯔꯦ꯫ ꯑꯗꯨꯅ ꯁꯤꯒꯤ ꯍꯦꯕꯤꯠꯁꯤꯁꯨ ꯑꯩꯈꯣꯏ ꯆꯨꯝꯊꯣꯛꯄꯤꯕ ꯑꯃ ꯆꯪꯉꯦꯕ꯫ ꯀꯩ ꯀꯩ ꯍꯦꯕꯤꯠꯅꯣ ꯍꯥꯏ ꯇꯥꯔꯒꯗꯤ ꯆꯥꯕ ꯌꯥꯕ, ꯆꯥꯕ ꯌꯥꯗꯕ ꯆꯤꯟꯖꯥꯛꯁꯤꯡ ꯍꯥꯏꯇꯥꯔꯦꯀꯣ꯫ ꯈꯨꯗꯝ ꯑꯣꯏꯅ ꯑꯦꯖꯃꯥ ꯅꯥꯕ ꯃꯤꯁꯤꯡꯁꯦ ꯌꯨ ꯊꯛꯄ ꯌꯥꯗꯦꯕ, ꯁꯦꯡꯅ ꯍꯥꯏꯔꯒꯗꯤ ꯍꯤꯗꯥꯛ ꯊꯥꯔꯤꯉꯩ ꯄꯦꯔꯠꯁꯤꯗꯀꯣ꯫ ꯑꯦꯟ ꯅꯦꯛꯁ, ꯑꯩꯈꯣꯏꯒꯤ ꯁꯪꯒꯣꯝꯒꯤ ꯑꯣꯏꯕ ꯄ꯭ꯔꯗꯛꯁꯤꯡꯁꯦ ꯌꯥꯝꯅ ꯆꯥꯕ ꯌꯥꯗꯦꯕ꯫ ꯑꯩꯈꯣꯏꯅ ꯍꯤꯗꯥꯛꯁꯤꯗꯤ ꯑꯦꯖꯃꯥꯒꯤ ꯀꯝꯕꯤꯅꯦꯁꯟ ꯁꯦꯝꯃꯒ ꯐꯖꯅ ꯊꯥꯔꯅꯦꯕ, But at the same time ꯈꯪꯖꯗꯕꯅꯤꯅ ꯁꯪꯒꯣꯝ ꯆꯥꯁꯤ ꯅꯨꯡꯇꯤꯒꯤ ꯊꯛꯑꯦꯅ ꯈꯜꯂꯁꯦꯕ, ꯁꯪꯒꯣꯝꯒꯤ ꯄ꯭ꯔꯗꯛꯁꯤ ꯑꯗꯨꯝ ꯆꯥꯔꯝꯃꯦꯅ ꯈꯜꯂꯁꯦꯕ, ꯁꯤ ꯁꯨꯡꯀꯥꯟ ꯀꯥꯟꯅꯔꯣꯏꯕ, ꯑꯅꯥꯕ ꯐꯒꯠꯄ ꯉꯝꯃꯔꯣꯏ꯫ ꯀꯔꯤ ꯍꯥꯏꯔꯛꯑꯅꯤ? "ꯅꯣꯏ ꯍꯤꯗꯥꯛꯇꯣ ꯆꯥꯔꯦ, ꯐꯕ ꯉꯝꯗꯦ, ꯂꯧꯔꯔꯣꯏꯅ" ꯑꯗꯨꯝ ꯍꯥꯏꯔꯛꯑꯅꯤ꯫ ꯁꯤꯁꯤꯡꯁꯦ ꯑꯩꯈꯣꯏꯗ ꯑꯗꯨꯝ ꯊꯣꯛꯄ ꯄꯣꯠꯅꯤꯀꯣ꯫ ꯌꯥꯔꯤꯈꯩꯗꯤ ꯁꯤꯒꯤ ꯍꯦꯕꯤꯠꯁꯤꯁꯨ ꯌꯥꯎꯅ ꯑꯩꯈꯣꯏ ꯇ꯭ꯔꯤꯠꯃꯦꯟ ꯇꯧꯕꯗ ꯍꯥꯞꯆꯤꯟꯁꯦꯕ꯫ ꯃꯇꯝꯁꯦ ꯀꯌꯥꯝ ꯂꯧꯁꯤꯟꯈ꯭ꯔꯒꯦ ꯁꯥꯔ? ꯈꯔ ꯌꯥꯔꯤꯕ꯭ꯔꯥ? ꯁꯥꯔ, ꯑꯦꯁꯃꯥꯒꯤꯁꯦ ꯑꯩ ꯂꯥꯏꯅꯥꯗꯨꯒꯤ ꯑꯣꯏꯅ ꯗꯥꯏꯔꯦꯛ ꯍꯥꯏꯖꯔꯒꯦ ꯁꯥꯔ꯫ ꯃꯈꯥ ꯇꯥꯕꯁꯤꯗꯤ ꯃꯦꯟ ꯑꯣꯏꯕ ꯑꯩꯈꯣꯏ ꯏꯁꯦꯟꯁ ꯀꯦꯌꯔ ꯍꯥꯏꯕ ꯄ꯭ꯔꯗꯛꯁꯦ ꯈꯪꯃꯤꯟꯅꯔꯕꯅꯤꯅ, ꯁꯤꯒꯤ ꯇꯁꯦꯡꯅ ꯑꯩꯅ ꯊꯤꯖꯔꯨꯕ ꯃꯇꯝꯗ ꯐꯪꯕꯁꯦ, ꯑꯩꯈꯣꯏꯒꯤ ꯐꯥꯏꯗꯣ ꯂꯥꯏꯐꯁꯤꯕꯨ ꯍꯧꯖꯤꯛ ꯐꯥꯎꯕ ꯍꯤꯡꯍꯟꯗꯨꯅ ꯂꯩꯕ ꯉꯝꯕꯗ ꯈ꯭ꯋꯥꯏꯗꯒꯤ ꯑꯆꯧꯕ ꯔꯣꯜ ꯂꯧꯔꯤꯕ ꯁꯤ ꯑꯅꯤꯁꯤ ꯑꯣꯏꯔ ꯂꯩꯔꯝꯃꯦ ꯍꯥꯏꯇꯥꯔꯦ꯫ ꯑꯩꯈꯣꯏꯒꯤ ꯍꯛꯆꯥꯡꯗ ꯗꯔꯀꯥꯔ ꯂꯩꯔꯤꯕ ꯃꯤꯅꯔꯦꯜ ꯃꯌꯥꯝ, WBC stem ꯁꯦꯜꯁꯤꯡꯁꯦ ꯄꯤꯁꯟꯕꯤꯕ ꯉꯝꯕ ꯈ꯭ꯋꯥꯏꯗꯒꯤ ꯃꯔꯨꯑꯣꯏꯕ ꯄꯥꯔꯠ ꯍꯥꯏꯔꯒꯗꯤ ꯁꯤꯒꯤ ꯄ꯭ꯔꯗꯛ ꯑꯅꯤꯁꯤ ꯑꯣꯏꯔ ꯂꯩꯔꯝꯃꯦꯕ꯫ ꯁꯤꯅ ꯄꯨꯔꯥ 50% ꯄꯨꯕ ꯉꯝꯃꯤ ꯍꯥꯏꯇꯥꯔꯦ, ꯁꯤꯒꯤ ꯍꯤꯗꯥꯛ ꯑꯅꯤꯁꯦ꯫ ꯑꯗꯨꯅ ꯃꯈꯥ ꯇꯥꯔꯛꯄꯁꯤꯗꯤ ꯄ꯭ꯔꯗꯛꯁꯤꯡꯁꯤꯒꯤ ꯃꯇꯥꯡꯗ ꯑꯩꯈꯣꯏ ꯁꯥꯔ ꯑꯦꯛꯁꯄꯥꯔꯠ ꯑꯃꯁꯨ ꯂꯩꯕꯤꯔꯤꯀꯣ, ꯃꯈꯥ ꯑꯃꯨꯛ ꯆꯠꯊꯕꯤꯔꯛꯀꯅꯤ꯫ ꯑꯩ ꯂꯥꯏꯅꯥ ꯈꯤꯇꯪ ꯄꯟꯖꯔꯝꯒꯦ ꯍꯥꯏꯇꯥꯔꯦ꯫ ꯑꯩꯈꯣꯏꯅ ꯈ꯭ꯋꯥꯏꯗꯒꯤ ꯀꯃꯟ ꯑꯣꯏꯕ ꯂꯥꯏꯅꯥꯁꯤꯡꯁꯤꯒꯤ ꯃꯔꯛꯇ ꯍꯧꯖꯤꯛꯀꯤ ꯃꯌꯥꯝ ꯒꯥꯎꯠꯀꯤ ꯍꯤꯗꯥꯛ ꯊꯥꯕ ꯌꯥꯎꯕꯤꯕ꯭ꯔꯥ ꯃꯌꯥꯝꯁꯤ ꯃꯔꯛꯇ? ꯌꯥꯎꯔꯤꯀꯣ꯫ ꯒꯥꯎꯠꯁꯦ ꯌꯥꯝ ꯊꯤꯅ ꯀꯃꯟ ꯑꯣꯏꯕꯗꯤ ꯅꯠꯇꯦ, ꯕꯠ ꯃꯤ ꯈꯔꯗ ꯑꯗꯨꯝ ꯅꯥꯕ ꯂꯥꯏꯅꯥꯅꯦꯕ꯫ ꯑꯗꯨ ꯑꯣꯏꯔꯒꯗꯤ ꯒꯥꯎꯠꯁꯦ ꯃꯇꯧ ꯀꯔꯝꯅ ꯅꯥꯔꯤꯅꯣ, ꯒꯥꯎꯠ ꯅꯥꯗ꯭ꯔꯤꯕ ꯃꯤ ꯑꯃꯅ ꯅꯥꯔꯛꯇꯅꯕ ꯀꯩꯀꯩ ꯆꯦꯛꯁꯤꯜꯍꯧꯕ ꯌꯥꯏ, ꯁꯤꯁꯨ ꯑꯗꯨꯝ ꯍꯥꯏꯐꯦꯠ ꯈꯪꯃꯤꯟꯅꯁꯤꯀꯣ꯫ ꯑꯍꯥꯟꯕꯗ ꯀꯃꯥꯏꯅ ꯇꯧꯒꯦ ꯍꯥꯏ ꯇꯥꯔꯒꯗꯤ, ꯒꯥꯎꯠꯁꯦ ꯀꯃꯥꯏꯅ ꯅꯥꯔꯤꯅꯣ ꯍꯥꯏ ꯇꯥꯔꯒꯗꯤ, ꯌꯨꯔꯤꯛ ꯑꯦꯁꯤꯗꯀꯤ ꯆꯥꯡꯁꯦ ꯏꯗ ꯌꯥꯝ ꯍꯦꯟꯒꯠꯂꯛꯄ ꯍꯥꯏꯇꯥꯔꯦ꯫ ꯑꯩꯈꯣꯏ ꯍꯛꯆꯥꯡꯗ ꯌꯥꯎꯗꯕ ꯅꯣꯔꯃꯦꯜ ꯂꯦꯚꯦꯜꯁꯦ 6.8 mlꯅꯦꯕ ꯌꯨꯔꯤꯛ ꯑꯦꯁꯤꯗꯀꯤ ꯆꯥꯡꯁꯦ꯫ ꯁꯤꯒꯤ ꯆꯥꯡꯁꯤꯗꯒꯤ ꯀꯔꯤꯒꯨꯝꯕ ꯍꯦꯜꯂꯛꯄ ꯇꯥꯔꯒꯗꯤ ꯑꯩꯈꯣꯏ ꯍꯛꯆꯥꯡꯁꯤꯗ ꯌꯨꯔꯤꯛ ꯑꯦꯁꯤꯗ ꯍꯦꯟꯕꯗꯒꯤ ꯅꯥꯕ ꯒꯥꯎꯠ ꯍꯥꯏꯕ ꯂꯥꯏꯅꯥꯁꯤ ꯅꯥꯕ ꯍꯧꯔꯛꯀꯅꯤꯕ꯫ ꯒꯥꯎꯠꯁꯦ ꯑꯩꯈꯣꯏ ꯌꯥꯝ ꯊꯤꯅ ꯑꯩꯈꯣꯏ ꯑꯥꯔꯊ꯭ꯔꯥꯏꯇꯤꯁꯀꯤ ꯃꯑꯣꯡ ꯑꯃꯅꯤꯀꯣ, ꯌꯥꯝ ꯊꯤꯅ ꯋꯥꯕ ꯅꯥꯕ ꯂꯥꯏꯅꯥ ꯑꯃꯅꯦꯕ꯫ ꯁꯤꯒꯤ ꯒꯥꯎꯠꯁꯦ ꯀꯔꯤꯅ ꯃꯔꯝ ꯑꯣꯏꯔꯒ ꯅꯥꯍꯜꯂꯛꯏꯅꯣ ꯍꯥꯏ ꯇꯥꯔꯒꯗꯤ, ꯌꯨꯔꯤꯛ ꯑꯦꯁꯤꯗꯁꯦ ꯀꯔꯤꯅ ꯃꯔꯝ ꯑꯣꯏꯔꯒ ꯋꯥꯡꯈꯠꯂꯛꯏꯅꯣ ꯍꯥꯏ ꯇꯥꯔꯒꯗꯤ, ꯌꯨ ꯌꯥꯝ ꯇꯣꯏꯅ ꯊꯛꯄ ꯃꯤ ꯍꯥꯏ ꯇꯥꯔꯦꯀꯣ꯫ ꯑꯦꯕ꯭ꯔꯤꯗꯦ ꯌꯨ ꯊꯛꯄ ꯃꯤ, ꯌꯥꯝꯃꯁꯨ ꯌꯥꯝꯗ꯭ꯔꯁꯨ ꯌꯨ ꯑꯗꯨꯝ ꯇꯣꯏꯅ ꯊꯛꯄ ꯃꯤꯁꯦ ꯌꯨꯔꯤꯛ ꯑꯦꯁꯤꯗ ꯋꯥꯡꯈꯠꯅꯕ ꯑꯆꯧꯕ ꯃꯔꯝ ꯑꯃ ꯑꯣꯏꯌꯦꯕ꯫ ꯑꯦꯟ ꯅꯦꯛꯁ, ꯁꯣꯗꯥ ꯌꯥꯝꯅ ꯊꯛꯄ ꯃꯤ ꯍꯥꯏꯇꯥꯔꯦ꯫ ꯁꯣꯗꯥ ꯍꯥꯏꯔꯒ ꯑꯩꯈꯣꯏꯒꯤ ꯄꯦꯞꯁꯤ, ꯀꯣꯀꯥ ꯀꯣꯂꯥ, ꯁ꯭ꯄ꯭ꯔꯥꯏꯠꯅꯆꯤꯡꯕꯁꯦ ꯑꯗꯨꯝ ꯌꯥꯎꯏꯀꯣ꯫ ꯁꯤꯒꯤ ꯁꯣꯗꯥ ꯌꯥꯎꯕ ꯄꯣꯠꯁꯤꯡꯁꯦ ꯌꯥꯝ ꯇꯣꯏꯅ ꯁꯤꯖꯤꯟꯅꯕ, ꯑꯗꯨꯒ ꯔꯦꯗ ꯃꯤꯠ ꯌꯥꯝ ꯇꯣꯏꯅ ꯆꯥꯕ꯫ ꯔꯦꯗ ꯃꯤꯠ ꯍꯥꯏꯔꯒꯗꯤ ꯁꯥꯗꯨꯝꯁꯦ, ꯑꯩꯈꯣꯏꯒꯤ ꯑꯉꯥꯡꯕ ꯁꯥꯗꯨꯝ ꯍꯥꯏꯇꯥꯔꯦꯀꯣ, ꯑꯩꯈꯣꯏꯒꯤ ꯉꯥꯅꯨꯒꯤ ꯑꯣꯏꯕ ꯌꯥꯏ, ꯁꯟꯒꯤ ꯑꯣꯏꯕ ꯌꯥꯏ, ꯑꯣꯛꯀꯤ ꯑꯣꯏꯕ ꯌꯥꯏ, ꯑꯉꯥꯡꯕ ꯔꯦꯗ ꯃꯤꯠꯁꯦ ꯌꯥꯝ ꯇꯣꯏꯅ ꯆꯥꯕ꯫ ꯃꯥꯁꯦ, ꯔꯦꯗ ꯃꯤꯠꯁꯦ ꯑꯥꯏꯔꯟ ꯌꯥꯎꯏ, ꯑꯗꯨꯒ ꯉꯁꯥꯏꯒꯤ ꯇꯣꯉꯥꯟ ꯇꯣꯉꯥꯟꯕ ꯃꯤꯅꯔꯦꯜ ꯃꯌꯥꯝ ꯌꯥꯎꯏ, ꯀꯥꯟꯅꯩꯌꯦꯕ ꯍꯛꯆꯥꯡꯗ꯫ ꯕꯠ ꯇꯣꯏꯅ ꯆꯥꯔꯒꯗꯤ ꯍꯛꯆꯥꯡꯁꯤꯗ ꯀꯩꯗꯧꯋꯤ? ꯌꯨꯔꯤꯛ ꯑꯦꯁꯤꯗ ꯑꯃꯨꯛ ꯍꯦꯟꯍꯜꯂꯦ ꯍꯥꯏꯇꯥꯔꯦ꯫ ꯋꯤꯛ ꯑꯃꯗ ꯑꯃꯨꯛ ꯑꯅꯤꯔꯛꯇꯤ ꯍꯦꯟꯅ ꯆꯥꯔꯣꯏꯗꯕꯅꯦꯕ꯫ ꯁꯤꯒꯤ ꯔꯦꯗ ꯃꯤꯠꯁꯦ ꯌꯥꯝ ꯇꯣꯏꯅ ꯆꯥꯔꯕ, ꯑꯗꯒꯤ ꯉꯁꯥꯏꯒꯤ ꯑꯊꯨꯝꯕꯒꯤ ꯆꯥꯡꯁꯦ ꯌꯥꯝ ꯇꯣꯏꯅ ꯆꯥꯕ, ꯌꯥꯝ ꯍꯦꯟꯖꯟ ꯍꯦꯟꯖꯟꯅ ꯆꯥꯒꯟꯕ ꯍꯥꯏꯇꯥꯔꯦ꯫ ꯁꯤꯒꯤ ꯃꯤꯁꯤꯡꯁꯤꯗ ꯀꯩꯗꯧꯏ? ꯏꯗ ꯌꯨꯔꯤꯛ ꯑꯦꯁꯤꯗ ꯍꯦꯟꯒꯠꯄꯒꯤ ꯆꯥꯡꯁꯦ ꯑꯗꯨꯛꯀꯤ ꯃꯇꯤꯛ ꯆꯥꯡ ꯋꯥꯡꯉꯦꯕ꯫ ꯁꯤꯅ ꯀꯩꯗꯧꯔꯅꯤ? ꯒꯥꯎꯠ ꯅꯥꯕ ꯍꯧꯔꯛꯑꯅꯤ꯫ ꯑꯗꯨ ꯑꯣꯏꯔꯒꯗꯤ ꯒꯥꯎꯠ ꯍꯥꯏꯕ ꯄꯣꯠꯁꯦ ꯅꯥꯔꯒꯗꯤ ꯑꯩꯈꯣꯏ ꯆꯥꯕ ꯌꯥꯗꯕ ꯆꯤꯟꯖꯥꯛꯁꯤꯡꯁꯦ ꯀꯩ ꯀꯩ ꯑꯣꯏꯗꯣꯏꯅꯣ ꯍꯥꯏ ꯇꯥꯔꯗꯤ, ꯈ꯭ꯋꯥꯏ ꯐꯥꯔꯁꯇ ꯑꯩꯈꯣꯏꯒꯤ ꯄꯤꯅꯠꯁ ꯍꯥꯏꯇꯥꯔꯦ, ꯂꯩꯕꯥꯛ ꯍꯋꯥꯏꯁꯦ ꯒꯥꯎꯠ ꯅꯥꯕ ꯃꯤꯁꯤꯡꯒꯤ ꯑꯣꯏꯅ ꯈ꯭ꯋꯥꯏꯗꯒꯤ ꯆꯥꯟꯅꯗꯕ ꯆꯤꯟꯖꯥꯛꯅꯤ꯫ ꯅꯦꯛꯁ, ꯃꯈꯥꯗ ꯑꯃꯨꯛ ꯌꯨꯁꯤꯃ ꯀꯝꯄꯜꯁꯔꯤ ꯁꯨꯡꯊꯛ ꯊꯛꯄ ꯌꯥꯗ꯭ꯔꯦꯀꯣ꯫ ꯌꯨꯁꯤꯃ ꯀꯔꯤꯝ ꯊꯛꯄ ꯌꯥꯗ꯭ꯔꯦ꯫ ꯅꯦꯛꯁ, ꯑꯊꯨꯝꯕꯁꯦ ꯀꯝꯄ꯭ꯂꯤꯠꯂꯤ ꯍꯟꯊꯒꯗꯧꯕ꯫ ꯑꯩꯈꯣꯏ ꯍꯛꯆꯥꯡꯁꯦ ꯁꯨꯒꯔ ꯗꯔꯀꯥꯔ ꯂꯩꯌꯦꯕ꯫ ꯑꯩꯈꯣꯏꯅ ꯆꯥꯛ ꯂꯥꯝꯃꯛꯄ ꯀꯥꯟꯗ ꯈꯨꯗꯛꯇ ꯁꯤꯗ꯭ꯔꯤꯁꯦ, ꯉꯁꯤ ꯅꯣꯡꯃ ꯆꯔꯥ ꯍꯦꯟꯕ ꯃꯇꯝꯗ ꯆꯥꯛ ꯍꯟꯖꯟ ꯍꯟꯖꯟ ꯂꯥꯝꯃꯤ, ꯕꯠ ꯑꯩꯈꯣꯏ ꯁꯤꯗꯦ꯫ ꯀꯔꯤ ꯃꯔꯝꯒꯤꯅꯣ ꯍꯥꯏ ꯇꯥꯔꯒꯗꯤ ꯍꯛꯆꯥꯡꯗ ꯌꯥꯎꯔꯤꯕ ꯁꯨꯒꯔꯁꯤꯅ ꯏꯅꯔꯖꯤ ꯄꯤꯔꯤꯕꯒꯤꯅꯦꯕ꯫ ꯑꯗꯨꯕꯨ ꯁꯨꯒꯔꯁꯦ ꯑꯩꯈꯣꯏꯅ ꯂꯣ ꯑꯣꯏꯈꯤꯕ ꯅꯠꯇ꯭ꯔꯒ ꯍꯥꯏ ꯑꯣꯏꯔꯛꯄ ꯃꯇꯝꯗꯅꯦꯕ ꯗꯥꯏꯕꯤꯇꯤꯁ ꯍꯥꯏꯕ ꯂꯥꯏꯅꯥꯁꯦ ꯂꯥꯛꯀꯗꯣꯏꯁꯦ꯫ ꯂꯣ ꯑꯣꯏꯔꯒꯅ ꯁꯨꯒꯔ ꯂꯣꯒꯤ ꯂꯥꯏꯅꯥ, ꯍꯥꯏ ꯑꯣꯏꯔꯒꯅ ꯉꯁꯥꯏꯒꯤ ꯗꯥꯏꯕꯤꯇꯤꯁꯀꯤ ꯂꯥꯏꯅꯥꯁꯤꯡꯁꯦ꯫ ꯑꯗꯨꯅ ꯑꯩꯈꯣꯏꯒꯤ ꯗꯔꯀꯥꯔ ꯂꯩꯔꯤꯕ ꯁꯨꯒꯔꯁꯤꯗꯤ ꯑꯩꯈꯣꯏꯅ ꯆꯤꯅꯤ ꯑꯣꯏꯅ ꯆꯥꯔꯨꯗ꯭ꯔꯒꯁꯨ ꯑꯩꯈꯣꯏꯅ ꯆꯥꯔꯤꯕ ꯆꯤꯟꯖꯥꯛꯁꯤꯡꯁꯤꯗꯤ ꯑꯗꯨꯝ ꯐꯪꯉꯦꯕ꯫ ꯁꯨꯄꯔ ꯐꯥꯏꯟꯒꯤ ꯆꯦꯡꯁꯦ ꯆꯥꯛ ꯊꯣꯡꯕ ꯂꯣꯏꯔꯒ ꯑꯝꯇ ꯃꯦꯠꯈꯥꯏꯔ ꯌꯦꯡꯁꯦꯕ, ꯀꯥ ꯍꯦꯟꯅ ꯅꯞꯇꯦꯀꯣ꯫ ꯑꯩꯈꯣꯏꯒꯤ ꯃꯩꯇꯩ ꯆꯦꯡꯁꯤꯗꯤ ꯆꯥꯛꯁꯦ ꯄꯥꯏꯔꯒ ꯃꯦꯠꯈꯥꯏ ꯃꯇꯝꯗ ꯒꯝꯗꯧꯅ ꯅꯞꯄꯦꯕ꯫ ꯁꯤꯒꯤ ꯁ꯭ꯇꯥꯔꯆꯁꯦ ꯁꯤꯗ ꯁꯨꯒꯔꯒꯤ ꯆꯥꯡ ꯑꯗꯨꯝ ꯌꯥꯎꯏ ꯍꯥꯏꯇꯥꯔꯦ꯫ ꯑꯩꯈꯣꯏ ꯃꯩꯇꯩ ꯃꯆꯥꯁꯤꯡꯁꯤꯅ ꯑꯩꯈꯣꯏꯒꯤ ꯀꯩꯅꯣ ꯅꯥꯔꯛꯄꯒꯤ, ꯗꯥꯏꯕꯤꯇꯤꯁ ꯅꯥꯔꯛꯄꯒꯤ ꯃꯔꯝ ꯑꯆꯧꯕ ꯑꯃꯁꯨ ꯑꯣꯏꯗꯣꯔꯤꯅꯦꯕ, ꯃꯩꯇꯩ ꯆꯦꯡ ꯈꯛꯇꯪ ꯆꯥꯕꯁꯦ ꯁ꯭ꯇꯥꯔꯆꯀꯤ ꯆꯥꯡ ꯌꯥꯝ ꯌꯥꯎꯕꯅꯤꯅ꯫ ꯑꯗꯨꯅ ꯍꯥꯏꯔꯤꯕ ꯉꯁꯥꯏꯒꯤ ꯀꯩꯅꯣꯁꯤꯗ, ꯒꯥꯎꯠꯀꯤ ꯃꯇꯥꯡꯁꯤꯗꯗꯤ ꯆꯤꯅꯤꯒꯤ ꯁꯔꯨꯛ ꯌꯥꯝꯅ ꯌꯥꯎꯕ ꯄꯣꯠꯁꯦ ꯄꯨꯔꯥ ꯀꯛꯄꯤꯕ, ꯆꯤꯅꯤꯁꯦ ꯍꯟꯊꯕꯤꯕ ꯍꯥꯏꯇꯥꯔꯦ꯫ ꯑꯗꯨꯒ ꯑꯩꯅ ꯍꯥꯏꯔꯤꯕ ꯆꯤꯟꯖꯥꯛꯁꯤꯡꯁꯦ ꯀꯛꯄꯤꯔꯒꯗꯤ ꯃꯉꯣꯟꯗ ꯍꯦꯟꯖꯟꯍꯟꯒꯗꯕ ꯄꯣꯠꯇꯣ ꯈꯤꯇꯪ ꯑꯗꯨꯝ ꯐꯥꯊꯕꯤꯕ ꯉꯝꯃꯦꯕ꯫ ꯑꯗꯨꯒ ꯒꯥꯎꯠ ꯅꯥꯔꯤꯉꯩ ꯃꯇꯝꯗ ꯇ꯭ꯔꯤꯠꯃꯦꯟ ꯇꯧꯔꯤꯉꯩꯗ ꯆꯥꯒꯗꯕ ꯆꯤꯟꯖꯥꯛꯁꯤꯡꯁꯦ, ꯁꯤꯅ ꯑꯩꯈꯣꯏ ꯌꯥꯏꯉꯪ ꯍꯥꯏꯇꯥꯔꯦꯀꯣ, ꯃꯆꯨ ꯑꯣꯏꯅ ꯆꯥꯔꯤꯁꯤꯁꯨ ꯑꯗꯨꯝ ꯆꯞ ꯃꯥꯟꯅꯩꯀꯣ꯫ ꯌꯥꯏꯉꯪ ꯃꯆꯨꯁꯦ ꯑꯩꯈꯣꯏꯅ ꯒꯥꯎꯠ ꯅꯥꯕ ꯃꯤꯁꯤꯡꯅ ꯆꯥꯕꯗ ꯑꯗꯨꯛꯀꯤ ꯃꯇꯤꯛ ꯀꯥꯟꯅꯅꯤ꯫ ꯑꯗꯨꯒ ꯁꯤꯡ ꯍꯥꯏꯇꯥꯔꯦ, ꯁꯤꯡꯁꯦ ꯒꯥꯎꯠ ꯅꯥꯕ ꯃꯤꯁꯤꯡꯒꯤ ꯑꯣꯏꯅꯗꯤ ꯑꯆꯧꯕ ꯑꯩꯈꯣꯏꯒꯤ ꯔꯤꯂꯤꯐ ꯑꯣꯏꯅꯕ ꯍꯥꯏꯇꯥꯔꯦ, ꯅꯥꯕ ꯄꯣꯠꯁꯦ ꯍꯟꯊꯅꯕ ꯑꯆꯧꯕ ꯏꯟꯒ꯭ꯔꯤꯗꯤꯌꯦꯟ ꯑꯃ ꯑꯣꯏꯔꯤꯕ꯫ ꯑꯗꯨꯒ ꯅꯦꯛꯁꯇ ꯑꯩꯈꯣꯏꯒꯤ ꯗꯥꯏꯔꯤ ꯑꯥꯏꯇꯦꯝ, ꯁꯪꯒꯣꯝꯒꯤ ꯑꯣꯏꯕ ꯄ꯭ꯔꯗꯛꯁꯤꯡꯁꯦ, ꯁꯪꯒꯣꯝꯒꯤ ꯑꯣꯏꯕ ꯄ꯭ꯔꯗꯛꯁꯤꯡꯁꯦ ꯁꯪꯒꯣꯝ ꯑꯣꯏꯅ ꯆꯥꯕ ꯌꯥꯏ, ꯄꯥꯎꯗꯔ ꯑꯣꯏꯅ ꯆꯥꯕ ꯌꯥꯏ, ꯒꯥꯎꯠ ꯅꯥꯕ ꯃꯤꯁꯤꯡꯒꯤ ꯑꯣꯏꯅꯗꯤ ꯗꯔꯀꯥꯔ ꯌꯥꯝ ꯂꯩ ꯍꯥꯏꯇꯥꯔꯦ ꯁꯪꯒꯣꯝꯒꯤ ꯄꯣꯠꯁꯤꯡꯁꯦ꯫ ꯅꯦꯛꯁ, ꯒꯥꯎꯠ ꯅꯥꯔꯕ ꯃꯤ ꯑꯃꯗ ꯑꯩꯈꯣꯏ ꯀꯔꯤ ꯀꯔꯤ ꯍꯤꯗꯥꯛ ꯊꯥꯒꯗꯒꯦ ꯍꯥꯏꯕꯁꯤ ꯑꯃꯨꯛ ꯌꯦꯡꯃꯤꯟꯅꯁꯦꯕ꯫ ꯑꯩꯅ ꯍꯧꯖꯤꯛ ꯍꯥꯏꯖꯈꯤꯕꯗ ꯀꯔꯤ ꯌꯥꯎꯏ ꯍꯥꯏꯕ ꯃꯇꯝꯗ, ꯑꯩꯈꯣꯏ ꯃꯔꯝ ꯑꯍꯨꯝꯁꯤꯕꯨ ꯆꯨꯝꯊꯣꯛꯑꯒꯗꯤ, ꯃꯤꯅꯔꯦꯜ ꯄꯤꯁꯟꯕꯤꯔꯕ, ꯁ꯭ꯇꯦꯝ ꯁꯦꯜ ꯍꯦꯟꯒꯠꯍꯜꯂꯕ, WBC count ꯍꯦꯟꯒꯠꯍꯜꯂꯒꯗꯤ ꯅꯥꯔꯛꯄꯒꯤ ꯃꯔꯝꯁꯦ ꯁꯦꯝꯗꯣꯛꯄ ꯉꯝꯃꯤ ꯍꯥꯏꯕꯅꯤꯅ, ꯏꯁꯦꯟꯁ ꯀꯦꯌꯔꯁꯤꯗꯤ ꯑꯩꯈꯣꯏ ꯀꯝꯄꯜꯁꯔꯤ ꯒꯥꯎꯠꯇ ꯊꯥꯕ ꯍꯧꯔꯅꯤ, ꯈ꯭ꯋꯥꯏ ꯐꯥꯔꯁ ꯁ꯭ꯇꯦꯞꯇꯀꯣ꯫ ꯅꯦꯛꯁꯇ ꯑꯩꯈꯣꯏꯒꯤ ꯕꯇꯥꯍꯔꯤꯁꯦ, ꯕꯇꯥꯍꯔꯤꯁꯤꯗ ꯒꯥꯒꯨꯜ ꯀꯧꯕ ꯑꯩꯈꯣꯏꯒꯤ ꯏꯟꯒ꯭ꯔꯦꯗꯤꯌꯟ ꯑꯃ ꯌꯥꯎꯔꯤꯕꯀꯣ꯫ ꯁꯤꯒꯤ ꯒꯥꯒꯨꯜ ꯍꯥꯏꯕ ꯏꯟꯒ꯭ꯔꯦꯗꯤꯌꯟꯁꯦ ꯑꯩꯈꯣꯏꯒꯤ ꯏꯟꯗꯤꯌꯥꯟ ꯍꯣꯃꯤꯑꯣꯄꯦꯊꯤꯛ ꯗꯣꯛꯇꯔꯁꯤꯡꯁꯤꯅ ꯆꯍꯤ ꯂꯤꯁꯤꯡ ꯀꯌꯥꯗꯒꯤ ꯑꯥꯔꯊ꯭ꯔꯥꯏꯇꯤꯁ ꯂꯥꯌꯦꯡꯕꯗ ꯁꯤꯖꯤꯟꯅꯔꯕ, ꯁꯔꯨ ꯂꯥꯌꯦꯡꯕꯗ ꯁꯤꯖꯤꯟꯅꯔꯕ ꯏꯟꯒ꯭ꯔꯦꯗꯤꯌꯟ ꯑꯃꯅꯦꯕ, ꯄꯥꯝꯕꯤ ꯃꯈꯜ ꯑꯃꯅꯦꯕ꯫ ꯁꯤꯒꯤ ꯒꯥꯒꯨꯜꯁꯦ ꯑꯩꯈꯣꯏ ꯕꯇꯥꯍꯔꯤꯁꯤꯗ ꯌꯥꯎꯔꯝꯃꯤ ꯍꯥꯏꯇꯥꯔꯦ꯫ ꯁꯤꯅ ꯃꯔꯝ ꯑꯣꯏꯔꯀꯥꯟꯁꯤꯗ ꯁꯔꯨꯗ ꯁꯣꯏꯔꯤꯕ ꯄꯣꯠꯁꯦ ꯁꯤꯅ ꯑꯗꯨꯛꯀꯤ ꯃꯇꯤꯛ ꯆꯥꯎꯅ ꯁꯦꯝꯗꯣꯛꯄ ꯉꯝꯃꯦꯕ꯫ ꯁꯤꯅ ꯁ꯭ꯇꯦꯝ ꯁꯦꯜꯒꯤ ꯍꯦꯛ ꯃꯊꯪꯗ ꯑꯩꯈꯣꯏꯅ ꯒꯥꯎꯠꯇ ꯊꯥꯕꯤꯒꯗꯕꯁꯦ ꯕꯇꯥꯍꯔꯤꯁꯤꯅꯦꯕ꯫ ꯅꯦꯛꯁ, ꯑꯩꯈꯣꯏꯒꯤ ꯕꯥꯔꯂꯤ ꯒ꯭ꯔꯥꯁꯁꯦ, ꯁꯤꯁꯦ ꯒꯥꯎꯠꯇ ꯑꯗꯨꯛꯀꯤ ꯃꯇꯤꯛ ꯀꯥꯟꯅꯩ ꯍꯥꯏꯇꯥꯔꯦ꯫ ꯏꯗ ꯌꯥꯎꯔꯤꯕ ꯍꯦꯟꯒꯠꯂꯤꯕ ꯌꯨꯔꯤꯛ ꯑꯦꯁꯤꯗꯁꯤꯡꯁꯦ ꯌꯥꯝꯁꯜꯂꯛꯑꯀꯥꯟꯗ ꯀꯩꯗꯧꯏ ꯍꯥꯏꯕ ꯃꯇꯝꯗ, ꯁꯔꯨꯒꯤ ꯖꯣꯏꯟꯁꯤꯡꯁꯤꯗ ꯈ꯭ꯔꯥꯏꯁꯇꯦꯜ ꯑꯣꯏꯕ ꯄꯣꯠ ꯑꯃꯃꯝ ꯁꯦꯝꯃꯒ, ꯃꯆꯦꯛ ꯅꯥꯏꯕ ꯃꯆꯤꯟ ꯇꯨꯝꯕ ꯄꯣꯠ ꯑꯃꯃꯝ ꯁꯦꯝꯃꯀꯥꯟꯗ, ꯁꯔꯨꯁꯤꯡꯁꯤꯒꯤ ꯇꯥꯏꯅꯕꯁꯤꯡꯁꯤꯗ ꯂꯩꯍꯜꯂꯦꯕ, ꯉꯁꯥꯏꯒꯤ ꯌꯨꯔꯤꯛ ꯑꯦꯁꯤꯗꯁꯤꯡꯁꯦ ꯃꯄꯪ ꯑꯣꯜꯂꯒ ꯍꯥꯏꯇꯥꯔꯦ꯫ ꯁꯤꯅ ꯑꯩꯈꯣꯏꯒꯤ ꯈ꯭ꯔꯥꯏꯁꯇꯦꯜ ꯑꯣꯏꯕ ꯉꯁꯥꯏꯒꯤ ꯃꯆꯦꯛ ꯅꯥꯏꯕ ꯄꯣꯠꯁꯤꯅ ꯁꯔꯨꯗ ꯃꯁꯜꯗ ꯌꯨꯕ ꯃꯇꯝꯗꯅꯦꯕ ꯑꯩꯈꯣꯏꯗ ꯐꯥꯎꯔꯤꯕ ꯑꯅꯥꯕꯁꯤꯡꯁꯦ꯫ ꯑꯗꯨ ꯑꯣꯏꯔꯒꯗꯤ ꯍꯥꯏꯔꯤꯕ ꯉꯁꯥꯏꯒꯤ ꯃꯇꯨꯝ ꯇꯥꯁꯜꯂꯒ ꯂꯩꯔꯤꯕ ꯏꯗ ꯌꯥꯎꯔꯤꯕ ꯌꯨꯔꯤꯛ ꯑꯦꯁꯤꯗ ꯃꯍꯤ ꯑꯣꯏꯅ ꯂꯩꯔꯤꯁꯤꯡꯁꯦ ꯍꯟꯊꯍꯟꯕ, ꯊꯨꯒꯥꯏꯕ ꯑꯃ ꯆꯪꯉꯤ ꯍꯥꯏꯇꯥꯔꯦ꯫ ꯁꯤꯒꯤ ꯄꯣꯠꯁꯦ ꯃꯉꯣꯟꯗ ꯌꯥꯎꯔꯤꯕ ꯏꯟꯒ꯭ꯔꯦꯗꯤꯌꯟꯁꯤꯡꯁꯤꯅ ꯌꯥꯝ ꯂꯥꯏꯅ ꯇꯧꯕ ꯉꯝꯃꯦꯕ꯫ ꯑꯗꯨꯅ ꯅꯦꯛꯁ ꯍꯤꯗꯥꯛ ꯑꯍꯨꯝꯁꯦ ꯒꯥꯎꯠꯀꯤ ꯑꯣꯏꯅꯗꯤ ꯍꯧꯖꯤꯛ ꯐꯥꯎꯒꯤ ꯊꯝꯕꯤꯔꯣꯕ꯫ ꯑꯗꯨꯒ ꯆꯥꯒꯗꯧꯕ ꯆꯤꯟꯖꯥꯛꯁꯤꯡꯁꯤꯒꯤ ꯃꯔꯝꯗ ꯑꯩ ꯁꯤꯡ ꯍꯥꯏꯕ ꯑꯃ ꯄꯟꯖꯈꯤꯀꯣ꯫ ꯑꯩꯈꯣꯏꯒꯤ ꯍꯤꯗꯥꯛꯁꯤꯡꯁꯤꯒꯤ ꯃꯅꯨꯡꯗ ꯁꯤꯡ ꯌꯥꯎꯕ ꯄ꯭ꯔꯗꯛ ꯑꯝꯇ ꯒꯦꯁ ꯇꯧꯕꯤꯌꯨꯅꯦ ꯃꯌꯥꯝ꯫ ꯑꯩꯈꯣꯏ ꯍꯤꯗꯥꯛꯁꯤꯡꯁꯤꯒꯤ ꯃꯅꯨꯡꯗ ꯏꯟꯒ꯭ꯔꯦꯗꯤꯌꯟꯗ ꯁꯤꯡ ꯌꯥꯎꯕ ꯍꯥꯏꯇꯥꯔꯦ꯫ ꯌꯦꯁ, ꯁꯥꯔꯅ ꯍꯥꯏꯕꯤꯔꯛꯏ ꯆꯨꯝꯃꯤꯀꯣ꯫ ꯑꯩꯈꯣꯏꯒꯤ ꯚꯨꯃꯤ ꯑꯝꯂꯥꯁꯦ, ꯚꯨꯃꯤ ꯑꯝꯂꯥ ꯀꯧꯕ ꯈ꯭ꯋꯥꯏꯗꯒꯤ ꯔꯤꯌꯔ ꯑꯣꯏꯕ, ꯈ꯭ꯋꯥꯏꯗꯒꯤ ꯍꯦꯟꯅ ꯇꯥꯡꯕ ꯃꯈꯜꯒꯤ ꯍꯩꯀ꯭ꯔꯨ ꯃꯈꯜ ꯑꯃ ꯂꯩꯌꯦꯕ, ꯑꯗꯨꯒ ꯁꯤꯡ ꯈꯛꯇꯪꯅ ꯁꯦꯝꯕ ꯄꯣꯠꯅꯦꯕ꯫ ꯁꯤꯗ ꯑꯗꯨꯝ ꯏꯔ ꯌꯥꯎꯏꯀꯣ꯫ ꯁꯤꯗ ꯌꯥꯎꯔꯤꯕ ꯁꯤꯡꯒꯤ ꯄꯣꯠꯁꯤꯅ ꯑꯩꯈꯣꯏ ꯈꯨꯗꯛꯀꯤ ꯑꯣꯏꯅ ꯅꯥꯕ ꯐꯍꯟꯕ, ꯉꯁꯥꯏꯒꯤ ꯁꯔꯨꯗ ꯔꯤꯂꯤꯐ ꯄꯤꯕꯁꯦ ꯑꯗꯨꯛꯀꯤ ꯃꯇꯤꯛ ꯆꯥꯎꯅ ꯗꯔꯀꯥꯔ ꯑꯣꯏ ꯍꯥꯏꯇꯥꯔꯦ꯫ ꯑꯗꯨꯅ ꯁꯤꯒꯤ ꯀꯝꯕꯤꯅꯦꯁꯟ ꯃꯔꯤꯁꯦ ꯒꯥꯎꯠꯇ ꯄꯥꯕꯒꯤ ꯑꯣꯏꯅ ꯑꯩꯒꯤ ꯑꯣꯏꯕ ꯔꯤꯁꯔꯆꯇꯗꯤ ꯕꯦꯁꯅꯦꯅ ꯑꯗꯨꯝ ꯈꯟꯖꯔꯦꯕꯀꯣ꯫ ꯅꯦꯛꯁ ꯑꯩꯅ ꯑꯃꯨꯛ ꯄꯟꯖꯅꯤꯡꯉꯤꯁꯦ ꯑꯦꯖꯃꯥꯒꯤ ꯃꯇꯥꯡꯁꯦꯀꯣ꯫ ꯑꯦꯖꯃꯥꯁꯦ ꯁꯥꯔꯒꯤꯁꯨ ꯂꯩꯈ꯭ꯔꯦꯀꯣ꯫ ꯑꯦꯖꯃꯥꯁꯦ ꯑꯩꯈꯣꯏ ꯀꯩꯗꯧꯔꯨꯕꯗꯒꯤ ꯅꯥꯔꯛꯏꯅꯣ, ꯀꯅꯥ ꯀꯅꯥꯅ ꯑꯦꯖꯃꯥ ꯅꯥꯕ ꯌꯥꯕ ꯃꯤꯅꯣ ꯍꯥꯏꯕꯁꯤ ꯑꯝꯇꯪ ꯌꯦꯡꯃꯤꯟꯅꯁꯦꯕ꯫ ꯑꯦꯖꯃꯥ ꯍꯥꯏꯕ ꯂꯥꯏꯅꯥꯁꯦ ꯑꯩꯈꯣꯏ ꯃꯤꯄꯨꯝ ꯈꯨꯗꯤꯡꯃꯛꯇ ꯅꯥꯔꯛꯄ ꯌꯥꯕ ꯂꯥꯏꯅꯥꯅꯦꯕ꯫ ꯕꯠ ꯀꯩꯗꯩ ꯂꯥꯛꯏꯅꯣ ꯍꯥꯏ ꯇꯥꯔꯒꯗꯤ ꯗꯁ ꯃꯥꯏꯠꯁ ꯍꯥꯏꯅ ꯍꯥꯏꯌꯦꯕ, ꯑꯩꯈꯣꯏꯒꯤ ꯎꯐꯨꯜꯗ ꯄꯥꯏꯕ ꯃꯍꯤꯛꯁꯤꯡ ꯍꯥꯏꯇꯥꯔꯦ꯫ ꯎꯐꯨꯜꯗ ꯄꯥꯏꯕ ꯃꯍꯤꯛꯁꯤꯡ, ꯑꯦꯂꯔꯖꯦꯟꯁꯤꯡ, ꯀꯦꯃꯤꯀꯦꯜꯁꯤꯡꯁꯤꯅ ꯁꯣꯔ ꯍꯣꯟꯕ ꯃꯇꯝꯁꯤꯗ ꯆꯪꯈ꯭ꯔꯀꯥꯟꯁꯤꯗ ꯑꯩꯈꯣꯏ ꯍꯛꯆꯥꯡꯗ ꯑꯦꯖꯃꯥ ꯅꯥꯍꯜꯂꯛꯄꯒꯤ ꯑꯆꯧꯕ ꯆꯥꯟꯁꯦꯁ ꯂꯩꯌꯦꯕ꯫ ꯅꯦꯛꯁ, ꯑꯅꯤꯁꯨꯕ ꯃꯔꯝꯁꯦ ꯑꯩꯈꯣꯏꯒꯤ ꯅꯥꯄꯤꯒꯤ ꯃꯔꯨ ꯍꯥꯏꯇꯥꯔꯦ꯫ ꯁꯤ ꯑꯩꯈꯣꯏꯅ ꯄꯣꯂꯦꯟꯁ ꯍꯥꯏꯔ ꯈꯪꯅꯩꯌꯦꯕꯀꯣ꯫ ꯅꯥꯄꯤꯒꯤ ꯃꯔꯨꯁꯦ ꯅꯨꯡꯁꯤꯠꯅ ꯍꯨꯝꯃ ꯀꯥꯟꯁꯤꯗ ꯅꯨꯡꯁꯤꯠꯁꯤꯗ ꯄꯥꯏꯔ ꯄꯥꯏꯔꯒ ꯌꯥꯝ ꯆꯠꯂꯤꯕ, ꯑꯩꯈꯣꯏꯅꯗꯤ ꯃꯤꯠꯅ ꯎꯕ ꯉꯝꯗꯦꯕ꯫ ꯁꯤꯁꯨ ꯆꯪꯈ꯭ꯔꯀꯥꯟꯗ ꯑꯩꯈꯣꯏꯗ ꯑꯦꯖꯃꯥ ꯅꯥꯍꯜꯂꯛꯄ ꯌꯥꯕ ꯃꯔꯝ ꯑꯣꯏꯌꯦꯕ꯫ ꯅꯦꯛꯁ, ꯑꯩꯈꯣꯏꯒꯤ ꯁꯥ ꯁꯟꯁꯤꯡꯒꯤ ꯃꯇꯨ ꯍꯥꯏꯇꯥꯔꯦ꯫ ꯑꯩꯈꯣꯏꯅ ꯍꯨꯏ ꯂꯣꯏꯕ ꯃꯐꯝꯗ ꯆꯪꯕ ꯃꯇꯝꯗ ꯃꯅꯝ ꯑꯃ ꯐꯥꯎꯕ ꯑꯗꯨꯝ ꯌꯥꯎꯕꯤꯕ꯭ꯔꯥ? ꯌꯥꯎꯏꯀꯣ꯫ ꯍꯨꯏꯒꯤ ꯑꯣꯏꯕ ꯇꯣꯉꯥꯟꯕ ꯃꯅꯝ, ꯁꯟꯒꯤ ꯑꯣꯏꯕ ꯇꯣꯉꯥꯟꯕ ꯃꯅꯝ, ꯁꯥꯁꯤꯡꯁꯤꯒꯤ ꯇꯣꯉꯥꯟ ꯇꯣꯉꯥꯟꯕ ꯃꯅꯝ ꯑꯃꯃꯝ ꯂꯩꯔꯤ꯫ ꯁꯤꯒꯤ ꯃꯅꯝꯁꯦ ꯃꯈꯣꯏꯒꯤ ꯐꯔꯁꯤꯡꯁꯦ, ꯃꯣꯏꯒꯤ ꯑꯀꯨꯞꯄ ꯃꯇꯨꯁꯤꯡꯁꯦ ꯄꯥꯏꯊꯣꯔꯛꯑꯒ ꯑꯩꯈꯣꯏ ꯅꯥꯇꯣꯟꯁꯤꯗ ꯆꯪꯉꯤꯅꯦꯕ꯫ ꯁꯤꯅꯁꯨ ꯌꯥꯝ ꯆꯥꯎꯅ ꯑꯦꯖꯃꯥ ꯅꯥꯍꯜꯂꯛꯄꯒꯤ ꯑꯆꯧꯕ ꯃꯔꯝ ꯑꯃ ꯑꯣꯏꯌꯦꯕ꯫ ꯁꯥ ꯁꯟꯁꯤꯡ ꯂꯣꯏꯕꯤ ꯇꯥꯔꯒꯗꯤ ꯈꯔ ꯑꯗꯨꯝ ꯁꯦꯡꯗꯣꯛꯄꯤꯌꯣꯕꯀꯣ, ꯏꯔꯨꯖꯕꯤꯕ ꯍꯥꯏꯇꯥꯔꯦ꯫ ꯅꯦꯛꯁ, ꯃꯔꯤꯁꯨꯕ ꯃꯔꯝꯁꯤꯗꯤ ꯀꯅꯥꯝ ꯊꯥꯖꯔꯣꯏꯀꯣ, ꯍꯣꯔꯦꯟ ꯒꯨꯒꯜꯗ ꯆꯪꯉꯒ ꯂꯣꯏ ꯌꯦꯡꯅꯔꯨꯔꯅꯤ꯫ ꯑꯩꯅ ꯍꯥꯏꯁꯦ ꯀꯅꯥꯝ ꯊꯥꯖꯔꯔꯣꯏꯕ꯫ ꯏꯃꯣꯁꯅꯦꯜ ꯁ꯭ꯇ꯭ꯔꯦꯁ ꯍꯥꯏꯇꯥꯔꯦ꯫ ꯌꯥꯝ ꯅꯣꯛꯀꯟꯕ ꯃꯤ, ꯌꯥꯝ ꯊꯤꯅ ꯅꯣꯛꯀꯟꯕ ꯃꯤꯁꯦ ꯑꯦꯖꯃꯥ ꯅꯥꯔꯛꯄꯒꯤ ꯑꯆꯧꯕ ꯆꯥꯟꯁꯦꯁ ꯑꯃ ꯂꯩꯌꯦꯕ꯫ ꯃꯌꯥꯝ ꯅꯣꯛꯅꯕ ꯆꯥꯡꯗꯒꯤ ꯍꯦꯟꯅ ꯅꯣꯛꯀꯟꯕ ꯃꯤ ꯍꯥꯏꯇꯥꯔꯦ꯫ ꯑꯗꯒꯤ ꯌꯥꯝ ꯀꯞꯀꯟꯕ ꯃꯤꯀꯣ, ꯌꯥꯝ ꯀꯞꯀꯟꯕ ꯃꯤ, ꯃꯌꯥꯝ ꯀꯞꯅꯕ ꯆꯥꯡꯗꯒꯤ ꯍꯦꯟꯖꯟꯅ ꯀꯞꯀꯟꯕ꯫ ꯑꯦꯟ ꯅꯦꯛꯁ, ꯌꯥꯝ ꯁꯥꯎꯒꯟꯕ ꯃꯤ, ꯏꯟꯇꯦꯟꯁ ꯑꯦꯡꯒꯔ ꯍꯥꯏꯅ ꯍꯥꯏꯌꯦꯕ꯫ ꯀꯥ ꯍꯦꯟꯅ ꯃꯌꯥꯝꯗꯒꯤ ꯁꯥꯎꯒꯟꯕ ꯃꯤꯁꯦ ꯃꯥꯒꯤ ꯍꯛꯆꯥꯡꯗ ꯍꯣꯔꯃꯣꯟ ꯏꯝꯕꯦꯂꯦꯟꯁ ꯊꯣꯔꯛꯀꯅꯤꯕ꯫ ꯁꯤꯅ ꯃꯔꯝ ꯑꯣꯏꯔꯀꯥꯟꯁꯤꯗ ꯑꯦꯖꯃꯥ ꯅꯥꯔꯛꯄꯒꯤ ꯑꯆꯧꯕ ꯃꯔꯝ ꯑꯃ ꯑꯣꯏ ꯍꯥꯏꯇꯥꯔꯦ꯫ ꯃꯔꯝ ꯈꯪꯉꯕꯅꯤꯅ ꯃꯈꯥ ꯇꯥꯕꯁꯤꯗꯤ ꯑꯦꯖꯃꯥꯁꯦ ꯑꯩꯈꯣꯏꯒꯤ ꯍꯛꯆꯥꯡꯁꯤꯗ ꯗꯤꯕꯂꯞ ꯇꯧꯔꯛꯂꯦ, ꯅꯥꯕ ꯍꯧꯔꯛꯂꯦ ꯍꯥꯏꯕꯁꯦ ꯑꯥꯔꯂꯤ ꯁ꯭ꯇꯦꯖꯇ ꯑꯩꯈꯣꯏ ꯀꯃꯥꯏꯅ ꯈꯪꯗꯣꯛꯍꯧꯕ ꯌꯥꯒꯦ ꯍꯥꯏꯕꯁꯦ ꯑꯃꯨꯛ ꯌꯦꯡꯃꯤꯟꯅꯁꯦꯕ꯫ ꯑꯩꯈꯣꯏꯅ ꯈꯪꯉꯤꯁꯦ ꯂꯦꯠ ꯁ꯭ꯇꯦꯖ ꯈꯛꯇꯅꯦꯕ꯫ ꯑꯦꯖꯃꯥꯁꯦ ꯑꯥꯔꯂꯤ ꯁ꯭ꯇꯦꯖꯇ ꯈꯪꯍꯧꯔꯒꯗꯤ ꯏꯔꯥꯏ ꯂꯥꯏꯅ ꯐꯥꯗꯣꯛꯄ ꯌꯥꯕ ꯂꯥꯏꯅꯥꯅꯦꯕ꯫ ꯕꯠ ꯑꯩꯈꯣꯏꯅ ꯑꯥꯔꯂꯤ ꯁ꯭ꯇꯦꯖꯇ ꯈꯪꯍꯧꯗꯕ ꯇꯥꯔꯒꯗꯤ ꯃꯇꯝ ꯆꯨꯞꯄꯗ ꯑꯩꯈꯣꯏ ꯏꯟꯍꯦꯂꯔ ꯄꯨꯔ ꯆꯠꯄ ꯍꯧꯔꯛꯑꯅꯤ꯫ ꯀ꯭ꯌꯣꯔ ꯂꯩꯇꯦꯕ ꯑꯦꯖꯃꯥ ꯍꯥꯏꯕ ꯂꯥꯏꯅꯥꯁꯤꯒꯤ꯫ ꯑꯗꯨ ꯑꯣꯏꯔꯒꯗꯤ ꯑꯥꯔꯂꯤ ꯁ꯭ꯇꯦꯖꯁꯤꯗ ꯑꯩꯈꯣꯏ ꯀꯔꯤ ꯐꯥꯎꯔꯛꯀꯅꯤ ꯍꯥꯏ ꯇꯥꯔꯒꯗꯤ ꯑꯍꯤꯡ ꯇꯨꯝꯕ ꯌꯥꯗꯕ, ꯂꯣꯛ ꯀꯥꯡꯈꯨ ꯌꯥꯝ ꯇꯣꯏꯅ ꯈꯨꯒꯟꯕ ꯍꯥꯏꯇꯥꯔꯦꯀꯣ ꯑꯍꯤꯡꯁꯤꯗ꯫ ꯑꯗꯨꯒ ꯑꯌꯨꯛ ꯉꯟꯅ ꯉꯟꯅ ꯃꯤꯀꯞ ꯊꯣꯛꯀꯟꯕ, ꯀꯅꯥꯝ ꯃꯤꯀꯞ ꯊꯣꯛꯇ꯭ꯔꯤꯉꯩꯗ ꯑꯩꯅ ꯍꯥꯟꯅ ꯍꯦꯛꯇ ꯃꯤꯀꯞ ꯊꯣꯛꯄ ꯍꯥꯏꯇꯥꯔꯦꯀꯣ꯫ ꯑꯗꯨꯒ ꯁꯣꯔ ꯍꯣꯟꯕ ꯃꯇꯝꯁꯤꯗ ꯑꯩꯈꯣꯏꯒꯤ ꯍꯨꯏꯁꯦꯜ ꯈꯣꯡꯕꯗꯧꯅ ꯀꯅꯥꯝꯅꯗꯤ ꯇꯥꯔꯣꯏꯀꯣ, ꯑꯩ ꯏꯁꯥ ꯏꯊꯟꯇꯅ ꯇꯥꯖꯕ ꯍꯥꯏꯇꯥꯔꯦ, ꯄꯤ ꯄꯤ ꯂꯥꯎꯕ ꯃꯈꯣꯜ ꯑꯃ ꯇꯥꯕ ꯍꯧꯔꯛꯀꯅꯤꯕ ꯁꯣꯔ ꯍꯣꯟꯕ ꯃꯈꯣꯟꯁꯤꯗ꯫ ꯑꯗꯒꯤ ꯅꯦꯛꯁ ꯀꯩꯗꯧꯏ ꯍꯥꯏꯕ ꯃꯇꯝꯗ ꯁꯣꯔ ꯍꯣꯟꯕ ꯋꯥꯔꯛꯄꯀꯣ, ꯑꯗꯨꯒ ꯑꯋꯥꯕ ꯊꯕꯛ ꯁꯨꯕ ꯀꯥꯟꯗ ꯂꯣꯛ ꯈꯨꯕ ꯑꯗꯨꯝ ꯌꯥꯎꯔꯛꯄ꯫ ꯁꯤꯒꯤꯁꯤꯡꯁꯦ ꯑꯩꯈꯣꯏꯗ ꯊꯣꯛꯂꯛꯄ ꯇꯥꯔꯒꯗꯤ ꯑꯩꯁꯦ ꯑꯦꯖꯃꯥ ꯗꯤꯕꯂꯞ ꯇꯧꯕ ꯍꯧꯔꯦ, ꯃꯇꯝ ꯈꯔꯒꯤ ꯃꯅꯨꯡꯗ ꯑꯦꯖꯃꯥꯁꯦ ꯅꯥꯔꯛꯑꯅꯤ ꯍꯥꯏꯕꯁꯦ ꯏꯁꯥꯅ ꯈꯪꯗꯣꯛꯄꯤꯍꯧꯔꯣ꯫ ꯃꯇꯝꯁꯤꯗꯒꯤ ꯂꯥꯌꯦꯡꯕ ꯍꯧꯔꯒꯗꯤ ꯑꯦꯖꯃꯥꯁꯦ ꯄ꯭ꯔꯤꯚꯦꯟ ꯇꯧꯕ ꯉꯝꯃꯤ ꯍꯥꯏꯇꯥꯔꯦ꯫ ꯍꯧꯖꯤꯛ ꯑꯩꯈꯣꯏ ꯑꯦꯖꯃꯥ ꯅꯥꯔꯛꯄꯒꯤ ꯃꯔꯝ ꯈꯪꯈ꯭ꯔꯦ, ꯑꯥꯔꯂꯤ ꯁꯤꯝꯇꯣꯝꯁ ꯈꯪꯈ꯭ꯔꯦ꯫ ꯑꯗꯨ ꯑꯣꯏꯔꯒꯗꯤ ꯑꯦꯖꯃꯥ ꯅꯥꯕ ꯃꯤꯅ ꯆꯥꯕ ꯌꯥꯗꯕ ꯆꯤꯟꯖꯥꯛ ꯈꯔ ꯈꯪꯃꯤꯟꯅꯁꯦꯕꯀꯣ꯫ ꯑꯦꯖꯃꯥ ꯅꯥꯕ ꯃꯤꯅ ꯆꯥꯕ ꯌꯥꯗꯕ ꯆꯤꯟꯖꯥꯛꯁꯦ ꯈ꯭ꯋꯥꯏ ꯐꯥꯔꯁꯇ ꯗꯥꯏꯔꯤ ꯄ꯭ꯔꯗꯛꯁꯤꯡ ꯀꯣ, ꯁꯪꯒꯣꯝꯅ ꯁꯥꯕ ꯄꯣꯠꯁꯤꯡꯁꯦ, ꯆꯥ ꯑꯣꯏꯕ ꯌꯥꯏ, ꯑꯗꯒꯤ ꯑꯦꯅꯤ ꯁꯪꯒꯣꯝꯅ ꯍꯦꯛ ꯁꯥꯕ ꯄꯣꯠꯁꯤꯡꯁꯦ ꯑꯃꯠꯇ ꯌꯥꯗ꯭ꯔꯦꯕ ꯑꯦꯖꯃꯥ ꯍꯦꯛ ꯅꯥꯕ ꯃꯤꯁꯦ꯫ ꯃꯔꯝꯗꯤ ꯁꯪꯒꯣꯝꯁꯤꯗ ꯑꯦꯂꯔꯖꯦꯟ ꯌꯥꯝ ꯌꯥꯎꯏ ꯍꯥꯏꯇꯥꯔꯦ꯫ ꯁꯤꯒꯤ ꯑꯦꯂꯔꯖꯦꯟꯁꯤꯡꯁꯦ ꯑꯩꯈꯣꯏꯒꯤ ꯍꯛꯆꯥꯡꯗ ꯆꯪꯈ꯭ꯔꯒ ꯃꯁꯥ ꯃꯊꯟꯇ ꯀꯦꯇꯂꯥꯏꯁ ꯑꯣꯏꯖꯕ ꯄꯣꯠꯁꯦ ꯉꯁꯥꯏꯒꯤ ꯑꯦꯖꯃꯥ ꯑꯣꯜꯔꯦꯗꯤ ꯅꯥꯔꯒ ꯂꯩꯕ ꯃꯤꯁꯤꯡꯁꯤꯗꯗꯤ ꯉꯝꯗꯦꯕ, ꯍꯟꯊꯩꯌꯦꯕ꯫ ꯁꯤꯅ ꯃꯔꯝ ꯑꯣꯏꯔꯀꯥꯟꯁꯤꯗ ꯁꯪꯒꯣꯝꯒꯤ ꯑꯦꯂꯔꯖꯦꯟꯁꯤꯡꯁꯤꯅ ꯑꯦꯖꯃꯥ ꯍꯦꯟꯒꯠꯍꯟꯕ, ꯊꯥꯔꯤꯕ ꯍꯤꯗꯥꯛꯁꯤꯡꯁꯤ ꯀꯥꯟꯅꯍꯟꯗꯕꯗ ꯑꯆꯧꯕ ꯃꯇꯦꯡ ꯑꯃ ꯄꯥꯡꯉꯤ ꯍꯥꯏꯇꯥꯔꯦ꯫ ꯑꯗꯨꯅ ꯅꯦꯛꯁꯇ ꯑꯩꯈꯣꯏꯒꯤ ꯌꯨꯁꯤꯃ ꯀꯝꯄꯜꯁꯔꯤ ꯊꯛꯄ ꯁꯨꯡꯌꯥ ꯌꯥꯗ꯭ꯔꯦ ꯑꯩꯈꯣꯏꯒꯤ ꯑꯦꯖꯃꯥ ꯅꯥꯕ ꯃꯤ, ꯑꯗꯨꯒ ꯑꯦꯖꯃꯥꯒꯤ ꯍꯤꯗꯥꯛ ꯊꯥꯔꯤꯕ ꯃꯤꯁꯤꯡꯁꯦ꯫ ꯅꯦꯛꯁ ꯑꯩꯈꯣꯏꯒꯤ ꯄ꯭ꯔꯣꯁꯦꯁ ꯃꯤꯠ ꯍꯥꯏꯅ ꯍꯥꯏꯀꯣ, ꯄ꯭ꯔꯣꯁꯦꯁ ꯇꯧꯔꯕ ꯃꯤꯠ, ꯑꯩꯈꯣꯏꯅ ꯄꯦꯀꯦꯠꯇ ꯌꯣꯝꯃꯒ ꯌꯣꯟꯕ ꯃꯤꯠ ꯍꯥꯏꯇꯥꯔꯦ꯫ ꯈꯨꯗꯛꯇ ꯍꯥꯠꯂꯒ ꯁꯦꯝꯃꯒ ꯆꯥꯕ ꯁꯥ ꯅꯠꯇꯕꯀꯣ, ꯑꯩꯈꯣꯏꯅ ꯄꯦꯀꯦꯠ ꯄꯦꯀꯦꯠꯇ ꯌꯣꯜꯂꯒ ꯄ꯭ꯔꯣꯁꯦꯁ ꯇꯧꯔꯒ ꯊꯥꯗꯣꯔꯛꯄ ꯃꯤꯠꯁꯤꯡꯁꯦ ꯑꯦꯖꯃꯥꯒꯤ ꯑꯣꯏꯅꯗꯤ ꯆꯥꯕ ꯁꯨꯡꯌꯥ ꯌꯥꯔꯝꯗ꯭ꯔꯦꯕ꯫ ꯍꯧꯖꯤꯛ ꯐꯥꯎꯒꯤ ꯑꯦꯖꯃꯥ ꯅꯥꯕ ꯃꯤꯅ ꯆꯥꯕ ꯌꯥꯗꯕ ꯆꯤꯟꯖꯥꯛ ꯈꯪꯃꯤꯟꯅꯔꯦ꯫ ꯑꯗꯨ ꯑꯣꯏꯔꯒꯗꯤ ꯑꯦꯖꯃꯥ ꯍꯥꯏꯕ ꯄꯣꯠꯁꯦ ꯅꯥꯔꯕ ꯃꯤꯁꯤꯅ ꯀꯔꯤ ꯀꯔꯤ ꯃꯤꯅꯔꯦꯜ ꯗꯔꯀꯥꯔ ꯂꯩꯒꯗꯒꯦ ꯁꯤꯃꯨꯛ ꯈꯪꯃꯤꯟꯅꯁꯦꯕ꯫ ꯑꯦꯖꯃꯥ ꯅꯥꯔꯕ ꯃꯤ ꯑꯃꯅ ꯍꯥꯏꯔꯤꯕ ꯃꯤꯅꯔꯦꯜꯁꯤꯡꯁꯦ ꯄꯤꯁꯜꯂꯒꯗꯤ ꯐꯔꯛꯀꯅꯤ ꯍꯥꯏꯕ ꯃꯤꯅꯔꯦꯜꯁꯤꯡꯁꯦ ꯁꯤ ꯑꯃꯇꯪ ꯈꯪꯃꯤꯟꯅꯁꯦꯕ꯫ ꯈ꯭ꯋꯥꯏ ꯐꯥꯔꯁꯇ ꯁꯦꯂꯦꯅꯤꯌꯝ ꯀꯧꯋꯦꯕ, ꯃꯥꯒꯤ ꯏꯂꯤꯃꯦꯟ ꯃꯃꯤꯡꯁꯦ, ꯃꯤꯅꯔꯦꯜ ꯍꯥꯏꯇꯥꯔꯦꯀꯣ꯫ ꯁꯦꯂꯦꯅꯤꯌꯝ ꯍꯥꯏꯕ ꯑꯃ, ꯑꯗꯨꯒ ꯅꯝꯕꯔ 2ꯗ ꯃꯦꯒꯅꯦꯁꯤꯌꯝ ꯀꯣ, ꯅꯝꯕꯔ 3ꯗ ꯚꯤꯇꯥꯃꯤꯟ ꯁꯤ, ꯑꯗꯨꯒ ꯅꯝꯕꯔ 4ꯗ ꯚꯤꯇꯥꯃꯤꯟ ꯏ ꯁꯤꯅꯦꯕ꯫ ꯁꯤꯒꯤ ꯃꯤꯅꯔꯦꯜ ꯃꯔꯤꯁꯦ ꯍꯛꯆꯥꯡꯗ ꯗꯔꯀꯥꯔ ꯌꯥꯝ ꯑꯣꯏꯔꯛꯀꯅꯦꯕ ꯑꯦꯖꯃꯥ ꯍꯥꯏꯕ ꯄꯣꯠꯁꯦ ꯐꯍꯟꯅꯕ ꯍꯣꯠꯅꯔꯛꯄꯗ꯫ ꯑꯩꯁꯦ ꯀꯃꯥꯏꯅ ꯇꯧꯒꯦꯗ, ꯉꯁꯥꯏ ꯑꯩꯅ ꯍꯥꯏꯖꯈꯤꯕ ꯋꯥꯔꯤ ꯑꯗꯨꯃꯥꯏꯅ ꯑꯇꯣꯞꯄ ꯃꯤꯁꯤꯡꯁꯤꯅ ꯗꯤꯃꯣꯇꯤꯚꯦꯠ ꯇꯧꯔꯝꯕꯗꯒꯤ ꯌꯥꯝ ꯊꯤꯅ ꯍꯟꯊꯔꯨꯔꯦ ꯋꯥꯈꯜꯁꯦ, ꯀꯝꯄꯅꯤꯁꯤꯗ ꯃꯇꯝ ꯈꯔ ꯋꯥꯛ ꯇꯧꯔꯨꯗ꯭ꯔꯦꯕ꯫ ꯑꯗꯨꯒ ꯐꯠ ꯑꯃꯨꯛ ꯆꯪꯉꯛꯄ ꯀꯥꯟꯁꯤꯗ ꯑꯩꯉꯣꯟꯗ ꯑꯦꯖꯃꯥ ꯄꯦꯁꯦꯟ ꯑꯃ ꯂꯥꯛꯑꯦ ꯍꯥꯏꯇꯥꯔꯦ꯫ ꯑꯩꯅ ꯑꯦꯖꯃꯥꯒꯤ ꯃꯇꯥꯡꯗ ꯅꯩꯅꯖꯔꯨꯕꯒꯤ ꯋꯥꯔꯤꯁꯤꯀꯣ, ꯑꯩꯅ ꯑꯃꯨꯛ ꯍꯟꯅ ꯌꯥꯎꯔꯒꯦ, ꯑꯃꯨꯛ ꯍꯟꯅ ꯇꯧꯔꯒꯦꯅ ꯆꯪꯉꯛꯄ ꯃꯇꯝꯁꯤꯗ ꯈ꯭ꯋꯥꯏ ꯐꯥꯔꯁꯇ ꯑꯦꯖꯃꯥ ꯄꯦꯁꯦꯟ ꯑꯃ ꯂꯥꯛꯑꯦ, ꯑꯩ ꯋꯥꯈꯜꯗ ꯈꯜꯂꯦꯕ, ꯍꯦꯛ ꯆꯪꯉꯛꯄ ꯑꯅꯥꯕ ꯑꯃꯗꯤ ꯐꯍꯟꯒꯦꯅ꯫ ꯁꯤꯅ ꯑꯩ ꯀꯩꯗꯧꯏ? ꯆꯥꯕ ꯌꯥꯕ, ꯆꯥꯕ ꯌꯥꯗꯕ, ꯗꯔꯀꯥꯔ ꯂꯩꯕ ꯃꯤꯅꯔꯦꯜ, ꯑꯦꯖꯃꯥ ꯅꯥꯕ ꯃꯤꯅ ꯇꯧꯒꯗꯧꯕ ꯍꯦꯕꯤꯠꯅꯆꯤꯡꯕꯁꯤ ꯀꯨꯞꯅ ꯅꯩꯅꯔꯨꯔꯦꯕ꯫ ꯁꯤꯒꯤ ꯃꯇꯥꯡꯁꯤꯗ ꯑꯩꯈꯣꯏꯒꯤ, ꯑꯩꯅ ꯍꯧꯖꯤꯛ ꯍꯥꯏꯖꯒꯗꯧꯔꯤꯕ ꯀꯝꯕꯤꯅꯦꯁꯟꯁꯦ ꯄꯥꯔꯒ ꯆꯥꯕꯗ ꯋꯤꯗꯤꯟ 15 ꯗꯦꯖꯇ ꯀ꯭ꯂꯥꯁ 7ꯗ ꯀꯥꯔꯤꯕ ꯑꯉꯥꯡꯅꯦꯕꯀꯣ, ꯄꯨꯔꯥ ꯏꯝꯄ꯭ꯔꯨꯞ ꯇꯧꯔꯦ, ꯀꯔꯤꯝ ꯇꯧꯈꯤꯗ꯭ꯔꯦ ꯃꯁꯥꯁꯦ꯫ ꯃꯈꯥ ꯇꯥꯅ ꯍꯤꯗꯥꯛ ꯆꯥꯕꯁꯨ ꯌꯥꯈꯤꯗ꯭ꯔꯦꯀꯣ꯫ ꯃꯄꯥꯁꯦ ꯕꯤꯖꯤꯅꯦꯁ ꯇꯧꯕꯒꯤ ꯈꯔ ꯂꯤꯛꯄ ꯍꯥꯏꯇꯥꯔꯦꯀꯣ꯫ ꯑꯗꯨꯅ ꯀꯃꯥꯏꯅ ꯇꯧꯒꯦꯗ, ꯅꯨꯃꯤꯠ 15ꯅꯤ ꯆꯥꯕꯁꯤꯗ ꯃꯆꯥꯁꯦ ꯐꯃꯨꯡꯗꯒꯤ ꯍꯧꯒꯠꯄ ꯉꯝꯗꯗꯅ ꯂꯩꯔꯝꯕꯁꯦ ꯍꯧꯒꯠꯂꯒ ꯀꯣꯏꯆꯦꯟ ꯆꯦꯟꯈ꯭ꯔꯦꯕ, ꯁ꯭ꯇꯦꯌꯔ ꯀꯥꯕ ꯉꯝꯃꯝꯗꯕ ꯉꯝꯈ꯭ꯔꯦ, ꯍꯥꯟꯅꯒꯤ ꯅꯣꯔꯃꯦꯜꯗ ꯑꯣꯏꯈ꯭ꯔꯦ꯫ ꯑꯁ, ꯐꯔꯦꯗ, ꯍꯤꯗꯥꯛ ꯆꯥꯗ꯭ꯔꯁꯨ ꯌꯥꯔꯅꯤ ꯁꯤꯅꯤ ꯑꯃꯨꯛ ꯍꯥꯏꯔꯛꯏꯁꯦ꯫ ꯀꯔꯤ ꯍꯥꯏꯔꯨꯅꯤ ꯃꯈꯥ ꯇꯥꯅ? ꯁꯨꯃꯥꯏꯅ ꯇꯧꯔꯒ ꯅꯨꯃꯤꯠ 15ꯅꯤ ꯆꯥꯔꯒ ꯐꯥꯗꯣꯛꯈ꯭ꯔꯦ꯫ ꯑꯩꯈꯣꯏꯒꯤ, ꯀꯩ ꯍꯥꯏꯇꯥꯔꯦ, ꯇꯦꯁꯇꯤꯃꯣꯅꯤ ꯂꯧꯕ ꯅꯪꯍꯧꯗ꯭ꯔꯦꯕ꯫ ꯑꯅꯤꯔꯛ ꯁꯨꯕ ꯆꯠꯄꯗ ꯂꯧꯒꯦ ꯈꯟꯖꯔꯝꯕꯅꯦꯕꯀꯣ, ꯑꯗꯣ ꯍꯤꯗꯥꯛꯁꯦ ꯐꯔꯦ, ꯑꯗꯨꯒ ꯃꯈꯥ ꯇꯥꯅ ꯄꯩꯁꯥ ꯂꯩꯔꯀꯥꯟꯗ ꯆꯥꯔꯒꯦ ꯁꯤꯅꯤ ꯃꯣꯏꯅ ꯍꯥꯏꯔꯛꯏꯁꯦ꯫ ꯁꯨꯃꯥꯏꯅ ꯇꯧꯔꯒ ꯀꯝꯕꯤꯅꯦꯁꯟ ꯑꯍꯨꯝ ꯗꯔꯀꯥꯔ ꯂꯩ ꯍꯥꯏꯇꯥꯔꯦ꯫ ꯁꯤꯒꯤ ꯁꯦꯂꯦꯅꯤꯌꯝ ꯍꯥꯏꯕ ꯄꯣꯠꯁꯦ ꯑꯩꯈꯣꯏ ꯍꯤꯗꯥꯛꯁꯤꯡꯁꯤꯗ ꯁꯨꯞꯅꯒꯤ ꯑꯅꯤꯈꯛꯇꯪꯗ ꯐꯪꯉꯦ, ꯍꯤꯗꯥꯛ ꯃꯈꯜ ꯑꯅꯤꯗ ꯍꯥꯏꯇꯥꯔꯦ꯫ ꯑꯩꯈꯣꯏꯒꯤ ꯁ꯭ꯇꯦꯝ ꯁꯦꯜ, ꯁꯤꯒꯤ ꯏꯁꯦꯟꯁ ꯀꯦꯌꯔꯁꯦ, ꯏꯁꯦꯟꯁ ꯀꯦꯌꯔꯗ ꯌꯥꯎꯔꯤꯕ ꯑꯩꯈꯣꯏꯒꯤ ꯔꯦꯞꯁꯕꯦꯔꯤ ꯀꯧꯕ ꯏꯟꯒ꯭ꯔꯤꯗꯤꯌꯦꯟꯁꯦ, ꯁꯤꯗ ꯁꯦꯂꯦꯅꯤꯌꯝꯁꯦ ꯃꯔꯥꯡ ꯀꯥꯏꯅ ꯐꯪꯉꯤ ꯍꯥꯏꯇꯥꯔꯦ꯫ ꯑꯗꯨꯒ ꯅꯦꯛꯁ ꯅꯣꯚꯥꯁꯦ, ꯅꯣꯚꯥꯁꯤꯗꯁꯨ ꯔꯦꯞꯁꯕꯦꯔꯤꯁꯤ ꯌꯥꯎꯋꯦꯕ꯫ ꯁꯤꯒꯤ ꯅꯣꯚꯥꯁꯤꯗ ꯌꯥꯎꯔꯤꯕ ꯔꯦꯞꯁꯕꯦꯔꯤꯁꯤꯗꯁꯨ ꯉꯁꯥꯏꯒꯤ ꯁꯦꯂꯦꯅꯤꯌꯝꯁꯦ ꯃꯔꯥꯡ ꯀꯥꯏꯅ ꯐꯪꯉꯦꯕ꯫ ꯉꯁꯥꯏꯒꯤ ꯍꯛꯆꯥꯡꯗ ꯗꯔꯀꯥꯔ ꯂꯩꯔꯤꯕ ꯁꯦꯂꯦꯅꯤꯌꯝꯁꯦ ꯍꯤꯗꯥꯛ ꯏꯟꯒ꯭ꯔꯤꯗꯤꯌꯦꯟ ꯑꯅꯤꯁꯤꯅ ꯄꯤꯁꯟꯕꯤꯕ ꯉꯝꯃꯛꯑꯦ ꯍꯥꯏꯇꯥꯔꯦ ꯇꯥꯏꯃꯤꯡꯁꯤꯗ꯫ ꯅꯦꯛꯁ ꯃꯦꯒꯅꯦꯁꯤꯌꯝꯁꯦ ꯁꯤꯒꯤ ꯅꯣꯚꯥꯁꯤꯗꯁꯨ ꯌꯥꯎꯏ, ꯏꯁꯦꯟꯁ ꯀꯦꯌꯔꯗꯁꯨ ꯌꯥꯎꯏ꯫ ꯏꯟꯒ꯭ꯔꯤꯗꯤꯌꯦꯟ 15 ꯂꯦꯝꯍꯧꯔꯤꯁꯦ, ꯁꯤꯗ ꯑꯩꯅ ꯉꯁꯥꯏ 80% ꯃꯤꯅꯔꯦꯜ ꯌꯥꯎꯋꯦ ꯍꯥꯏꯁꯤꯒꯤ ꯃꯅꯨꯡꯗ ꯃꯦꯒꯅꯦꯁꯤꯌꯝꯁꯤꯁꯨ ꯌꯥꯎꯈ꯭ꯔꯕꯅꯦ꯫ ꯅꯦꯛꯁ ꯚꯤꯇꯥꯃꯤꯟ ꯁꯤꯁꯦ, ꯚꯤꯇꯥꯃꯤꯟ ꯁꯤꯁꯦ ꯁꯤꯒꯤ ꯍꯤꯗꯥꯛꯁꯤꯗ ꯂꯥꯁꯀꯤ ꯏꯟꯒ꯭ꯔꯤꯗꯤꯌꯦꯟꯁꯤꯗ ꯁꯤꯕꯛꯊ꯭ꯔꯣꯟ ꯍꯥꯏꯕ ꯑꯃ ꯌꯥꯎꯕꯅꯦꯕꯀꯣ꯫ ꯁꯤꯒꯤ ꯁꯤꯕꯛꯊ꯭ꯔꯣꯟꯁꯦ ꯑꯩꯈꯣꯏꯅ ꯉꯁꯥꯏꯒꯤ ꯀꯩꯅꯣꯁꯤꯗ ꯚꯤꯇꯥꯃꯤꯟ ꯁꯤ ꯌꯥꯝ ꯔꯤꯆ ꯑꯣꯏꯕ ꯄꯣꯠꯅꯤ꯫ ꯁꯤꯒꯤ ꯄꯣꯠꯁꯦ ꯚꯤꯇꯥꯃꯤꯟ ꯁꯤꯁꯦ ꯏꯁꯦꯟꯁ ꯀꯦꯌꯔꯁꯤꯅ ꯑꯗꯨꯝ ꯄꯤꯕ ꯉꯝꯃꯤ꯫ ꯑꯗꯨꯒ ꯁꯤꯒꯤ ꯅꯣꯚꯥꯁꯤꯗꯁꯨ ꯉꯁꯥꯏꯒꯤ ꯀꯩꯅꯣꯁꯦ ꯚꯤꯇꯥꯃꯤꯟ ꯁꯤꯁꯦ ꯃꯔꯥꯡ ꯀꯥꯏꯅ ꯑꯗꯨꯝ ꯌꯥꯎꯔꯤꯕ꯫ ꯑꯗꯨꯒ ꯅꯦꯛꯁ ꯁꯤꯒꯤ ꯚꯤꯇꯥꯃꯤꯟ ꯏꯁꯦ, ꯁꯤꯁꯨ ꯗꯔꯀꯥꯔ ꯌꯥꯝ ꯑꯣꯏ ꯍꯥꯏꯇꯥꯔꯦ, ꯉꯁꯥꯏꯒꯤ ꯑꯦꯖꯃꯥꯁꯤ ꯐꯅꯕ ꯍꯣꯠꯅꯕꯗ꯫ ꯁꯤꯁꯨ ꯁꯤꯒꯤ ꯑꯅꯤꯁꯤꯗ ꯏꯔꯥꯏ ꯂꯥꯏꯅ ꯑꯗꯨꯝ ꯐꯪꯉꯦꯕ꯫ ꯑꯗꯨꯒ ꯍꯧꯖꯤꯛ ꯐꯥꯎꯒꯤ ꯁꯤꯅꯤꯀꯣ ꯑꯦꯖꯃꯥꯒꯤꯁꯦ꯫ ꯁꯤꯒꯤ ꯚꯨꯃꯤ ꯑꯝꯂꯥꯁꯦ, ꯁꯤꯁꯨ ꯑꯗꯨꯛꯀꯤ ꯃꯇꯤꯛ ꯀꯥꯟꯅꯔꯝꯃꯦꯕ ꯑꯦꯖꯃꯥꯒꯤ ꯑꯣꯏꯅ꯫ ꯃꯥꯒꯤ ꯑꯣꯏꯕ ꯏꯟꯒ꯭ꯔꯤꯗꯤꯌꯦꯟ, ꯁꯤꯡꯒꯤ ꯑꯣꯏꯕ ꯏꯟꯒ꯭ꯔꯤꯗꯤꯌꯦꯟ, ꯚꯨꯃꯤ ꯑꯝꯂꯥꯒꯤ ꯑꯣꯏꯕ ꯏꯟꯒ꯭ꯔꯤꯗꯤꯌꯦꯟꯁꯤꯡꯁꯤꯗ ꯍꯥꯏꯔꯤꯕ ꯃꯦꯒꯅꯦꯁꯤꯌꯝꯁꯤꯁꯨ ꯐꯪꯉꯤ, ꯚꯤꯇꯥꯃꯤꯟ ꯁꯤꯁꯨ, ꯚꯤꯇꯥꯃꯤꯟ ꯏꯁꯨ ꯐꯪꯉꯦꯕ꯫ ꯁꯤꯒꯤ ꯗꯔꯀꯥꯔ ꯂꯩꯔꯤꯕ ꯃꯤꯅꯔꯦꯜ ꯃꯔꯤꯁꯦ ꯂꯣꯏꯅ ꯐꯪꯕ ꯄꯣꯠꯁꯦ ꯑꯩꯅ ꯀꯝꯕꯥꯏꯟ ꯇꯧꯔꯒ ꯁꯤ ꯑꯝꯇꯪ ꯌꯦꯡꯉꯒꯦꯅ ꯄꯤꯖꯔꯦ꯫ ꯑꯗꯨꯒ ꯃꯥꯒꯤ ꯆꯥꯕ ꯌꯥꯗꯕ ꯃꯌꯥꯝꯁꯦ ꯐꯖꯅ ꯍꯥꯏꯕꯤꯔꯦ, ꯇꯧꯕ ꯌꯥꯗꯕ ꯍꯦꯕꯤꯠ ꯃꯌꯥꯝ ꯍꯥꯏꯕꯤꯔꯦ꯫ ꯇꯨꯝꯕ ꯃꯇꯝꯗ ꯑꯩꯈꯣꯏ ꯃꯣꯟꯁꯤꯁꯨ ꯈꯔ ꯋꯥꯡꯈꯠꯍꯟꯗ ꯌꯥꯗꯦ ꯍꯥꯏꯇꯥꯔꯦ, ꯑꯦꯖꯃꯥ ꯄꯦꯁꯦꯟꯁꯤꯡꯁꯤꯀꯣ, ꯅꯠꯇ꯭ꯔꯒꯗꯤ ꯑꯍꯤꯡꯗ ꯀꯥꯡꯈꯨ ꯈꯨꯔꯛꯀꯗꯣꯏꯅꯦꯕ꯫ ꯁꯨꯃꯥꯏꯅ ꯇꯧꯔꯒ ꯐꯖꯅ ꯑꯗꯨꯝ ꯑꯦꯖꯃꯥꯁꯦ ꯐꯍꯟꯗꯣꯛꯄ ꯌꯥꯏꯑꯕ꯫ ꯑꯦꯖꯃꯥꯒꯤ ꯑꯣꯏꯅ ꯏꯁꯦꯟꯁ ꯀꯦꯌꯔ ꯑꯗꯨꯒ ꯚꯨꯃꯤ ꯑꯝꯂꯥꯒ ꯅꯣꯚꯥꯒꯁꯦ ꯑꯩꯒꯤ ꯑꯣꯏꯅꯗꯤ 15 ꯗꯦꯖꯇ ꯑꯅꯥꯕ ꯐꯍꯟꯈꯤꯕ ꯉꯝꯃꯤ꯫ ꯍꯧꯖꯤꯛꯐꯥꯎ ꯍꯧꯔꯛꯇ꯭ꯔꯤꯀꯣ, ꯊꯥ 3 ꯁꯨꯔꯦꯕ ꯍꯤꯗꯥꯛ ꯄꯤꯖꯈꯤꯕ ꯄꯦꯁꯦꯟꯁꯦ꯫ ꯃꯊꯪꯁꯤꯗꯤ ꯌꯥꯝꯅ ꯀꯃꯟ ꯑꯣꯏꯅ ꯅꯨꯄꯤꯁꯤꯡꯗ ꯅꯥꯒꯟꯕ ꯂꯥꯏꯅꯥ, ꯑꯩꯅ ꯉꯁꯥꯏ ꯍꯥꯏꯖꯈꯤꯕ ꯑꯦꯅꯤꯃꯤꯌꯥꯁꯦ, ꯏ ꯋꯥꯠꯄ ꯍꯥꯏꯇꯥꯔꯦ꯫ ꯏ ꯋꯥꯠꯄꯁꯤꯗꯤ ꯀꯝꯄꯜꯁꯔꯤ ꯑꯩꯈꯣꯏꯅ ꯃꯤꯇꯤꯡ ꯆꯠꯄ ꯃꯇꯝꯗ ꯅꯨꯄꯤꯅꯁꯨ ꯑꯌꯥꯝꯕ ꯐꯝꯃꯤꯀꯣ꯫ ꯅꯨꯄꯤꯁꯤꯡꯁꯦ, ꯅꯨꯄꯤ 10 ꯐꯝꯕꯒꯤ ꯃꯅꯨꯡꯗ 50% ꯅꯨꯄꯤ ꯃꯉꯥꯗꯤ BP ꯂꯣ ꯑꯣꯏꯔꯝꯕ, ꯏ ꯋꯥꯠꯂꯝꯕꯁꯦ ꯀꯝꯄꯜꯁꯔꯤ ꯊꯦꯡꯅꯅꯤꯕ꯫ ꯃꯔꯝꯗꯤ ꯑꯩꯅ ꯍꯥꯏꯖꯈ꯭ꯔꯦ, ꯂꯩꯁꯥꯔꯤꯉꯩꯗꯒꯤ ꯍꯧꯅ ꯊꯥ ꯈꯨꯗꯤꯡꯒꯤ ꯏ ꯆꯠꯈꯠꯂꯛꯄ, ꯑꯗꯒꯤ ꯉꯁꯥꯏꯒꯤ ꯆꯥꯕꯣꯛꯄ ꯃꯇꯝꯗ ꯏ ꯆꯠꯈꯤꯕ ꯃꯌꯥꯝ ꯍꯟꯒꯠꯄ ꯉꯝꯃꯛꯈꯤꯗꯕꯀꯣ꯫ ꯑꯉꯥꯡ ꯎꯅꯕ ꯃꯇꯝꯗ ꯑꯩꯈꯣꯏ ꯗꯣꯛꯇꯔ ꯅꯨꯄꯤꯁꯤꯡꯁꯦ ꯃꯍꯤꯡ ꯑꯝꯇ ꯀꯥꯗꯦꯀꯣ, ꯑꯗꯒꯤ ꯁꯛ ꯌꯥꯝ ꯐꯖꯊꯣꯛꯅ ꯂꯩꯌꯦꯕ꯫ ꯑꯗꯨ ꯑꯩꯈꯣꯏ ꯀꯃꯟ ꯑꯣꯏꯕ ꯃꯤꯁꯤꯡꯗꯤ ꯑꯗꯨꯝ ꯃꯍꯤꯡ ꯀꯥꯁꯜꯂꯛꯑꯦꯕ ꯑꯉꯥꯡ ꯑꯅꯤ ꯑꯍꯨꯝ ꯁꯨꯔꯛꯄ ꯃꯇꯝꯁꯤꯗ꯫ ꯀꯔꯤꯒꯤꯅꯣ ꯍꯥꯏ ꯇꯥꯔꯒꯗꯤ ꯌꯥꯝ ꯁꯣꯏ ꯍꯥꯏꯇꯥꯔꯦꯀꯣ꯫ ꯆꯥꯒꯗꯧꯕ ꯐꯨꯗ, ꯉꯁꯥꯏꯒꯤ ꯁꯄ꯭ꯂꯤꯃꯦꯟ ꯃꯌꯥꯝ ꯆꯥꯍꯧꯗ꯭ꯔꯦ꯫ ꯑꯉꯥꯡ ꯍꯦꯛ ꯎꯅꯕ ꯂꯣꯏꯔꯀꯥꯟꯁꯤꯗ ꯑꯉꯥꯡ ꯃꯈꯣꯡ ꯍꯥꯝꯊꯅꯤ, ꯑꯉꯥꯡ ꯅꯥꯔꯛꯀꯅꯤꯅ ꯆꯍꯤ 2ꯃꯨꯛ ꯉꯁꯥꯏ ꯃꯕꯨꯛ ꯏꯜꯂꯤꯉꯩꯗ ꯍꯩ ꯄꯤꯖꯕꯤꯗꯦ ꯍꯥꯏꯇꯥꯔꯦ꯫ ꯆꯥꯔꯛꯈꯤꯕ꯭ꯔꯅꯦ ꯃꯦꯗꯥꯝ ꯍꯩꯁꯦ? ꯆꯥꯔꯛꯈꯤꯗꯦꯕ꯫ ꯍꯩꯁꯦ ꯍꯛꯆꯥꯡ ꯗꯔꯀꯥꯔ ꯌꯥꯝ ꯑꯣꯏꯔꯤꯅꯦꯕ꯫ ꯚꯤꯇꯥꯃꯤꯟ, ꯍꯩꯗ ꯌꯥꯎꯔꯤꯕ ꯐꯥꯏꯕꯔ, ꯚꯤꯇꯥꯃꯤꯟꯁꯤꯡꯁꯦ ꯍꯛꯆꯥꯡ ꯗꯔꯀꯥꯔ ꯌꯥꯝ ꯑꯣꯏ꯫ ꯆꯍꯤ 2ꯃꯨꯛꯁꯦ ꯑꯉꯥꯡ ꯅꯥꯔꯛꯀꯅꯤꯅ ꯄꯤꯖꯈꯤꯕꯤꯗ꯭ꯔꯕꯅꯦꯕ꯫ ꯁꯤꯅ ꯀꯩꯗꯧꯅꯤ? ꯅꯨꯄꯤꯁꯤꯡꯁꯤꯗ ꯏ ꯋꯥꯠꯂꯛꯄ, ꯑꯥꯏꯔꯟꯒꯤ ꯗꯤꯐꯤꯁꯦꯟꯁꯤ ꯂꯥꯛꯄ, ꯚꯤꯇꯥꯃꯤꯟ ꯗꯤꯐꯤꯁꯦꯟꯁꯤ ꯂꯥꯛꯄꯁꯦ ꯑꯗꯨꯝ ꯊꯣꯛꯑꯦ ꯍꯥꯏꯇꯥꯔꯦ꯫ ꯑꯗꯨ ꯑꯣꯏꯔꯒꯗꯤ ꯑꯦꯅꯤꯃꯤꯌꯥꯁꯦ ꯀꯔꯤ ꯀꯔꯤ ꯍꯛꯆꯥꯡꯗ ꯋꯥꯠꯂꯛꯄꯗꯒꯤ, ꯑꯩꯈꯣꯏꯅ ꯀꯔꯤ ꯆꯥꯔꯨꯗꯕꯗꯒꯤ ꯅꯥꯔꯛꯏꯅꯣ ꯍꯥꯏꯐꯦꯠ ꯌꯦꯡꯃꯤꯟꯅꯁꯦꯕ꯫ ꯏ ꯋꯥꯠꯄꯒꯤ ꯂꯥꯏꯅꯥꯁꯦ ꯑꯩꯈꯣꯏꯅ ꯃꯈꯜ ꯑꯅꯤ ꯊꯣꯛꯅ ꯂꯩꯀꯣ꯫ ꯑꯍꯥꯟꯕꯗ ꯑꯩꯈꯣꯏꯒꯤ ꯚꯣꯂꯨꯝ ꯑꯣꯏꯅ ꯋꯥꯠꯄ ꯍꯥꯏꯕ ꯑꯃ, ꯑꯅꯤꯁꯨꯕꯗ ꯑꯩꯈꯣꯏꯅ ꯍꯦꯃꯣꯒ꯭ꯂꯣꯕꯤꯟ ꯋꯥꯠꯄ ꯍꯥꯏꯕ ꯑꯃ, ꯃꯈꯜ ꯑꯅꯤ ꯂꯩꯌꯦꯕ ꯏ ꯋꯥꯠꯄꯁꯦ꯫ ꯚꯣꯂꯨꯝ ꯑꯣꯏꯅ ꯋꯥꯠꯄ ꯍꯥꯏꯕꯁꯤꯅ ꯀꯩꯅꯣ ꯍꯥꯏ ꯇꯥꯔꯒꯗꯤ, ꯑꯦꯛꯁꯤꯗꯦꯟ ꯑꯃ ꯇꯧꯔꯨꯕ ꯅꯠꯇ꯭ꯔꯒꯅ ꯁꯣꯛ ꯄꯟꯕ ꯊꯣꯛꯈꯤꯕꯗꯒꯤ ꯏ ꯌꯥꯝꯅ ꯆꯠꯈꯤꯕ ꯍꯥꯏꯇꯥꯔꯦ꯫ ꯑꯗꯨꯒ ꯅꯨꯄꯤꯁꯤꯡꯒꯤ ꯑꯣꯏꯅ ꯊꯥꯒꯤ ꯃꯦꯟꯁꯇ꯭ꯔꯨꯋꯦꯜ ꯆꯠꯄꯗ ꯍꯦꯟꯖꯟ ꯍꯦꯟꯖꯟꯅ ꯆꯠꯄ, ꯅꯨꯃꯤꯠ 5ꯅꯤ ꯆꯠꯀꯗꯧꯕꯁꯦ ꯅꯨꯃꯤꯠ 7ꯅꯤ ꯆꯠꯂꯛꯄ ꯑꯗꯨꯝ ꯌꯥꯎꯔꯤꯀꯣ꯫ ꯁꯤꯒꯤꯁꯤꯡꯁꯤꯗ ꯑꯩꯈꯣꯏ ꯚꯣꯂꯨꯝ ꯑꯣꯏꯅ ꯏꯁꯦ ꯍꯟꯊꯈꯤꯕ ꯃꯇꯝꯁꯤꯗꯁꯨ ꯏꯁꯦ ꯋꯥꯠꯄ ꯑꯗꯨꯝ ꯆꯤꯡꯉꯦꯕ꯫ ꯅꯦꯛꯁ, ꯍꯦꯃꯣꯒ꯭ꯂꯣꯕꯤꯟ ꯋꯥꯠꯄ ꯍꯥꯏ ꯇꯥꯔꯒꯗꯤ ꯏꯗꯤ ꯌꯥꯎꯖꯕ, ꯑꯗꯨꯒ ꯏꯗ ꯌꯥꯎꯔꯤꯕ ꯍꯦꯃꯣꯒ꯭ꯂꯣꯕꯤꯟꯒꯤ ꯆꯥꯡꯁꯦ ꯍꯟꯊꯔꯛꯄ ꯍꯥꯏꯇꯥꯔꯦ꯫ ꯁꯤꯅ ꯃꯔꯝ ꯑꯣꯏꯔꯀꯥꯟꯁꯤꯗ ꯇꯣꯉꯥꯟ ꯇꯣꯉꯥꯟꯕ ꯂꯥꯏꯅꯥꯁꯤꯡ ꯊꯣꯛꯂꯛꯀꯅꯤ꯫ ꯏ ꯋꯥꯠꯄꯁꯤ ꯂꯥꯏꯅ ꯂꯧꯕꯤꯒꯅꯨꯕꯀꯣ꯫ ꯑꯦꯅꯤ ꯑꯣꯔꯒꯥꯟ ꯑꯃꯁꯦ ꯑꯦꯅꯤ ꯇꯥꯏꯝ ꯐꯦꯜ ꯑꯣꯏꯔꯛꯄ ꯌꯥꯏꯑꯕ, ꯀꯥ ꯍꯦꯟꯅ ꯏꯁꯤ ꯋꯥꯠꯈꯤ ꯇꯥꯔꯒꯗꯤ꯫ ꯁꯤꯝꯄꯜ ꯈꯔ ꯈꯇꯪ ꯋꯥꯠꯄꯗꯤ ꯀꯩꯁꯨ ꯇꯧꯔꯣꯏꯕꯀꯣ꯫ ꯀꯥ ꯍꯦꯟꯅ ꯀ꯭ꯔꯣꯅꯤꯛ ꯑꯣꯏꯅ ꯋꯥꯠꯁꯤꯜꯂꯛ ꯇꯥꯔꯒꯗꯤ, ꯃꯥꯒꯤ ꯗꯔꯀꯥꯔ ꯂꯩꯕ ꯃꯆꯤꯟꯖꯥꯛꯁꯦ ꯄꯤꯁꯟꯕꯤꯗ ꯇꯥꯔꯒꯗꯤ ꯑꯦꯅꯤ ꯇꯥꯏꯝ ꯑꯣꯔꯒꯥꯟ ꯐꯦꯂꯔ ꯊꯣꯛꯂꯛꯄ ꯌꯥꯏꯑꯕ꯫ ꯑꯗꯨ ꯑꯣꯏꯔꯒꯗꯤ ꯑꯍꯥꯟꯕꯗ ꯑꯩꯈꯣꯏꯅ ꯏ ꯋꯥꯠꯂꯛꯄꯒꯤ ꯃꯔꯝꯁꯦ ꯑꯥꯏꯔꯟ ꯌꯥꯝꯅ ꯋꯥꯠꯄ ꯍꯥꯏꯇꯥꯔꯦ ꯍꯛꯆꯥꯡꯗ꯫ ꯍꯛꯆꯥꯡꯗ ꯑꯩꯈꯣꯏꯅ ꯑꯥꯏꯔꯟꯒꯤ ꯆꯥꯡꯁꯦ ꯆꯥꯡ ꯅꯥꯏꯅ ꯁꯨꯡꯆꯥ ꯆꯥꯗ꯭ꯔꯕ, ꯑꯥꯏꯔꯟꯒꯤ ꯆꯥꯡꯁꯦ ꯐꯖꯅ ꯋꯥꯠꯁꯤꯜꯂꯛ ꯇꯥꯔꯒꯗꯤ ꯏꯗ ꯌꯥꯎꯕ ꯑꯥꯏꯔꯟꯒꯤ ꯆꯥꯡ ꯍꯟꯊꯔꯛꯇꯨꯅ ꯑꯩꯈꯣꯏꯒꯤ ꯍꯦꯃꯣꯒ꯭ꯂꯣꯕꯤꯟ ꯍꯟꯊꯔꯛꯑꯒ ꯑꯦꯅꯤꯃꯤꯌꯥ ꯍꯥꯏꯕ ꯂꯥꯏꯅꯥꯁꯤ ꯅꯥꯕ ꯍꯧꯔꯛꯑꯅꯤꯕ꯫ ꯅꯦꯛꯁ, ꯚꯤꯇꯥꯃꯤꯟ B12 ꯀꯣ꯫ ꯈ꯭ꯋꯥꯏ ꯐꯥꯔꯁꯇ ꯑꯥꯏꯔꯟ ꯂꯩꯈ꯭ꯔꯦ, ꯑꯅꯤꯁꯨꯕ ꯑꯩꯈꯣꯏꯒꯤ ꯋꯥꯠꯂꯤꯕ ꯃꯤꯅꯔꯦꯜꯁꯦ ꯚꯤꯇꯥꯃꯤꯟ B12ꯁꯤ ꯑꯣꯏꯗꯣꯔꯤꯅꯦꯕ꯫ ꯅꯦꯛꯁ, ꯑꯍꯨꯝꯁꯨꯕꯅ ꯚꯤꯇꯥꯃꯤꯟ B9, ꯑꯩꯈꯣꯏꯅ ꯐꯣꯂꯦꯠꯁ ꯀꯥꯏꯅꯁꯨ ꯈꯪꯅꯩꯀꯣ꯫ ꯁꯤꯒꯤ ꯚꯤꯇꯥꯃꯤꯟ B9, vitamin B12, ꯑꯗꯨꯒ ꯑꯩꯈꯣꯏꯒꯤ ꯌꯥꯝꯅ ꯀꯨꯏꯅ ꯀ꯭ꯔꯣꯅꯤꯛ ꯑꯣꯏꯕ ꯗꯤꯖꯤꯖ ꯑꯃ ꯅꯥꯔꯛꯄ ꯃꯤ ꯍꯥꯏꯇꯥꯔꯦ, ꯈꯨꯗꯝ ꯑꯣꯏꯅ ꯄꯦꯔꯥꯂꯥꯏꯁ ꯇꯧꯔꯒ ꯌꯥꯝ ꯀꯨꯏꯅ ꯂꯩꯔꯛꯄ ꯃꯤ, ꯑꯗꯒꯤ ꯑꯥꯔꯊ꯭ꯔꯥꯏꯇꯤꯁ ꯇꯧꯔꯒ ꯐꯃꯨꯡꯗꯒꯤ ꯂꯦꯡꯗꯅ ꯀꯨꯏꯅ ꯂꯩꯔꯛꯄ ꯃꯤ, ꯌꯥꯝꯅ ꯀꯨꯏꯅ ꯁꯥꯡꯅ ꯐꯃꯨꯡꯗ ꯂꯩꯔꯛꯄ ꯃꯤꯁꯤꯡꯁꯦ ꯀꯩꯗꯧꯏ ꯍꯥꯏ ꯀꯥꯟꯗ ꯑꯦꯅꯤꯃꯤꯌꯥꯁꯦ ꯑꯗꯨꯝ ꯃꯁꯥ ꯃꯊꯟꯇ ꯊꯣꯛꯆꯩꯌꯦꯕ꯫ ꯑꯗꯨꯒ ꯆꯨꯝꯅ ꯂꯩꯔꯤꯕ ꯑꯩꯈꯣꯏꯗꯗꯤ ꯑꯦꯅꯤꯃꯤꯌꯥ ꯅꯥꯔꯛꯄꯒꯤ ꯃꯔꯝꯁꯦ ꯑꯩꯅ ꯍꯥꯏꯖꯈꯤꯕ ꯚꯤꯇꯥꯃꯤꯟ B12, B9 ꯑꯃꯁꯨꯡ ꯑꯥꯏꯔꯟ ꯗꯤꯐꯤꯁꯤꯌꯦꯟꯁꯤꯁꯤꯅ ꯑꯌꯥꯝꯕ ꯊꯣꯛꯍꯜꯂꯤ ꯍꯥꯏꯇꯥꯔꯦ꯫ ꯑꯗꯨ ꯑꯣꯏꯔꯒꯗꯤ ꯏ ꯋꯥꯠꯂꯛꯑꯦ ꯍꯥꯏꯕ ꯄꯣꯠꯁꯦ ꯑꯩꯈꯣꯏꯅ ꯑꯥꯔꯂꯤ ꯁꯤꯝꯇꯣꯝꯁ ꯈꯔ ꯈꯪꯃꯤꯟꯅꯁꯦꯕꯀꯣ꯫ ꯑꯍꯥꯟꯕ ꯑꯩꯁꯦ ꯏ ꯋꯥꯠꯂꯛꯑꯕ ꯑꯣꯏꯔꯦ ꯍꯥꯏꯁꯦ ꯀꯃꯥꯏꯅ ꯈꯪꯖꯒꯅꯤ ꯍꯥꯏꯁꯦ, ꯈ꯭ꯋꯥꯏ ꯐꯥꯔꯁꯇ ꯀꯣꯛ ꯌꯥꯝꯅ ꯉꯥꯎꯒꯟꯕꯀꯣ, ꯑꯗꯨꯝ ꯐꯝꯃꯝꯕꯗꯒꯤ ꯍꯧꯒꯠꯄꯗ ꯀꯣꯛ ꯌꯥꯝꯅ ꯉꯥꯎꯕ, ꯇꯟꯗꯟ ꯌꯥꯝ ꯄꯥꯏꯒꯟꯕꯀꯣ꯫ ꯅꯦꯛꯁ, ꯑꯩꯈꯣꯏꯅ ꯈꯣꯡꯁꯦ ꯁꯥꯖꯤꯡ ꯌꯥꯝ ꯍꯧꯒꯟꯕ, ꯐꯥꯏꯒꯟꯗꯒꯤꯅ ꯈꯣꯡ ꯐꯥꯎꯕꯁꯦ ꯁꯥꯖꯤꯡ ꯌꯥꯝ ꯇꯣꯏꯅ ꯇꯣꯏꯅ ꯍꯧꯒꯟꯕ, ꯑꯗꯨꯒ ꯍꯥꯔꯠ ꯕꯤꯠꯁꯦ ꯌꯥꯝ ꯊꯨꯔꯛꯄ ꯍꯥꯏꯇꯥꯔꯦꯀꯣ꯫ ꯍꯥꯔꯠ ꯕꯤꯠꯁꯦ ꯃꯤꯍꯨꯟꯁꯦ ꯈꯔ ꯑꯗꯨꯝ ꯆꯣꯡꯕ, ꯈꯤꯇꯪ ꯍꯦꯛ ꯋꯥꯕꯒ ꯃꯌꯥꯝꯅ ꯍꯥꯔꯠ ꯕꯤꯠ ꯇꯧꯕꯗꯒꯤ ꯑꯩꯅ ꯈꯤꯇꯪ ꯍꯦꯟꯖꯟꯕ ꯍꯥꯏꯇꯥꯔꯦ꯫ ꯑꯗꯒꯤ ꯅꯦꯛꯁ, ꯊꯕꯥꯛꯁꯦ ꯌꯥꯝꯅ ꯅꯥꯈꯠꯂꯛꯄ, ꯑꯗꯨꯒ ꯈꯨꯠꯁꯦ ꯌꯥꯝ ꯏꯪꯒꯟꯕ ꯍꯥꯏꯇꯥꯔꯦ꯫ ꯁꯤꯒꯨꯝꯕꯁꯦ ꯑꯩꯉꯣꯟꯗ ꯊꯣꯛ ꯇꯥꯔꯒꯗꯤ ꯑꯩꯁꯦ ꯏ ꯋꯥꯠꯂꯛꯑꯦꯁꯦ ꯑꯗꯨꯝ ꯈꯪꯗꯣꯛꯄ ꯌꯥꯔꯦꯕ꯫ ꯑꯗꯨꯗꯤ ꯏꯁꯦ ꯀꯃꯥꯏꯅ ꯇꯦꯁ ꯇꯧꯅꯤ ꯍꯥꯏꯕ ꯌꯦꯡꯁꯤꯀꯣ꯫ ꯍꯦꯃꯣꯒ꯭ꯂꯣꯕꯤꯟ ꯋꯥꯠꯄꯒꯤ ꯆꯥꯡꯁꯦ ꯏꯁꯥ ꯏꯊꯟꯇ ꯑꯗꯨꯝ ꯇꯦꯁ ꯇꯧꯖꯕ ꯌꯥꯖꯩꯌꯦꯕ ꯏꯁꯦ꯫ ꯀꯃꯥꯏꯅ ꯇꯧꯒꯦꯗ, ꯈ꯭ꯋꯥꯏ ꯐꯥꯔꯁꯇ ꯃꯤꯡꯁꯦꯟ ꯑꯃ ꯄꯨꯊꯣꯛꯄꯤꯔꯣ, ꯑꯗꯨꯒ ꯃꯤꯠꯀꯤ ꯃꯈꯥꯁꯦ ꯐꯥꯛꯇꯣꯛꯑꯒ ꯁꯨꯃꯥꯏꯅ ꯍꯥꯏꯐꯦꯠ ꯌꯦꯡꯕꯤꯌꯣꯕ꯫ ꯁꯤꯁꯦ ꯉꯥꯡꯁꯪ ꯉꯥꯡꯉꯒ ꯂꯩꯒꯗꯕꯅꯦ꯫ ꯉꯥꯡꯕꯒꯤ ꯆꯥꯡ ꯍꯟꯊꯔꯕ, ꯉꯧꯔꯤ ꯉꯧꯔꯤ ꯂꯩꯔꯕ, ꯍꯪꯒꯥꯝꯄꯥꯟ ꯃꯆꯨ ꯆꯪꯉꯕ ꯃꯤꯁꯦ ꯍꯦꯃꯣꯒ꯭ꯂꯣꯕꯤꯟꯒꯤ ꯆꯥꯡ ꯋꯥꯠꯂꯦ, ꯏ ꯋꯥꯠꯂꯦꯁꯦ ꯑꯗꯨꯝ ꯈꯪꯕꯤꯕ ꯌꯥꯔꯦ꯫ ꯑꯩꯈꯣꯏꯅ ꯑꯅꯥꯕꯒꯤ ꯍꯤꯗꯥꯛ ꯄꯤꯕ ꯆꯠꯄ ꯃꯇꯝꯗ, ꯀꯩꯅꯣꯝꯇ ꯌꯦꯡꯖꯒꯦ, ꯃꯤꯠꯇꯣ ꯑꯣꯏꯅ ꯇꯛ ꯐꯥꯛꯇꯣꯛꯑꯒ ꯇꯣꯔꯆ ꯀꯥꯞꯄ ꯌꯦꯡꯕꯁꯦ ꯗꯣꯛꯇꯔ ꯑꯃꯗꯧꯅ ꯐꯤꯜ ꯇꯧꯖꯩ ꯍꯥꯏꯇꯥꯔꯦ ꯃꯣꯏꯗ꯫ ꯑꯩꯈꯣꯏꯁꯦ ꯍꯦꯟꯅ ꯊꯤꯖꯤꯜꯂꯒ ꯂꯥꯛꯄ ꯃꯤꯅꯦꯁꯦ ꯃꯣꯏꯅ ꯑꯗꯨꯝ ꯈꯪꯕ ꯉꯝꯃꯦꯕ꯫ ꯁꯤꯅ ꯑꯩꯈꯣꯏꯅ ꯑꯅꯥꯕꯗꯨꯗ ꯑꯗꯨꯝ ꯊꯥꯖꯕꯁꯦ ꯄꯣꯛꯑꯦ ꯍꯥꯏꯇꯥꯔꯦ, ꯍꯤꯗꯥꯛꯁꯦ ꯆꯥꯔꯒ ꯁꯣꯏꯗꯅ ꯐꯔꯅꯤꯁꯦ꯫ ꯅꯦꯛꯁ, ꯃꯤꯠꯁꯤꯗ ꯑꯃꯨꯛ ꯌꯦꯡꯉꯅꯤ꯫ ꯅꯦꯛꯁ, ꯈꯨꯕꯥꯛ ꯃꯍꯤꯁꯦ ꯁꯤꯗ ꯑꯃꯨꯛ ꯌꯦꯡꯕꯤꯌꯨꯕ꯫ ꯈꯨꯕꯥꯛ ꯃꯍꯤꯁꯦ ꯀꯔꯤꯒꯨꯝꯕ ꯁꯦꯡꯅ ꯇꯥꯗ꯭ꯔꯕ, ꯈꯨꯕꯥꯛ ꯃꯍꯤꯁꯦ ꯁꯦꯡꯅ ꯇꯥꯗ꯭ꯔꯒꯗꯤ ꯃꯥꯁꯦ ꯏ ꯋꯥꯠꯄꯒꯤ ꯁꯤꯝꯇꯣꯝꯅꯦꯕ꯫ ꯃꯔꯝ ꯃꯔꯤ ꯂꯩꯀꯣ, ꯃꯔꯝ ꯃꯔꯤꯁꯦ ꯁꯨꯅ ꯌꯦꯡꯕꯤꯒꯗꯕꯅꯦꯕ꯫ ꯅꯦꯛꯁꯇ, ꯈꯨꯠꯁꯦ ꯁꯨꯃꯥꯏꯅ ꯃꯇꯣꯟꯁꯤꯗ ꯃꯦꯠꯁꯜꯂ ꯌꯦꯡꯕꯤꯌꯨ꯫ ꯃꯌꯥꯝ, ꯑꯩꯒꯤ ꯃꯇꯣꯟꯁꯦ ꯉꯥꯡꯉꯤꯀꯣ, ꯁꯤ ꯉꯥꯡꯉꯤꯁꯦ ꯏꯒꯤ ꯆꯥꯡ ꯆꯞ ꯆꯥꯔꯤꯅꯦꯕ꯫ ꯀꯅꯥꯒꯨꯝꯕ ꯏ ꯋꯥꯠꯄ ꯃꯤꯗꯗꯤ ꯉꯥꯡꯉꯛꯑꯔꯣꯏ, ꯑꯗꯨꯝ ꯉꯧꯔ ꯂꯩꯅꯤ ꯍꯥꯏꯇꯥꯔꯦ꯫ ꯃꯌꯥꯝꯁꯦ ꯑꯗꯨꯝ ꯆꯦꯛ ꯇꯧꯕꯤꯌꯨꯀꯣ, ꯈꯨꯠ ꯑꯝꯇ ꯊꯥꯡꯒꯠꯄꯤꯔꯣ ꯋꯥꯠꯄ ꯌꯥꯎꯔꯗꯤ꯫ ꯃꯦꯗꯥꯝ ꯑꯃ ꯌꯥꯎꯔ ꯃꯥꯜꯂꯦ, ꯀꯟꯅ ꯅꯣꯛꯈ꯭ꯔꯦꯀꯣ꯫ ꯅꯦꯛꯁ, ꯃꯔꯤꯁꯨꯕ ꯃꯔꯝꯁꯤꯅ ꯈꯨꯖꯤꯟꯁꯦ ꯁꯤꯗ ꯁꯨꯃꯥꯏꯅ ꯁꯤꯛꯄꯤꯒꯗꯕ꯫ ꯉꯧꯊꯣꯔꯛꯀꯅꯤꯀꯣ꯫ ꯉꯧꯊꯣꯔꯛꯏꯕ ꯄꯣꯠꯁꯦ ꯍꯦꯛ ꯊꯥꯗꯣꯛꯄ ꯃꯇꯝꯗ ꯌꯥꯝ ꯊꯨꯅ ꯉꯥꯡꯁꯟꯈꯤꯅꯤ꯫ ꯏ ꯋꯥꯠꯄ ꯃꯤꯗꯗꯤ ꯁꯦꯀꯦꯟ 3-4 ꯆꯪꯒꯅꯤ ꯍꯥꯏꯇꯥꯔꯦ, ꯌꯥꯝ ꯊꯨꯅ ꯉꯥꯡꯁꯜꯂꯛꯑꯣꯏ, ꯑꯗꯨꯝ ꯉꯧꯔ ꯂꯩꯒꯅꯤ꯫ ꯑꯗꯨ ꯑꯣꯏꯔꯒꯗꯤ ꯏ ꯋꯥꯠꯂꯦ ꯍꯥꯏꯕ ꯄꯣꯠꯁꯦ ꯑꯩꯒꯤ ꯍꯛꯆꯥꯡꯗ ꯈꯤꯇꯪ ꯁꯤꯝꯇꯣꯝ ꯐꯥꯎꯔꯒꯗꯤ ꯁꯨꯃꯥꯏꯅ ꯑꯗꯨꯝ ꯇꯦꯁ ꯇꯧꯊꯣꯛꯄ ꯌꯥꯏꯑꯕ꯫ ꯑꯗꯨꯃꯥꯏꯅ ꯏ ꯋꯥꯠꯄꯒꯤ ꯄꯣꯠꯁꯦ ꯈꯪꯃꯤꯟꯅꯔꯕꯅꯤꯅ ꯃꯈꯥ ꯇꯥꯕꯗ ꯏ ꯋꯥꯠꯄ ꯃꯤꯁꯤꯡꯁꯤꯅ ꯆꯥꯕ ꯌꯥꯗꯕ ꯆꯤꯟꯖꯥꯛ ꯍꯥꯏꯇꯥꯔꯦ꯫ ꯃꯦꯟ ꯑꯣꯏꯅ ꯌꯨꯁꯤꯃꯗꯤ ꯁꯨꯡꯌꯥ ꯌꯥꯗ꯭ꯔꯦ ꯏ ꯋꯥꯠꯂꯤꯉꯩ ꯇꯥꯏꯃꯤꯡꯁꯤꯗꯀꯣ꯫ ꯌꯨꯁꯦ ꯆꯪꯁꯟꯈ꯭ꯔꯀꯥꯟꯗ ꯑꯩꯈꯣꯏꯒꯤ ꯆꯤꯟꯖꯥꯛꯇ ꯐꯪꯖꯔꯤꯕ ꯑꯥꯏꯔꯟꯁꯤꯡꯁꯦ ꯃꯥꯡꯍꯜꯂꯤ ꯍꯥꯏꯇꯥꯔꯦ꯫ ꯍꯛꯆꯥꯡ ꯃꯅꯨꯡꯗ ꯆꯪꯉꯤꯕ ꯆꯤꯟꯖꯥꯛꯇ ꯌꯥꯎꯖꯔꯤꯕ ꯑꯥꯏꯔꯟꯁꯤꯡꯁꯦ ꯌꯨꯁꯤꯅ ꯑꯗꯨꯛꯀꯤ ꯃꯇꯤꯛ ꯃꯥꯡꯍꯜꯂꯦꯕ ꯍꯛꯆꯥꯡ ꯃꯅꯨꯡꯁꯤꯗ꯫ ꯁꯤꯅ ꯑꯣꯜꯔꯦꯗꯤ ꯏ ꯋꯥꯠꯂꯒ ꯂꯩꯕ ꯃꯤꯁꯤꯡꯁꯤꯗꯗꯤ ꯌꯨꯁꯦ ꯑꯗꯨꯛꯀꯤ ꯃꯇꯤꯛ ꯆꯥꯟꯅꯗꯦꯕ꯫ ꯅꯦꯛꯁ, ꯀꯐꯣꯏꯁꯦ, ꯀꯐꯣꯏ ꯄꯣꯃꯦꯒ꯭ꯔꯦꯅꯦꯠꯁꯦ ꯏ ꯋꯥꯠꯄ ꯃꯤꯁꯤꯡꯒꯤ ꯑꯣꯏꯅ ꯌꯥꯝ ꯆꯥꯟꯅꯗꯦ ꯍꯥꯏꯇꯥꯔꯦ꯫ ꯑꯥꯏꯔꯟꯁꯦ ꯃꯥꯅ ꯃꯅꯨꯡꯗ ꯃꯥꯡꯍꯟꯈꯤꯕꯒꯤ ꯔꯣꯜꯁꯨ ꯑꯗꯨꯝ ꯂꯧꯋꯦꯕ꯫ ꯅꯦꯛꯁ, ꯃꯈꯥ ꯇꯥꯅ ꯁꯪꯒꯣꯝꯁꯦ ꯃꯤꯅꯗꯤ ꯏ ꯍꯥꯞꯄꯤ, ꯏ ꯍꯥꯞꯄꯦꯅ ꯍꯥꯏꯔꯝꯒꯅꯤꯀꯣ꯫ ꯑꯗꯨꯕꯨ ꯀꯔꯤꯒꯨꯝꯕ ꯋꯥꯠꯇ꯭ꯔꯤꯕ ꯃꯤꯁꯤꯡꯁꯤꯗꯗꯤ ꯌꯥꯝ ꯀꯥꯟꯅꯅꯤꯕ꯫ ꯑꯣꯜꯔꯦꯗꯤ ꯏ ꯋꯥꯠꯂꯒ ꯂꯩꯔꯤꯕꯁꯤꯡꯁꯤꯗꯗꯤ ꯁꯪꯒꯣꯝꯁꯦ ꯆꯪꯈ꯭ꯔꯀꯥꯟꯁꯤꯗ ꯉꯁꯥꯏꯒꯤ ꯑꯥꯏꯔꯟꯁꯦ ꯃꯥꯡꯍꯟꯕ ꯉꯝꯕꯒꯤ ꯀꯦꯄꯥꯁꯤꯇꯤ ꯈꯔ ꯂꯩ ꯍꯥꯏꯇꯥꯔꯦ, ꯃꯅꯨꯡꯗ ꯆꯪꯉꯒꯀꯣ꯫ ꯑꯗꯨꯅ ꯅꯦꯛꯁ, ꯀꯣꯔꯟ ꯍꯥꯏꯇꯥꯔꯦ, ꯑꯩꯈꯣꯏꯒꯤ ꯆꯨꯖꯥꯛꯁꯤꯁꯨ ꯉꯁꯥꯏꯒꯤ ꯍꯛꯆꯥꯡꯗ ꯏ ꯋꯥꯠꯂꯤꯕ ꯃꯤꯁꯤꯡꯅ ꯀꯥꯟꯅꯗꯕ ꯄꯣꯠ ꯑꯃ ꯑꯣꯏꯌꯦꯕ꯫ ꯁꯤꯒꯤ ꯕꯦꯗ ꯐꯨꯗꯁꯤꯡꯁꯦ ꯑꯩꯈꯣꯏ ꯈꯔ ꯑꯗꯨꯝ ꯄꯟꯕꯤꯔꯁꯦꯕꯀꯣ, ꯅꯥꯔꯤ ꯃꯤꯁꯤꯡꯁꯤꯗ꯫ ꯃꯈꯥ ꯇꯥꯔꯛꯄꯗ ꯑꯩꯈꯣꯏꯅ ꯉꯁꯥꯏ ꯑꯩꯅ ꯍꯥꯏꯖꯈ꯭ꯔꯦ, ꯑꯍꯥꯟꯕꯗ ꯑꯥꯏꯔꯟ ꯀꯣ, ꯅꯦꯛꯁꯇ ꯚꯤꯇꯥꯃꯤꯟ B12, vitamin B9ꯁꯦ ꯏ ꯋꯥꯠꯄ ꯃꯤꯁꯤꯡꯁꯤꯅ ꯗꯔꯀꯥꯔ ꯂꯩꯌꯦꯕ꯫ ꯅꯦꯛꯁ, ꯚꯤꯇꯥꯃꯤꯟ B2ꯒ꯫ ꯁꯤꯒꯤ ꯃꯤꯅꯔꯦꯜ ꯃꯔꯤꯁꯦ ꯐꯪꯕ ꯉꯝꯕ ꯏꯟꯒ꯭ꯔꯦꯗꯤꯌꯦꯟꯠꯁꯤꯡꯁꯦ ꯑꯩꯈꯣꯏꯒꯤ ꯀꯝꯄꯅꯤꯒꯤ ꯄ꯭ꯔꯗꯛꯁꯤꯡꯁꯤꯗꯤ ꯑꯝꯇ ꯌꯦꯡꯃꯤꯟꯅꯁꯦꯕ꯫ ꯁꯤꯒꯤ ꯍꯥꯏꯔꯤꯕ ꯏ ꯋꯥꯠꯄ ꯃꯤꯁꯤꯡꯁꯤꯅ ꯁꯤꯒꯤ ꯃꯤꯅꯔꯦꯜꯁꯤꯡꯁꯦ ꯆꯥꯔꯒꯗꯤ ꯏ ꯋꯥꯠꯂꯤꯕ ꯄꯣꯠꯁꯦ ꯍꯥꯟꯅꯒꯤ ꯅꯣꯔꯃꯦꯜ ꯂꯦꯚꯦꯜꯗ ꯄꯨꯔꯛꯑꯅꯤ ꯍꯥꯏꯕ ꯏꯟꯒ꯭ꯔꯦꯗꯤꯌꯦꯟꯠ ꯃꯔꯤꯁꯦ, ꯃꯤꯅꯔꯦꯜ ꯃꯔꯤꯁꯦ ꯀꯗꯥꯏ ꯀꯗꯥꯏꯗ ꯌꯥꯎꯔꯝꯒꯦ ꯍꯥꯏ ꯇꯥꯔꯒꯗꯤ, ꯈ꯭ꯋꯥꯏ ꯐꯥꯔꯁꯇ ꯑꯩꯈꯣꯏ ꯁ꯭ꯇꯦꯝ ꯁꯦꯜꯁꯤꯃꯗꯤ ꯀꯝꯄꯜꯁꯔꯤ ꯑꯗꯨꯝ ꯑꯣꯏꯔꯅꯤ꯫ ꯁ꯭ꯇꯦꯝ ꯁꯦꯜꯁꯤꯗ ꯑꯥꯏꯔꯟꯒꯤ ꯆꯥꯡꯁꯦ ꯃꯔꯥꯡ ꯀꯥꯏꯅ ꯑꯗꯨꯝ ꯌꯥꯎꯔꯤ ꯍꯥꯏꯇꯥꯔꯦꯀꯣ꯫ ꯑꯗꯨꯒ ꯚꯤꯇꯥꯃꯤꯟ B12ꯁꯦ, ꯁꯤꯅ ꯑꯩꯈꯣꯏꯒꯤ ꯕꯥꯔꯂꯤꯁꯤꯗ ꯃꯔꯥꯡ ꯀꯥꯏꯅ ꯌꯥꯎꯋꯦꯕ꯫ ꯚꯤꯇꯥꯃꯤꯟ B12ꯁꯦ ꯃꯉꯣꯟꯗ ꯃꯔꯥꯡ ꯀꯥꯏꯅ ꯌꯥꯎꯔꯦ꯫ ꯑꯗꯨꯒ ꯚꯤꯇꯥꯃꯤꯟ B9, vitamin B9ꯒ vitamin B2ꯒꯁꯦ ꯁꯤꯅ ꯁꯤꯕꯛꯊ꯭ꯔꯣꯟꯁꯤꯗ ꯐꯪꯉꯦꯕ꯫ ꯑꯗꯨꯅ ꯏ ꯋꯥꯠꯄ ꯑꯦꯅꯤꯃꯤꯌꯥꯒꯤ ꯑꯣꯏꯅꯗꯤ ꯑꯗꯣꯝ ꯑꯗꯣꯝꯒꯤ ꯁꯦꯝꯕꯤꯅꯤꯡꯕ ꯀꯝꯕꯤꯅꯦꯁꯟꯗꯨꯗ ꯁꯤꯒꯤꯁꯤꯅ ꯕꯦꯁꯤꯛ ꯑꯣꯏꯕꯤꯌꯨ ꯁꯤꯅꯦꯕ ꯑꯩꯅ ꯊꯝꯖꯅꯤꯡꯉꯤꯁꯤꯀꯣ꯫ ꯁꯤ ꯑꯍꯨꯝꯁꯤꯅ ꯕꯦꯁꯤꯛ ꯑꯣꯏꯕꯤꯔꯣ꯫ ꯑꯗꯨꯒ ꯅꯣꯚꯥꯁꯦ, ꯁꯤꯝꯇꯪ ꯍꯥꯞꯄꯤꯌꯨ꯫ ꯅꯣꯚꯥ ꯍꯥꯞꯄꯤꯁꯤ ꯀꯩꯒꯤꯅꯣ ꯍꯥꯏ ꯇꯥꯔꯒꯗꯤ ꯉꯁꯥꯏꯒꯤ ꯚꯤꯇꯥꯃꯤꯟ B12ꯁꯦ, ꯁꯣꯔꯤ, ꯚꯤꯇꯥꯃꯤꯟ B9ꯁꯦ ꯅꯣꯚꯥꯗꯁꯨ ꯐꯪꯉꯤ, ꯁ꯭ꯇꯦꯝ ꯁꯦꯜꯗꯁꯨ ꯐꯪꯉꯤꯕꯀꯣ꯫ ꯏꯅꯞ ꯑꯣꯏꯗꯦ ꯍꯥꯏꯇꯥꯔꯦ꯫ ꯏ ꯋꯥꯠꯂꯤꯕ ꯃꯤꯁꯤꯡꯁꯤꯅ ꯗꯔꯀꯥꯔ ꯂꯩꯔꯤꯕ ꯃꯤꯅꯔꯦꯜꯁꯦ ꯖꯁ ꯑꯣꯟꯂꯤ ꯁ꯭ꯇꯦꯝ ꯁꯦꯜꯁꯤꯅ ꯄꯤꯔꯤꯕ ꯆꯥꯡꯁꯦ ꯁꯤꯅ ꯏꯅꯞ ꯑꯣꯏꯔꯛꯑꯣꯏꯕ꯫ ꯃꯥꯅ ꯏꯅꯞ ꯑꯣꯏꯗꯕ, ꯀꯣꯟꯅꯗꯕ ꯄꯣꯠꯇꯨꯅꯦꯕ ꯑꯩꯈꯣꯏꯅ ꯅꯣꯚꯥꯅ, ꯕꯥꯔꯂꯤꯅ, ꯁꯤꯕꯛꯊ꯭ꯔꯣꯟꯅ ꯁꯝꯖꯟꯕꯤꯔꯛꯇꯣꯔꯤꯁꯦ꯫ ꯃꯦꯟꯗꯤ ꯁꯤꯅ ꯂꯣꯏꯅ ꯑꯣꯏꯈ꯭ꯔꯕꯅꯦꯕ꯫ ꯁꯨꯃꯥꯏꯅ ꯑꯦꯅꯤꯃꯤꯌꯥꯒꯤ ꯀꯝꯕꯤꯅꯦꯁꯟꯁꯦ, ꯁꯤꯒꯤ ꯃꯔꯤꯁꯦ, ꯁꯤ ꯑꯗꯨꯝ ꯄꯥꯕꯤꯌꯨ꯫ ꯁꯤꯅ ꯆꯞ ꯆꯥꯏꯅ ꯑꯗꯨꯝ ꯈꯜꯂꯤꯀꯣ꯫ ꯑꯦꯅꯤꯃꯤꯌꯥꯒꯤ ꯑꯣꯏꯅ ꯑꯅꯥꯕ ꯃꯉꯥ ꯁꯨꯈ꯭ꯔꯦ, 24 ꯗꯦꯖꯇ ꯑꯩꯅ ꯐꯍꯟꯖꯈꯤꯕꯀꯣ꯫ ꯇꯦꯁꯇꯤꯃꯣꯅꯤꯁꯨ ꯑꯗꯨꯝ ꯂꯩꯌꯦꯕ꯫ ꯉꯁꯥꯏꯒꯤ ꯑꯩ ꯑꯗꯨꯝ ꯌꯦꯡꯖꯩꯀꯣ꯫ ꯁꯥꯔꯅꯁꯨ ꯇꯥꯛꯄꯤꯔꯝꯃꯦ, ꯑꯩꯒꯤ ꯑꯣꯏꯕ ꯕꯦꯀꯤꯡꯁꯦ ꯗꯣꯛꯇꯔ ꯑꯃ ꯂꯩꯖꯩ ꯍꯥꯏꯇꯥꯔꯦ꯫ ꯀꯣꯝꯅ ꯑꯗꯨꯝ ꯇꯥꯟꯅꯩꯌꯦꯕ꯫ ꯍꯦꯛ ꯄꯨꯟꯕ ꯈꯨꯗꯤꯡꯒꯤ "ꯉꯁꯤꯗꯤ ꯅꯪ ꯍꯦꯜꯊ ꯑꯦꯋꯥꯔꯅꯦꯁꯀꯤ ꯃꯇꯥꯡꯁꯦ ꯍꯪꯉꯛꯑꯅꯨ, ꯑꯩ ꯉꯥꯛꯇ ꯄꯣꯊꯥꯒꯦꯅ" ꯍꯥꯏꯔꯛꯑꯕꯅꯦꯕ꯫ ꯍꯪꯃꯟꯗꯅꯀꯣ꯫ ꯆꯪꯉꯒ ꯍꯪꯉꯨꯔꯗꯤ ꯌꯥꯝ ꯀꯨꯞꯅ ꯀꯨꯞꯅ ꯍꯪꯒꯟꯕ ꯍꯥꯏꯇꯥꯔꯦ, ꯍꯛꯆꯥꯡꯒꯤ ꯁꯦꯜꯗꯒꯤ ꯍꯧꯔꯒ ꯅꯩꯅꯔꯛꯄ ꯄꯣꯠ ꯑꯣꯏꯕꯅꯤꯅ꯫ ꯑꯗꯣ ꯁꯤꯒꯤ ꯀꯝꯕꯤꯅꯦꯁꯟ ꯃꯔꯤꯁꯤ ꯁꯤꯖꯤꯟꯅꯔꯒ ꯑꯦꯅꯤꯃꯤꯌꯥꯁꯦ ꯌꯥꯝ ꯂꯥꯏꯅ ꯑꯗꯨꯝ ꯐꯍꯟꯕ ꯌꯥꯏ꯫ ꯑꯩꯃꯛꯀꯤ ꯀꯩꯅꯣꯗꯁꯨ ꯃꯤ ꯃꯉꯥ ꯐꯍꯟꯈ꯭ꯔꯦꯕꯀꯣ꯫ ꯃꯈꯥ ꯇꯥꯕꯁꯤꯗꯤ ꯊꯦꯡꯖꯤꯜꯂꯕꯅꯤꯅ ꯈꯤꯇꯪ ꯑꯗꯨꯝ ꯊꯨꯖꯟꯖꯔꯛꯑꯒꯦꯀꯣ꯫ ꯍꯥ, ꯁꯥꯔ? ꯀꯦꯟꯁꯔꯒꯤꯁꯦ꯫ ꯍꯣꯏ, ꯍꯣꯏ꯫ ꯍꯣꯏ, ꯍꯣꯏ꯫ ꯍꯥꯏꯐꯦꯠꯇꯤ ꯄꯟꯖꯔꯝꯒꯦ, ꯁꯥꯔ꯫ ꯑꯗꯣ ꯀꯦꯟꯁꯔꯁꯤ ꯂꯣꯏꯁꯤꯜꯂꯛꯄ ꯇꯧꯔꯒꯦ꯫ ꯑꯍꯥꯟꯕꯒꯤ ꯃꯊꯪꯒꯤꯁꯦ, ꯁꯥꯔ, ꯑꯥꯔꯊ꯭ꯔꯥꯏꯇꯤꯁꯁꯦ꯫ ꯑꯥꯔꯊ꯭ꯔꯥꯏꯇꯤꯁꯁꯦ ꯅꯨꯄꯤ ꯈꯨꯗꯤꯡꯃꯛꯇ ꯑꯌꯥꯝꯕ ꯅꯥꯒꯟꯕ ꯂꯥꯏꯅꯥ ꯑꯣꯏꯔꯦꯕ ꯍꯧꯖꯤꯛꯁꯤꯀꯣ꯫ ꯈꯨꯗꯝ ꯑꯣꯏꯅ ꯈꯣꯡꯄꯥꯛ ꯌꯥꯝ ꯁꯥꯒꯟꯕ, ꯈꯨꯎ ꯆꯤꯛꯄ, ꯈ꯭ꯋꯥꯡ ꯅꯥꯕ, ꯈꯨꯠꯀꯤ ꯇꯥꯡ ꯇꯥꯡ ꯆꯤꯛꯂꯛꯄ, ꯈꯨꯠ ꯁꯥꯖꯤꯡ ꯌꯥꯝ ꯍꯧꯒꯟꯕ, ꯁꯤꯒꯤ ꯑꯥꯔꯊ꯭ꯔꯥꯏꯇꯤꯁ ꯍꯥꯏꯕ ꯂꯥꯏꯅꯥꯁꯦ ꯅꯨꯄꯤꯁꯤꯡꯁꯤꯗ ꯑꯗꯨꯛꯀꯤ ꯃꯇꯤꯛ ꯌꯥꯝ ꯅꯥꯒꯟꯕ ꯂꯥꯏꯅꯥ ꯑꯃ ꯑꯣꯏꯔꯛꯑꯦꯕ꯫ ꯑꯗꯨ ꯑꯣꯏꯔꯒꯗꯤ ꯑꯥꯔꯊ꯭ꯔꯥꯏꯇꯤꯁ ꯍꯥꯏꯕ ꯄꯣꯠꯁꯦ ꯀꯔꯤꯅ ꯃꯔꯝ ꯑꯣꯏꯔꯒ ꯅꯥꯍꯜꯂꯛꯏꯅꯣ ꯍꯥꯏꯕꯁꯦ ꯑꯝꯇꯪ ꯌꯦꯡꯃꯤꯟꯅꯁꯦꯕ꯫ ꯈ꯭ꯋꯥꯏ ꯐꯥꯔꯁꯇ ꯑꯩꯈꯣꯏ ꯏꯃꯨꯟ ꯁꯤꯁꯇꯦꯝ ꯁꯣꯟꯊꯔꯛꯄ, WBC count ꯍꯟꯊꯔꯛꯄ ꯍꯥꯏꯇꯥꯔꯦ꯫ ꯁꯤꯒꯤ WBC count ꯍꯟꯊꯔꯛꯑꯕ immune system compulsory ꯁꯣꯟꯖꯜꯂꯛꯑꯅꯤ, ꯃꯍꯤꯛ ꯍꯥꯠꯄ ꯉꯝꯃꯔꯣꯏ꯫ ꯁꯨꯃꯥꯏꯅ WBC count ꯍꯟꯊꯔꯛꯄ, ꯁ꯭ꯇꯦꯝ ꯁꯦꯜ ꯍꯟꯊꯔꯛꯄ, ꯑꯗꯨꯒ ꯋꯦꯠ ꯍꯦꯟꯒꯠꯂꯛꯄ ꯃꯤ ꯍꯥꯏꯇꯥꯔꯦ, ꯅꯨꯄꯤꯗ ꯑꯣꯏꯔꯒꯁꯨ ꯑꯅꯣꯏꯕꯁꯤꯡꯁꯦ ꯑꯌꯥꯝꯕ ꯑꯗꯨꯝ ꯅꯥꯒꯟꯒꯅꯤꯀꯣ꯫ ꯁꯨꯃꯥꯏꯅ ꯋꯦꯠ ꯍꯦꯟꯒꯠꯂꯛꯄ, ꯑꯗꯨꯒ ꯉꯁꯥꯏꯒꯤ ꯍꯤꯗꯥꯛ ꯆꯥꯕꯗ ꯑꯣꯚꯔꯗꯣꯁ ꯑꯣꯏꯈꯤꯕ ꯍꯥꯏꯇꯥꯔꯦ꯫ ꯈꯨꯗꯝ ꯑꯣꯏꯅ ꯗꯣꯛꯇꯔꯒꯤ ꯍꯤꯗꯥꯛ ꯆꯥꯕꯁꯦ ꯉꯁꯥꯏꯒꯤ ꯍꯦꯕꯤꯠꯁꯤꯗ ꯑꯩ ꯄꯟꯖꯍꯧꯗ꯭ꯔꯦꯕꯀꯣ꯫ ꯗꯣꯛꯇꯔꯒꯤ ꯍꯤꯗꯥꯛ ꯆꯥꯕ ꯃꯇꯝꯁꯤꯗ ꯑꯩꯈꯣꯏꯅ ꯁꯣꯏꯕ ꯃꯌꯥꯝ ꯑꯃ ꯂꯩꯔꯤꯑꯕ꯫ ꯗꯣꯛꯇꯔꯅꯗꯤ ꯆꯥꯛ ꯆꯥ ꯇꯣꯛꯑꯒ ꯒꯨꯂꯤ ꯑꯅꯤ ꯆꯥꯒꯗꯧꯅꯤ, ꯃꯤꯅꯤꯠ 10 10 ꯀꯥꯟꯅꯍꯜꯂꯣꯅ ꯍꯥꯏꯌꯦꯕ꯫ ꯑꯩꯈꯣꯏꯗꯤ ꯊꯕꯛ ꯆꯠꯄ ꯅꯪꯉꯔꯣꯏꯅ ꯃꯤꯅꯤꯠ 5 ꯈꯛ ꯀꯥꯟꯅꯔ ꯆꯥꯕ ꯃꯌꯥꯝ ꯑꯗꯨꯝ ꯌꯥꯎꯋꯦ ꯍꯥꯏꯇꯥꯔꯦ꯫ ꯒꯨꯂꯤ ꯑꯃ ꯇꯨꯝꯕ ꯅꯪꯗ꯭ꯔꯤꯉꯩꯗ ꯑꯃ ꯑꯗꯨꯝ ꯊꯥꯖꯜꯂꯦꯕ, ꯔꯤꯌꯦꯛꯁꯟꯒ ꯊꯣꯛꯑꯝꯃꯣꯏꯗ꯭ꯔꯥ ꯃꯅꯨꯡꯁꯤꯗ? ꯈꯟꯊꯅꯔꯨꯗꯦ ꯍꯥꯏꯇꯥꯔꯦ꯫ ꯆꯈꯥꯎꯁꯦ ꯑꯗꯨꯝ ꯁꯣꯛꯍꯜꯂꯤꯀꯣ꯫ ꯅꯦꯛꯁ, ꯑꯩꯈꯣꯏꯒꯤ ꯑꯦꯟꯇꯤꯕꯥꯌꯣꯇꯤꯛ ꯍꯥꯏꯕ ꯄꯣꯠꯁꯦ, ꯑꯦꯅꯤ ꯑꯦꯟꯇꯤꯕꯥꯌꯣꯇꯤꯛ ꯑꯃ ꯆꯥꯕ ꯃꯇꯝꯗ ꯑꯩꯈꯣꯏ ꯆꯈꯥꯎ ꯒꯨꯂꯤ ꯆꯥꯗ ꯌꯥꯗꯦꯕ꯫ ꯑꯩꯈꯣꯏ ꯂꯣꯛ ꯑꯔꯨꯝ ꯇꯧꯔꯛꯄ ꯃꯇꯝꯁꯤꯗ ꯐꯥꯔꯃꯥꯁꯤ ꯆꯠꯂꯒ ꯑꯦꯟꯇꯤꯕꯥꯌꯣꯇꯤꯛꯀ ꯃꯍꯤ ꯇꯥꯗꯅꯕ ꯑꯃꯈꯛ ꯄꯨꯔꯛꯑꯅꯦꯕ꯫ ꯆꯈꯥꯎꯒꯤ ꯒꯨꯂꯤꯗꯤ ꯑꯗꯨꯝ ꯌꯥꯎꯗꯦ ꯍꯥꯏꯇꯥꯔꯦ꯫ ꯁꯤꯅ ꯀꯩꯗꯧꯅꯤ? ꯆꯈꯥꯎꯁꯦ ꯑꯗꯨꯛꯀꯤ ꯃꯇꯤꯛ ꯁꯣꯛꯍꯟꯒꯅꯦꯕ ꯑꯦꯟꯇꯤꯕꯥꯌꯣꯇꯤꯛ ꯆꯥꯕꯁꯤꯡꯁꯦ꯫ ꯁꯨꯃꯥꯏꯅ ꯍꯤꯗꯥꯛ ꯆꯥꯕꯗ ꯁꯣꯏꯈꯤꯕꯁꯦ, ꯁꯤꯅꯁꯨ ꯑꯥꯔꯊ꯭ꯔꯥꯏꯇꯤꯁ ꯅꯥꯍꯜꯂꯛꯄꯒꯤ ꯑꯆꯧꯕ ꯃꯔꯝ ꯑꯃ ꯑꯣꯏꯔꯤꯌꯦ꯫ ꯑꯗꯨ ꯑꯣꯏꯔꯒꯗꯤ ꯑꯥꯔꯊ꯭ꯔꯥꯏꯇꯤꯁ ꯅꯥꯕ ꯃꯤꯅ ꯗꯔꯀꯥꯔ ꯂꯩꯕ ꯃꯤꯅꯔꯦꯜꯁꯦ ꯍꯥꯏꯐꯦꯠ ꯌꯦꯡꯃꯤꯟꯅꯁꯦꯕ꯫ ꯑꯥꯔꯊ꯭ꯔꯥꯏꯇꯤꯁ ꯅꯥꯔꯕ ꯃꯤꯅ ꯗꯔꯀꯥꯔ ꯂꯩꯕ, ꯐꯅꯕꯒꯤꯗꯃꯛ ꯗꯔꯀꯥꯔ ꯂꯩꯔꯤꯕ ꯃꯤꯅꯔꯦꯜꯁꯦ ꯑꯍꯥꯟꯕꯗ ꯃꯦꯒꯅꯤꯁꯤꯌꯝ, ꯑꯗꯨꯒ ꯃꯊꯪꯗ ꯀꯣꯄꯔ ꯀꯣ, ꯅꯦꯛꯁ ꯃꯦꯡꯒꯥꯅꯤꯁ ꯍꯥꯏꯅ ꯍꯥꯏꯌꯦꯕꯀꯣ, ꯅꯦꯛꯁꯇ ꯖꯤꯡꯛ, ꯑꯗꯨꯒ ꯅꯦꯛꯁꯇ ꯉꯁꯥꯏ ꯑꯩꯅ ꯍꯥꯏꯖꯈꯤꯕ ꯁꯦꯂꯦꯅꯤꯌꯝꯁꯦ, ꯑꯦꯟ ꯅꯦꯛꯁꯇ ꯚꯤꯇꯥꯃꯤꯟ B3, B9, B12, B3, B9, B12꯫ ꯌꯥꯝꯃꯤꯀꯣ꯫ ꯁꯤꯒꯤ ꯃꯤꯅꯔꯦꯜꯁꯤꯡꯁꯦ ꯑꯥꯔꯊ꯭ꯔꯥꯏꯇꯤꯁ ꯐꯅꯕꯒꯤꯗꯃꯛ ꯆꯪꯉꯦꯕ, ꯑꯩꯈꯣꯏ ꯍꯛꯆꯥꯡꯁꯤꯗ ꯗꯔꯀꯥꯔ ꯂꯩ ꯍꯥꯏꯇꯥꯔꯦ꯫ ꯑꯗꯨ ꯑꯣꯏꯇꯥꯔꯒꯗꯤ ꯁꯤꯒꯤ ꯃꯤꯅꯔꯦꯜꯁꯤꯡꯁꯦ ꯀꯗꯥꯏ ꯀꯗꯥꯏꯗ ꯌꯥꯎꯒꯦ, ꯑꯩꯈꯣꯏ ꯄ꯭ꯔꯗꯛꯁꯤꯗ ꯀꯗꯥꯏ ꯀꯗꯥꯏꯗ ꯌꯥꯎꯒꯦ ꯑꯃꯨꯛ ꯌꯦꯡꯃꯤꯟꯅꯁꯦꯕ꯫ ꯈ꯭ꯋꯥꯏ ꯐꯥꯔꯁꯇꯤ ꯁ꯭ꯇꯦꯝ ꯁꯦꯜꯁꯤꯗꯤ ꯀꯝꯄꯜꯁꯔꯤ ꯑꯗꯨꯝ ꯑꯣꯏꯔꯅꯤꯀꯣ꯫ ꯁꯤꯗ ꯉꯁꯥꯏ 80%ꯗꯨ ꯐꯪꯈ꯭ꯔꯕꯅꯤꯅ, ꯕꯠ ꯃꯥꯅ ꯏꯅꯐ ꯑꯣꯏꯗꯦꯕ꯫ ꯄꯥꯝꯃꯤꯕ ꯃꯤꯅꯔꯦꯜꯁꯦ 100 ꯄꯥꯝꯕꯩ ꯃꯅꯨꯡꯗ ꯃꯥꯅ 60, 70 ꯄꯤꯕ ꯉꯝꯃꯅꯤꯕ꯫ ꯂꯦꯝꯍꯧꯔꯤꯕ ꯄꯣꯠꯇꯣ ꯋꯥꯠꯄ ꯇꯥꯔꯒꯗꯤ ꯑꯥꯔꯊ꯭ꯔꯥꯏꯇꯤꯁꯁꯦ ꯁꯤꯅ ꯊꯥ 6 ꯆꯪꯈꯤꯗꯣꯏꯅꯦꯕ, ꯊꯥ 7, 8, ꯆꯍꯤ ꯑꯃ ꯆꯪꯈꯤꯗꯣꯏꯅꯦꯕ꯫ ꯀꯝꯕꯤꯅꯦꯁꯟꯁꯦ ꯆꯨꯝꯅ ꯑꯩꯈꯣꯏꯅ ꯁꯦꯝ ꯇꯥꯔꯒꯗꯤ, ꯗꯔꯀꯥꯔ ꯂꯩꯔꯤꯕ ꯃꯤꯅꯔꯦꯜꯁꯦ ꯑꯃꯨꯛꯇꯗ ꯐꯨꯜ ꯄꯤꯁꯟ ꯉꯝ ꯇꯥꯔꯒꯗꯤ, ꯋꯤꯗꯤꯟ ꯊꯥ ꯑꯃꯗ ꯑꯅꯤꯗ ꯑꯗꯨꯝ ꯏꯝꯄ꯭ꯔꯨꯚꯃꯦꯟ ꯂꯥꯛꯍꯟꯕ ꯌꯥꯏ ꯍꯥꯏꯇꯥꯔꯦ ꯑꯥꯔꯊ꯭ꯔꯥꯏꯇꯤꯁꯁꯦ꯫ ꯑꯗꯨꯅ ꯈ꯭ꯋꯥꯏ ꯐꯥꯔꯁꯇ ꯃꯦꯒꯅꯤꯁꯤꯌꯝ, ꯀꯣꯄꯔ, ꯃꯦꯡꯒꯥꯅꯤꯁ, ꯖꯤꯡꯛ, ꯑꯗꯒꯤ ꯁꯦꯂꯦꯅꯤꯌꯝ, ꯚꯤꯇꯥꯃꯤꯟ B3, B9, B12, ꯑꯩꯈꯣꯏ ꯍꯥꯟꯅ ꯑꯗꯨꯝ ꯇꯥꯈ꯭ꯔꯦꯀꯣ ꯃꯃꯤꯡꯁꯦ, ꯁꯤꯗ ꯑꯗꯨꯝ ꯍꯥꯏꯖꯈꯤꯕꯗꯤ ꯌꯥꯎꯈ꯭ꯔꯕꯅꯦꯕ꯫ ꯁꯤꯒꯤ ꯁꯦꯂꯦꯅꯤꯌꯝꯁꯦ ꯅꯣꯚꯥꯗ ꯐꯪꯉꯤ, ꯁ꯭ꯇꯦꯝ ꯁꯦꯜꯗ ꯐꯪꯉꯤ, ꯑꯇꯣꯞꯄꯗ ꯑꯝꯇ ꯐꯪꯗꯦꯀꯣ꯫ ꯑꯩꯅ ꯅꯩꯅꯖꯔꯨꯕ ꯉꯁꯥꯏꯒꯤ ꯀꯩꯅꯣꯁꯤꯡꯁꯤꯗ, ꯄ꯭ꯔꯗꯛꯁꯤꯡꯁꯤꯒꯤ ꯃꯇꯥꯡꯁꯤꯗ ꯁꯦꯂꯦꯅꯤꯌꯝ ꯍꯥꯏꯕ ꯄꯣꯠꯁꯦ ꯍꯧꯖꯤꯛ ꯑꯩꯅ ꯄꯟꯕꯗꯗꯤ ꯌꯥꯎꯍꯧꯗꯕ, ꯑꯗꯨꯒ ꯃꯌꯥꯝꯅꯁꯨ ꯃꯈꯥ ꯇꯥꯅ ꯑꯩꯈꯣꯏ ꯇ꯭ꯔꯤꯠꯃꯦꯟ ꯇꯧꯔꯛꯄ ꯃꯇꯝꯗ ꯑꯦꯅꯤ ꯂꯥꯏꯅꯥ ꯑꯃꯁꯦ ꯀꯔꯤ ꯃꯤꯅꯔꯦꯜ ꯋꯥꯠꯄꯗꯒꯤ ꯅꯥꯔꯛꯏꯅꯣ, ꯀꯔꯤ ꯃꯤꯅꯔꯦꯜ ꯄꯤꯁꯜꯂꯒꯗꯤ ꯐꯔꯛꯀꯅꯤ ꯍꯥꯏꯅ ꯊꯤꯔꯛꯄ ꯃꯇꯝꯗ ꯁꯦꯂꯦꯅꯤꯌꯝ ꯗꯔꯀꯥꯔ ꯍꯦꯛ ꯂꯩꯔꯛꯄ ꯇꯥꯔꯒꯗꯤ ꯅꯣꯚꯥꯒ ꯁ꯭ꯇꯦꯝ ꯁꯦꯜꯒꯁꯦ ꯅꯤꯡꯁꯤꯡꯕꯤꯌꯨ꯫ ꯁꯤꯒꯤ ꯁꯦꯟꯁ ꯀꯦꯌꯔꯒ ꯅꯣꯚꯥꯒꯁꯦ ꯅꯤꯡꯁꯤꯡꯕꯤꯌꯨ꯫ ꯁꯦꯂꯦꯅꯤꯌꯝ ꯍꯥꯏꯕ ꯄꯣꯠꯁꯦ ꯑꯩꯅ ꯊꯤꯖꯤꯟꯖꯔꯨꯕ ꯑꯇꯩꯁꯤꯡꯁꯤꯗ ꯑꯝꯇ ꯌꯥꯎꯗ꯭ꯔꯦ ꯍꯥꯏꯇꯥꯔꯦ꯫ ꯁꯤ ꯑꯅꯤꯁꯦ ꯁꯦꯂꯦꯅꯤꯌꯝ ꯋꯥꯠꯄ ꯂꯥꯏꯅꯥꯁꯤꯡꯒꯤ ꯑꯣꯏꯅꯗꯤ ꯀꯝꯄꯜꯁꯔꯤ ꯑꯗꯨꯝ ꯑꯣꯏꯍꯟꯕꯤꯔꯣ꯫ ꯑꯗꯨꯅ ꯑꯥꯔꯊ꯭ꯔꯥꯏꯇꯤꯁ ꯑꯣꯏꯒꯦꯔꯥ, ꯑꯃ ꯑꯣꯏꯒꯦꯔꯥ, ꯁꯦꯂꯦꯅꯤꯌꯝꯁꯦ ꯉꯁꯥꯏꯒꯤ ꯑꯦꯖꯃꯥꯗꯁꯨ ꯗꯔꯀꯥꯔ ꯂꯩꯔꯤꯗꯅꯀꯣ꯫ ꯁꯨꯃꯥꯏꯅ ꯂꯥꯏꯅꯥ ꯈꯨꯗꯤꯡꯃꯛꯀꯤ ꯃꯤꯅꯔꯦꯜꯁꯤꯡꯁꯦ ꯃꯥꯟꯅꯗꯦ ꯍꯥꯏꯇꯥꯔꯦ꯫ ꯑꯗꯨꯅ ꯑꯦꯅꯤ ꯑꯇꯣꯞꯄ ꯂꯥꯏꯅꯥꯗ ꯁꯦꯂꯦꯅꯤꯌꯝ ꯍꯥꯏꯕ ꯏꯂꯤꯃꯦꯟꯁꯦ ꯗꯔꯀꯥꯔ ꯂꯩꯔꯝ ꯇꯥꯔꯒꯗꯤ ꯁꯤꯒꯤ ꯁ꯭ꯇꯦꯝ ꯁꯦꯜ ꯅꯣꯚꯥꯁ ꯅꯤꯡꯁꯤꯡꯕꯤꯌꯨ꯫ ꯅꯦꯛꯁ, ꯍꯥꯏꯔꯤꯕ ꯄꯣꯠꯁꯤꯡꯁꯦ ꯈ꯭ꯋꯥꯏ ꯐꯥꯔꯁ ꯁ꯭ꯇꯦꯝ ꯁꯦꯜꯗ ꯐꯪꯉꯤ꯫ ꯅꯦꯛꯁ, ꯑꯩꯈꯣꯏꯒꯤ ꯕꯇꯥ ꯍꯔꯤꯁꯦ, ꯕꯇꯥ ꯍꯔꯤꯁꯤꯗꯁꯨ ꯑꯗꯨꯝ ꯃꯔꯥꯡ ꯀꯥꯏꯅ ꯐꯪꯕ ꯌꯥꯎꯔꯤꯕ꯫ ꯁꯤꯁꯤꯡꯁꯤ ꯃꯅꯨꯡꯗ ꯑꯩꯅ ꯉꯁꯥꯏ ꯍꯥꯏꯖꯈꯤꯕ ꯒꯥꯒꯨꯜ ꯍꯥꯏꯕ ꯏꯟꯒ꯭ꯔꯦꯗꯤꯌꯟꯁꯦ ꯉꯁꯥꯏꯒꯤ ꯁꯔꯨꯒꯤ ꯑꯣꯏꯅ ꯈ꯭ꯋꯥꯏꯗꯒꯤ ꯍꯦꯟꯅ ꯐꯕ ꯀꯦꯜꯁꯤꯌꯝ ꯌꯥꯝ ꯌꯥꯎꯕ ꯏꯟꯒ꯭ꯔꯦꯗꯤꯌꯟ ꯃꯈꯜ ꯑꯃ ꯑꯣꯏ ꯍꯥꯏꯇꯥꯔꯦ꯫ ꯅꯦꯛꯁ, ꯕꯥꯔꯂꯤ ꯒ꯭ꯔꯥꯁꯁꯦ ꯑꯩ ꯉꯁꯥꯏꯁꯨ ꯍꯥꯏꯖꯈ꯭ꯔꯦ, ꯚꯤꯇꯥꯃꯤꯟ B12ꯁꯦ ꯌꯥꯝ ꯊꯤꯕ ꯋꯥꯏꯀꯣ ꯑꯩꯈꯣꯏ꯫ ꯑꯗꯨꯅ ꯀꯥ ꯍꯦꯟꯅ ꯀ꯭ꯔꯣꯅꯤꯛ ꯑꯣꯏꯔꯝ ꯇꯥꯔꯒꯗꯤ, ꯀꯔꯤꯒꯨꯝꯕ ꯚꯨꯃꯤ ꯑꯝꯂꯥ ꯊꯥꯕꯤꯒꯦ ꯍꯥꯏ ꯇꯥꯔꯒꯗꯤ ꯆꯥꯡ ꯈꯔ ꯍꯟꯊꯕꯤꯌꯨ꯫ ꯈꯨꯗꯝ ꯑꯣꯏꯅ ꯁꯥꯔ, ꯀꯦꯟꯁꯔꯒꯤꯀꯣ, ꯀꯦꯟꯁꯔ ꯑꯣꯏꯒꯦꯔꯥ ꯅꯠꯇ꯭ꯔꯒꯅ ꯑꯦꯅꯤ ꯑꯔꯨꯕ ꯂꯥꯏꯅꯥ ꯑꯃ ꯅꯥꯕ ꯃꯇꯝꯗ ꯚꯨꯃꯤ ꯑꯝꯂꯥꯁꯦ ꯍꯥꯞꯄ ꯆꯥꯟꯅꯔꯅꯤ ꯈꯟꯕꯤꯔꯒꯗꯤ, ꯀ꯭ꯔꯣꯅꯤꯛ ꯑꯣꯏꯕ ꯃꯤ ꯑꯣꯏꯇꯥꯔꯒꯗꯤ, ꯆꯥꯛ ꯌꯥꯝ ꯆꯥꯕ ꯌꯥꯗ꯭ꯔꯕ, ꯐꯖꯅ ꯆꯠꯄ ꯉꯝꯗ꯭ꯔꯕ, ꯀ꯭ꯔꯣꯅꯤꯛ ꯑꯣꯏꯔꯝꯕ ꯇꯥꯔꯒꯗꯤ ꯉꯁꯥꯏ ꯚꯨꯃꯤ ꯑꯝꯂꯥꯁꯦ 15 ml ꯐꯥꯎ ꯌꯧꯍꯟꯕꯤꯔꯨꯔꯅꯨ, ꯈꯔ ꯑꯗꯨꯝ ꯍꯟꯍꯟꯕꯤꯌꯨ ꯍꯥꯏꯇꯥꯔꯦ꯫ ꯃꯥꯒꯤ ꯁꯥꯏꯠ ꯏꯐꯦꯛꯁꯦ ꯀꯩ ꯀꯩ ꯊꯣꯛꯂꯛꯄ ꯌꯥꯏ ꯍꯥꯏ ꯇꯥꯔꯒꯗꯤ, ꯈꯣꯡ ꯍꯥꯝꯊꯕ ꯊꯣꯛꯂꯛꯄ ꯌꯥꯏꯀꯣ꯫ ꯁꯨꯃꯥꯏꯅ ꯀ꯭ꯔꯣꯅꯤꯛ ꯑꯣꯏꯕ ꯃꯤꯁꯤꯡꯁꯤꯗꯅꯤꯀꯣ, ꯈꯣꯡ ꯍꯥꯝꯊꯕ ꯊꯣꯛꯂꯛꯄ ꯌꯥꯏ, ꯑꯗꯒꯤ ꯑꯣꯅꯤꯡꯕ ꯐꯥꯎꯔꯛꯄ ꯌꯥꯏ, ꯄꯨꯛ ꯅꯥꯕ, ꯄꯨꯛ ꯊꯤꯟꯕ ꯂꯦꯡꯕ ꯌꯥꯝ ꯊꯣꯛꯂꯛꯄ ꯌꯥꯏ, ꯑꯗꯨꯒ ꯄꯨꯛꯁꯦ ꯌꯥꯝ ꯂꯨꯝꯊꯔꯛꯄ, ꯁꯤꯒꯨꯝꯕꯁꯨ ꯑꯗꯨꯝ ꯊꯣꯛꯄ ꯌꯥꯏꯑꯕ, ꯉꯁꯥꯏ ꯚꯨꯃꯤ ꯑꯝꯂꯥꯁꯦ ꯀ꯭ꯔꯣꯅꯤꯛ ꯑꯣꯏꯕ ꯃꯤꯁꯤꯡꯗ ꯊꯥꯔꯒꯗꯤ꯫ ꯑꯗꯨꯒ ꯍꯥꯏꯔꯤꯕ ꯄꯣꯠꯁꯦ ꯄ꯭ꯔꯦꯒꯅꯦꯟ ꯑꯣꯏꯕ ꯃꯤꯁꯤꯡꯅꯗꯤ ꯊꯛꯄ ꯁꯨꯡꯌꯥ ꯌꯥꯗꯦ ꯍꯥꯏꯇꯥꯔꯦ꯫ ꯄ꯭ꯔꯦꯒꯅꯦꯟ ꯑꯣꯏꯔꯕ ꯅꯨꯄꯤꯁꯤꯡꯅꯗꯤ, ꯑꯇꯣꯞꯄ ꯁꯄ꯭ꯂꯤꯃꯦꯟꯁꯤꯡꯁꯤꯒꯤꯗꯤ ꯑꯩ ꯌꯦꯡꯖꯗ꯭ꯔꯤꯀꯣ, ꯚꯨꯃꯤ ꯑꯝꯂꯥꯁꯤꯗꯤ ꯄ꯭ꯔꯦꯒꯅꯦꯟ ꯑꯣꯏꯕ ꯅꯨꯄꯤꯁꯤꯡꯅ ꯊꯛꯄ ꯁꯨꯡꯌꯥ ꯌꯥꯗꯦꯕ, ꯌꯥꯝ ꯊꯤꯅ ꯁꯣꯛꯑꯦꯀꯣ꯫ ꯃꯥꯒꯤ ꯃꯅꯨꯡꯗ ꯂꯩꯔꯤꯕ ꯑꯉꯥꯡ ꯏꯝꯕ꯭ꯔꯥꯏꯌꯣꯁꯤ ꯐꯥꯎ ꯀꯥꯏꯔꯛꯄ ꯌꯥꯕꯒꯤ ꯄꯣꯁꯤꯕꯤꯂꯤꯇꯤ ꯂꯩꯌꯦꯕꯀꯣ꯫ ꯅꯦꯛꯁ, ꯕ꯭ꯔꯦꯁ ꯐꯤꯗꯤꯡ ꯍꯥꯏꯇꯥꯔꯦ, ꯑꯩꯈꯣꯏꯒꯤ ꯑꯉꯥꯡ ꯃꯕꯨꯛ ꯏꯜꯂꯤꯕ ꯃꯃꯥꯁꯤꯡꯁꯦ, ꯁꯤꯁꯨ ꯉꯁꯥꯏꯒꯤ ꯀꯩꯅꯣꯁꯦ, ꯚꯨꯃꯤ ꯑꯝꯂꯥꯁꯦ ꯊꯛꯄ ꯌꯥꯗꯦ꯫ ꯃꯔꯝꯗꯤ ꯑꯝꯂꯥ ꯍꯥꯏꯕ ꯄꯣꯠꯁꯤ ꯁꯥꯏꯇ꯭ꯔꯁ ꯐ꯭ꯔꯨꯠ ꯍꯥꯏꯔ ꯈꯪꯅꯩꯌꯦꯕ, ꯑꯦꯁꯤꯗꯀꯤ ꯁꯔꯨꯛ ꯌꯥꯝ ꯌꯥꯎꯏ ꯍꯥꯏꯇꯥꯔꯦꯀꯣ꯫ ꯁꯤꯅ ꯃꯔꯝ ꯑꯣꯏꯔꯀꯥꯟꯗ ꯑꯩꯈꯣꯏ ꯑꯉꯥꯡ ꯃꯤꯔꯣꯜꯂꯤꯉꯩ, ꯉꯁꯥꯏꯒꯤ ꯑꯉꯥꯡ ꯆꯦꯜꯂꯤꯉꯩ, ꯑꯉꯥꯡ ꯃꯕꯨꯛ ꯏꯜꯂꯤꯉꯩꯗ ꯍꯩ ꯆꯥꯕ ꯌꯥꯗꯦ ꯍꯥꯏꯕ ꯄꯣꯠꯁꯦ ꯄꯥꯔꯠꯂꯤ ꯆꯨꯝꯃꯤ, ꯄꯥꯔꯠꯂꯤ ꯂꯥꯜꯂꯦꯕ꯫ ꯆꯥꯕ ꯌꯥꯕ ꯍꯩꯁꯨ ꯃꯌꯥꯝ ꯂꯩ ꯍꯥꯏꯇꯥꯔꯦ, ꯆꯥꯕ ꯌꯥꯗꯕ ꯍꯩꯁꯨ ꯂꯩꯌꯦꯕ꯫ ꯑꯩꯈꯣꯏꯒꯤ ꯁꯥꯏꯇ꯭ꯔꯁ ꯐ꯭ꯔꯨꯠ ꯑꯦꯁꯤꯗ ꯌꯥꯎꯕ ꯍꯩ ꯃꯈꯜꯁꯤꯡꯁꯤꯗꯤ ꯉꯁꯥꯏ ꯑꯉꯥꯡ ꯅꯥꯔꯛꯄ, ꯑꯉꯥꯡ ꯃꯈꯣꯡ ꯍꯥꯝꯊꯕꯁꯤ ꯇꯧꯋꯦꯕ, ꯆꯨꯝꯃꯦꯕꯀꯣ꯫ ꯕꯠ ꯑꯩꯈꯣꯏꯒꯤ ꯋꯥꯇꯔꯃꯦꯂꯟꯒꯨꯝꯕ, ꯂꯐꯣꯏꯒꯨꯝꯕ, ꯑꯦꯄꯜꯒꯨꯝꯕꯁꯦ, ꯁꯤꯗꯤ ꯃꯃꯥꯁꯤꯡꯁꯤꯅ ꯑꯗꯨꯝ ꯆꯥꯕ ꯌꯥꯏꯌꯦꯕ ꯕ꯭ꯔꯦꯁ ꯐꯤꯗꯤꯡꯒꯤ ꯇꯥꯏꯃꯤꯡꯁꯤꯗ꯫ ꯑꯗꯨꯅ ꯍꯩ ꯈꯨꯗꯤꯡꯃꯛ ꯆꯥꯕ ꯌꯥꯗꯕ ꯅꯠꯇꯦꯕꯀꯣ꯫ ꯁꯤꯒꯤ ꯇꯥꯏꯃꯤꯡꯁꯤꯗ ꯁꯥꯏꯇ꯭ꯔꯁ ꯐ꯭ꯔꯨꯠ ꯌꯥꯎꯕ ꯁꯤꯒꯤ ꯚꯨꯃꯤ ꯑꯝꯂꯥꯁꯦ ꯑꯩꯈꯣꯏꯅ ꯄꯤꯖꯔꯨ ꯇꯥꯔꯒꯗꯤ ꯑꯉꯥꯡ ꯅꯥꯔꯛꯄꯒꯤ ꯆꯥꯟꯁꯦꯁ ꯑꯗꯨꯝ ꯋꯥꯡꯉꯦꯕ꯫ ꯂꯥꯏꯅꯥ ꯃꯈꯥ ꯆꯠꯊꯔꯤꯁꯨ ꯊꯦꯡꯉꯕ? ꯗꯥꯏꯕꯦꯇꯤꯁꯀꯤꯀꯣ, ꯗꯥꯏꯕꯦꯇꯤꯁ ꯑꯩ ꯀꯣꯖꯦꯁꯇꯤ ꯆꯥꯎꯔꯥꯛꯄ ꯑꯃ ꯍꯥꯏꯖꯈ꯭ꯔꯦꯀꯣ꯫ ꯗꯥꯏꯕꯦꯇꯤꯁꯁꯦ ꯅꯥꯔꯛꯄꯒꯤ ꯃꯔꯝꯗꯤ ꯆꯥꯎꯔꯥꯛꯄ ꯑꯃ ꯍꯥꯏꯖꯈ꯭ꯔꯦ, ꯉꯁꯥꯏꯒꯤ ꯆꯥꯕ ꯊꯛꯄ ꯆꯥꯡ ꯅꯥꯏꯗꯕꯁꯦ꯫ ꯑꯗꯨꯒ ꯉꯁꯤꯒꯤ ꯑꯣꯏꯅ ꯈ꯭ꯋꯥꯏꯗꯒꯤ ꯃꯦꯟ ꯑꯣꯏꯅ ꯑꯩꯅ ꯏꯁꯄꯤꯁꯦꯜ ꯑꯣꯏꯅ ꯊꯤꯖꯔꯛꯄ ꯄꯣꯠ ꯑꯃꯈꯛ ꯂꯩꯖꯩꯑꯕꯀꯣ, ꯋꯦꯠ ꯂꯣꯁ ꯍꯥꯏꯇꯥꯔꯦ꯫ ꯃꯌꯥꯝꯁꯦ ꯋꯦꯠ ꯂꯣꯁ ꯇꯧꯕꯤꯅꯤꯡꯕ ꯃꯤ ꯌꯥꯎꯕꯤꯔꯤꯕ꯭ꯔꯥ ꯃꯌꯥꯝꯁꯤ ꯃꯔꯛꯇ? ꯌꯥꯎꯏꯀꯣ? ꯂꯣꯏ ꯌꯥꯎꯔꯝꯒꯅꯤ ꯈꯪꯉꯦꯕ꯫ ꯋꯦꯠꯁꯦ ꯀꯃꯥꯏꯅ ꯂꯣꯁ ꯇꯧꯅꯤ? ꯑꯩꯈꯣꯏꯒꯤ ꯄ꯭ꯔꯗꯛꯁꯤꯡꯁꯤꯗ ꯋꯦꯠ ꯂꯣꯁꯀꯤ ꯄ꯭ꯔꯗꯛꯁꯦ ꯀꯔꯤ ꯀꯔꯤ ꯁꯤꯖꯤꯟꯅꯒꯅꯤ? ꯑꯗꯨꯒ ꯄ꯭ꯔꯗꯛꯁꯤ ꯈꯛꯇꯪ ꯁꯤꯖꯤꯟꯅꯔꯒꯁꯨ ꯌꯥꯗꯕ ꯃꯌꯥꯝ ꯂꯩ ꯍꯥꯏꯇꯥꯔꯦ ꯋꯦꯠ ꯂꯣꯁꯀꯤ ꯃꯇꯥꯡꯁꯦ꯫ ꯈꯔ ꯅꯣꯏꯕ ꯃꯤ ꯑꯃ ꯎꯔꯀꯥꯟꯗ, "ꯑꯁ, ꯅꯪ ꯅꯣꯏꯗꯣ ꯍꯟꯊꯒꯦ ꯍꯥꯏꯔꯒꯗꯤ ꯑꯩꯈꯣꯏꯒꯤ ꯁꯤꯝꯇꯪ ꯆꯥꯎꯅ" ꯊꯛ ꯎꯠꯄ ꯀꯥꯟꯗ ꯆꯥꯅꯤꯡꯉꯣꯏꯕ ꯍꯦꯛꯇ꯫ "ꯁꯤ ꯍꯤꯗꯥꯛꯁꯤ ꯆꯥꯔ ꯐꯅꯤ, ꯅꯣꯏꯔꯛꯄ ꯐꯅꯤꯅ" ꯍꯥꯏꯔꯒ ꯍꯦꯛꯇ ꯍꯟꯊꯅꯤꯡꯉꯣꯏ ꯍꯥꯏꯇꯥꯔꯦ꯫ ꯁꯤꯒꯤ ꯑꯣꯏꯕ ꯊꯣꯝꯒꯗꯧꯕ ꯄꯣꯏꯟ ꯈꯔ ꯂꯩꯔꯤꯕ꯫ ꯁꯤ ꯍꯥꯏꯕ ꯀꯥꯟꯗ ꯕꯥꯔꯂꯤꯗ ꯕꯥꯔꯂꯤꯁꯦ ꯀꯔꯤꯝ ꯌꯥꯎꯗꯅ 10ꯃꯨꯛ ꯁꯨꯔꯦꯕ ꯑꯩꯅ ꯌꯣꯜꯂꯤꯁꯦ, ꯋꯦꯠ ꯍꯟꯊꯅꯕ ꯍꯥꯏꯅ ꯍꯥꯏꯕꯁꯦ꯫ ꯁꯤ ꯈꯛꯇꯪ ꯆꯥꯔꯒ ꯑꯩꯅ ꯍꯥꯏꯖꯔꯤꯕ ꯑꯦꯛꯇꯤꯚꯤꯇꯤꯁꯤꯇꯪ ꯏꯟꯕ ꯀꯥꯟꯗ ꯋꯦꯠꯁꯦ ꯋꯤꯗꯤꯟ ꯋꯤꯛ ꯑꯃꯗ ꯑꯗꯨꯝ ꯌꯥꯝ ꯂꯥꯏꯅ ꯍꯟꯊꯕ ꯌꯥꯏꯌꯦꯕ꯫ ꯁꯤ ꯈꯛꯇꯪ ꯁꯤꯖꯤꯟꯅꯔꯒ ꯍꯥꯏꯇꯥꯔꯦꯀꯣ꯫ ꯁ꯭ꯇꯦꯝ ꯁꯦꯜ ꯌꯥꯎꯕ ꯉꯝꯃꯗꯤ ꯈ꯭ꯋꯥꯏ ꯐꯔꯦ꯫ ꯇꯧꯕꯇꯕꯨ ꯂꯥꯏꯅꯥ ꯑꯝꯇ ꯅꯥꯗ꯭ꯔꯤꯕ, ꯅꯣꯏꯕꯁꯤ ꯈꯛꯇꯪ ꯍꯟꯊꯅꯤꯡꯕ ꯃꯤꯁꯤꯗ ꯁ꯭ꯇꯦꯝ ꯁꯦꯜꯒꯤ ꯄ꯭ꯂꯥꯟ ꯇꯧꯕꯁꯤ ꯀꯥꯟꯅꯗꯦ ꯍꯥꯏꯇꯥꯔꯦ꯫ ꯌꯥ ꯀꯨꯝꯕ ꯑꯗꯨꯝ ꯇꯣꯛꯑꯦꯕ꯫ ꯑꯗꯨꯅ ꯃꯈꯣꯏꯅꯁꯨ ꯌꯥꯝ ꯂꯥꯏꯅ ꯂꯩꯕ ꯉꯝꯖꯒꯗꯧꯕ, ꯑꯗꯨꯒ ꯍꯟꯊꯍꯟꯕꯒꯤ ꯑꯦꯛꯇꯤꯚꯤꯇꯤꯁꯨ ꯇꯥꯛꯄꯤꯔꯒꯗꯤ ꯑꯗꯨꯝ ꯌꯥꯕ ꯄꯣꯠ ꯑꯗꯨꯝ ꯂꯩꯌꯦꯕ꯫ ꯁꯤꯗ ꯋꯦꯠ ꯂꯣꯁ ꯌꯥꯎꯏ, ꯁ꯭ꯇꯦꯝ ꯁꯦꯜꯁꯤꯗ ꯋꯦꯠ ꯂꯣꯁ ꯌꯥꯎꯋꯦꯕ, ꯑꯅꯤꯃꯛꯁꯤꯗꯀꯣ꯫ ꯁꯤꯅ ꯂꯥꯏꯅꯥ ꯑꯃꯒꯤ ꯃꯇꯨꯡꯗ ꯍꯪꯖꯔꯛꯀꯦ꯫ ꯑꯩꯈꯣꯏ ꯁꯥꯔꯅ ꯍꯧꯖꯤꯛ ꯍꯪꯕꯤꯈꯤꯕ ꯗꯥꯏꯕꯦꯇꯤꯁꯁꯦ, ꯑꯍꯥꯟꯕ ꯁ꯭ꯀꯤꯄꯤꯡ ꯐꯨꯗ ꯍꯥꯏꯇꯥꯔꯦ, ꯆꯥꯛ ꯆꯔꯥ ꯌꯥꯝꯅ ꯍꯦꯟꯒꯟꯕ, ꯆꯥꯛ ꯆꯥꯕ ꯃꯇꯝ ꯅꯥꯏꯗꯕ, ꯌꯥꯝ ꯇꯣꯏꯅ ꯇꯣꯏꯅ ꯂꯥꯝꯍꯟꯒꯟꯕ, ꯁꯤꯒꯨꯝꯕ ꯃꯤꯁꯤꯡꯁꯤꯗ ꯗꯥꯏꯕꯦꯇꯤꯁ ꯅꯥꯔꯛꯄꯒꯤ ꯆꯥꯟꯁ ꯋꯥꯡꯂꯦ꯫ ꯅꯦꯛꯁ, ꯑꯩꯈꯣꯏꯒꯤ ꯉꯁꯥꯏ ꯑꯩꯅ ꯍꯥꯏꯖꯕꯗꯣ, ꯍꯤꯗꯥꯛ ꯆꯥꯕ ꯁꯣꯏꯕ ꯍꯥꯏꯇꯥꯔꯦ꯫ ꯑꯦꯅꯤ ꯂꯥꯏꯅꯥ ꯑꯃ ꯅꯥꯕꯗꯒꯤ ꯆꯥꯕ ꯍꯤꯗꯥꯛꯁꯦ ꯃꯇꯝ ꯆꯥꯗꯅ ꯆꯥꯕ, ꯆꯥꯛꯆꯥ ꯇꯣꯛꯑ ꯆꯥꯎ ꯍꯥꯏꯕꯁꯤ ꯀꯥꯎꯊꯣꯛꯈꯤꯗꯅ ꯉꯁꯤ ꯅꯣꯡꯃ ꯆꯥꯈꯤꯗꯕꯀꯣ, ꯅꯨꯡꯇꯤꯒꯤ ꯆꯥꯔꯛꯄ ꯒꯨꯂꯤ ꯉꯁꯤ ꯅꯣꯡꯃ ꯀꯥꯎꯈꯤꯕꯒꯨꯝꯕ, ꯑꯗꯒꯤ ꯉꯁꯥꯏꯒꯤ ꯒꯨꯂꯤꯁꯦ ꯃꯤꯅꯠ 10 ꯀꯥꯟꯅꯔ ꯆꯥꯎ ꯍꯥꯏꯕꯗꯣ ꯃꯤꯅꯠ 5ꯈꯛ ꯀꯥꯟꯅꯔ ꯆꯥꯈꯤꯕꯒꯨꯝꯕ, ꯑꯗꯒꯤ ꯉꯁꯥꯏꯒꯤ ꯑꯣꯚꯔꯗꯣꯁ ꯑꯣꯏꯈꯤꯕ ꯍꯤꯗꯥꯛ ꯆꯥꯕꯗ ꯁꯣꯏꯈꯤꯕꯁꯦ, ꯁꯤꯅꯁꯨ ꯗꯥꯏꯕꯦꯇꯤꯁ ꯅꯥꯍꯜꯂꯛꯄꯒꯤ ꯑꯆꯧꯕ ꯃꯔꯝ ꯑꯣꯏ꯫ ꯃꯦꯟ ꯑꯣꯏꯅ ꯉꯁꯥꯏꯒꯤ ꯑꯉꯥꯡ ꯃꯤꯔꯣꯜꯂꯤꯕ ꯅꯨꯄꯤꯁꯤꯡ, ꯑꯗꯨꯒ ꯑꯉꯥꯡ, ꯀꯔꯤ ꯍꯥꯏꯇꯥꯔꯦ, ꯃꯕꯨꯛ ꯏꯜꯂꯤꯕ ꯀꯥꯡꯕꯨꯁꯦ, ꯁꯤ ꯀꯥꯡꯕꯨꯁꯤꯗ ꯗꯥꯏꯕꯦꯇꯤꯁ ꯂꯥꯛꯄꯒꯤ ꯃꯔꯝꯁꯦ ꯍꯤꯗꯥꯛ ꯆꯥꯕ ꯁꯣꯏꯕꯁꯦ ꯑꯗꯨꯝ ꯑꯣꯏ ꯍꯥꯏꯇꯥꯔꯦ꯫ ꯑꯉꯥꯡ ꯆꯥꯎꯗ꯭ꯔꯤꯐꯥꯎ ꯍꯤꯗꯥꯛ ꯆꯥꯕ ꯑꯗꯨꯝ ꯂꯩꯔꯤꯑꯕ꯫ ꯑꯗꯒꯤ ꯃꯤꯔꯣꯜꯂꯤꯉꯩꯗ ꯑꯥꯏꯔꯟ ꯇꯦꯕ꯭ꯂꯦꯠꯅꯆꯤꯡꯕ ꯇꯦꯕ꯭ꯂꯦꯠ ꯃꯈꯜ ꯃꯈꯜ ꯆꯥꯕꯁꯨ ꯃꯌꯥꯝ ꯂꯩ ꯍꯥꯏꯇꯥꯔꯦ꯫ ꯁꯤ ꯏꯔꯤꯒꯨꯂꯔꯤꯇꯤ ꯍꯦꯛ ꯊꯣꯛꯄ ꯃꯇꯝꯗ ꯗꯥꯏꯕꯦꯇꯤꯁ ꯂꯥꯛꯄꯒꯤ ꯆꯥꯟꯁ ꯑꯗꯨꯝ ꯋꯥꯡꯉꯦꯕ꯫ ꯅꯦꯛꯁ, ꯑꯩꯈꯣꯏꯒꯤ ꯂꯣꯏꯁꯤꯜꯂꯛꯄꯗ ꯍꯥꯏꯖꯔꯒꯦ ꯁꯥꯔ꯫ ꯍꯣꯏ, ꯋꯦꯠ ꯂꯣꯁꯀꯤꯗꯣ ꯁꯥꯔ ꯂꯥꯁꯇ ꯍꯥꯏꯖꯔꯒꯦꯕꯀꯣ, ꯂꯥꯏꯅꯥꯁꯦ ꯄꯟꯕ ꯍꯧꯖꯤꯜꯂꯨꯔꯕꯅꯤꯅ꯫ ꯑꯗꯣ ꯅꯦꯛꯁ, ꯍꯧꯖꯤꯛꯀꯤ ꯐꯤꯖꯤꯀꯦꯜ ꯏꯟꯑꯦꯛꯇꯤꯚꯤꯇꯤꯁ ꯌꯥꯝ ꯇꯧꯗꯕ ꯍꯥꯏꯇꯥꯔꯦ, ꯐꯤꯖꯤꯀꯦꯜ ꯑꯦꯛꯇꯤꯚꯤꯇꯤ ꯌꯥꯝ ꯇꯧꯗꯕ ꯃꯤ, ꯑꯦꯛꯁꯔꯁꯥꯏꯁ ꯌꯥꯝ ꯇꯧꯒꯟꯗꯕ, ꯍꯨꯃꯥꯡ ꯌꯥꯝ ꯇꯥꯒꯟꯗꯕ ꯃꯤꯁꯦ, ꯁꯤꯁꯨ ꯗꯥꯏꯕꯦꯇꯤꯁ ꯋꯥꯡꯈꯠꯂꯛꯄꯒꯤ ꯑꯆꯧꯕ ꯆꯥꯟꯁꯦꯁ ꯂꯩꯌꯦꯕ꯫ ꯅꯦꯛꯁ, ꯃꯈꯥ ꯇꯥꯅ ꯋꯦꯠ ꯌꯥꯝꯈꯠꯂꯛꯄ꯫ ꯋꯦꯠ ꯌꯥꯝꯈꯠꯂꯛꯄꯁꯦ ꯐꯦꯠ ꯍꯦꯟꯒꯠꯂꯛꯑꯅꯤ꯫ ꯐꯦꯠ ꯍꯦꯟꯒꯠꯂꯛꯑꯗꯤ ꯑꯩꯅ ꯉꯁꯥꯏ ꯍꯥꯏꯖꯕ ꯉꯁꯥꯏꯒꯤ ꯏ ꯎꯇꯣꯡ ꯃꯅꯨꯡꯗ ꯂꯤꯄꯤꯗ ꯁꯦꯝꯃꯦꯅ ꯍꯥꯏꯕꯁꯦ, ꯁꯤꯒꯤ ꯂꯤꯄꯤꯗꯁꯦ ꯐꯠꯇꯕ ꯊꯥꯎ ꯈꯛꯇꯪꯅ ꯑꯣꯟꯕ ꯅꯠꯇꯦꯕ꯫ ꯏ ꯎꯇꯣꯡꯁꯤꯡꯒꯤ ꯃꯇꯥꯏ ꯃꯇꯥꯏꯗ ꯂꯩꯔꯤꯕ ꯐꯦꯠꯁꯤꯡꯁꯦ ꯁꯤꯅ ꯆꯪꯁꯜꯂꯀꯥꯟꯁꯤꯗ ꯐꯦꯠꯇꯒꯤ ꯑꯣꯟꯕ ꯃꯇꯨꯝ ꯃꯇꯨꯝꯁꯨ ꯑꯗꯨꯝ ꯌꯥꯎꯔꯛꯏ ꯍꯥꯏꯇꯥꯔꯦ꯫ ꯅꯣꯏꯈꯠꯂꯛꯄ ꯃꯤꯁꯤꯡꯁꯤꯅ ꯑꯌꯥꯝꯕ BP diabetes ꯅꯥꯔꯤꯁꯦ ꯐꯦꯠꯁꯤꯡꯁꯤꯅ ꯑꯗꯨꯝ ꯃꯔꯝ ꯑꯣꯏꯔꯛꯇꯣꯔꯤꯅꯦꯕ꯫ ꯑꯗꯨꯅ ꯍꯥꯏꯔꯤꯕ ꯑꯣꯚꯔꯋꯦꯠ ꯑꯣꯏꯔꯛꯄꯁꯦ BP ꯅꯥꯍꯜꯂꯛꯄꯒꯤ ꯃꯇꯨꯡꯁꯤꯗ ꯗꯥꯏꯕꯦꯇꯤꯁ ꯑꯃꯨꯛ ꯂꯥꯛꯀꯅꯤ꯫ ꯋꯥꯟꯁ ꯗꯥꯏꯕꯦꯇꯤꯁ ꯅꯥꯔꯕ ꯃꯤ BP ꯅꯥꯔꯛꯄꯒꯤ ꯆꯥꯟꯁ ꯑꯗꯨꯛꯀꯤ ꯃꯇꯤꯛ ꯋꯥꯡꯉꯅꯤ꯫ BP ꯅꯥꯔꯕ ꯃꯤ ꯗꯥꯏꯕꯦꯇꯤꯁ ꯅꯥꯔꯛꯄꯒꯤ ꯆꯥꯟꯁ ꯑꯗꯨꯝ ꯋꯥꯡꯉꯅꯤ ꯍꯥꯏꯇꯥꯔꯦ꯫ ꯃꯆꯤꯟ ꯃꯅꯥꯎꯅꯦꯕ ꯑꯅꯤꯁꯦ, ꯌꯥꯝ ꯊꯤꯅ ꯃꯔꯤ ꯂꯩꯅꯕ ꯂꯥꯏꯅꯥ ꯍꯥꯏꯇꯥꯔꯦ꯫ ꯑꯗꯨꯅ ꯑꯃ ꯅꯥꯔꯤꯉꯩꯗ ꯐꯗꯣꯛꯄꯤꯅꯕ ꯍꯣꯠꯅꯕꯤꯍꯧꯕ꯫ ꯅꯦꯛꯁ, ꯍꯧꯖꯤꯛ ꯐꯥꯎꯗ ꯀꯣꯖꯦꯁ ꯂꯣꯏꯈ꯭ꯔꯦ, ꯑꯥꯔꯂꯤ ꯁꯤꯝꯇꯣꯝ ꯈꯔ ꯌꯦꯡꯃꯤꯟꯅꯁꯦꯕ꯫ ꯑꯩꯈꯣꯏ ꯍꯧꯖꯤꯛ ꯈꯔ ꯈꯔ ꯌꯥꯎꯔꯝꯃꯅꯤꯀꯣ, ꯄꯥꯈꯠꯄ ꯈꯔ ꯈꯔ ꯍꯧꯔꯅꯤ ꯁꯤꯝꯇꯣꯝ ꯍꯥꯏꯔꯒꯗꯤ, ꯃꯔꯝꯗꯤ ꯗꯥꯏꯕꯦꯇꯤꯁꯇꯤ ꯌꯥꯝ ꯀꯃꯟ ꯑꯣꯏꯔꯦꯕ꯫ ꯑꯩ ꯗꯥꯏꯕꯦꯇꯤꯁ ꯁꯨꯡꯅꯥ ꯅꯥꯔꯣꯏꯅ ꯈꯨꯠ ꯊꯥꯡꯒꯠꯄꯤꯕ ꯉꯝꯕ ꯃꯤ ꯌꯥꯎꯕ꯭ꯔꯣ ꯃꯌꯥꯝꯁꯤ ꯃꯔꯛꯇ? ꯑꯩꯗꯤ ꯁꯨꯡꯅꯥ ꯅꯥꯔꯣꯏꯅ ꯍꯥꯏꯗꯣꯛꯄ ꯉꯝꯃꯣꯏꯕ, ꯃꯔꯝꯗꯤ ꯀꯃꯟ ꯌꯥꯝ ꯑꯣꯏꯔꯦ ꯍꯥꯏꯇꯥꯔꯦ꯫ ꯑꯍꯥꯟꯕꯗ ꯑꯩꯈꯣꯏꯗ ꯀꯔꯤ ꯐꯥꯎꯔꯛꯀꯅꯤ ꯍꯥꯏ ꯇꯥꯔꯒꯗꯤ, ꯌꯥꯝꯅ ꯏꯁꯤꯡ ꯈꯧꯔꯥꯡꯕꯁꯦ, ꯏꯁꯥꯗ ꯏꯁꯤꯡ ꯈꯧꯔꯥꯡꯕꯁꯦ ꯌꯥꯝ ꯇꯣꯏꯅ ꯇꯣꯏꯅ ꯐꯥꯎꯕ, ꯆꯥꯛ ꯂꯥꯝꯕꯁꯦ ꯌꯥꯝ ꯇꯣꯏꯅ ꯇꯣꯏꯅ ꯐꯥꯎꯒꯠꯂꯛꯄ, ꯑꯗꯨꯒ ꯃꯄꯥꯟ ꯊꯣꯛꯄꯁꯦ ꯃꯌꯥꯝꯗꯒꯤ ꯆꯥꯡ ꯍꯦꯟꯅ ꯃꯄꯥꯟ ꯊꯣꯛꯍꯜꯂꯛꯄ ꯍꯥꯏꯇꯥꯔꯦ꯫ ꯁꯤꯁꯤꯡꯁꯦ ꯗꯥꯏꯕꯦꯇꯤꯁ ꯑꯩꯈꯣꯏꯅ ꯀꯨꯞꯅ ꯅꯩꯅꯔꯒꯗꯤ ꯃꯈꯜ ꯑꯍꯨꯝ ꯁꯨꯏ: ꯗꯥꯏꯕꯦꯇꯤꯁ ꯃꯤꯂꯤꯇꯁ ꯍꯥꯏꯕ ꯑꯃ, ꯑꯗꯒꯤ ꯗꯥꯏꯕꯦꯇꯤꯁ ꯏꯟꯁꯤꯄꯤꯗꯁ ꯍꯥꯏꯕ ꯑꯃ, ꯗꯥꯏꯕꯦꯇꯤꯁ ꯇꯥꯏꯞ 2 ꯍꯥꯏꯕ ꯑꯃ꯫ ꯃꯌꯥꯝꯅ ꯀꯃꯟ ꯑꯣꯏꯅ ꯅꯥꯅꯔꯤꯁꯦ ꯇꯥꯏꯞ 2 ꯗꯥꯏꯕꯦꯇꯤꯁꯅꯦꯕ꯫ ꯑꯩꯈꯣꯏꯅ ꯗꯥꯏꯕꯦꯇꯤꯁ ꯃꯤꯂꯤꯇꯁ ꯍꯥꯏꯔꯒꯁꯨ ꯈꯪꯅꯩꯀꯣ꯫ ꯁꯤꯒꯤ ꯇꯥꯏꯞ 2 ꯗꯥꯏꯕꯦꯇꯤꯁꯅꯤ ꯃꯌꯥꯝꯅ ꯑꯩꯈꯣꯏ ꯀꯃꯟ ꯑꯣꯏꯅ ꯅꯥꯔꯤꯁꯤꯡꯁꯦ꯫ ꯇꯥꯏꯞ 1 ꯗꯥꯏꯕꯦꯇꯤꯁ, ꯉꯁꯥꯏꯒꯤ ꯇꯥꯏꯞ 1 ꯗꯥꯏꯕꯦꯇꯤꯁꯅ ꯀꯅꯥꯗ ꯅꯥꯏ ꯍꯥꯏ ꯇꯥꯔꯒꯗꯤ, ꯖꯦꯅꯦꯇꯤꯛ ꯑꯣꯏꯕ, ꯍꯦꯔꯤꯗꯤꯇꯔꯤ ꯑꯣꯏꯕ ꯍꯥꯏꯇꯥꯔꯦ꯫ ꯌꯥꯝ ꯊꯤꯅ ꯔꯤꯌꯔ ꯑꯣꯏꯀꯣ, ꯌꯥꯝꯅ ꯂꯩꯇꯦꯕ ꯁꯤꯒꯨꯝꯕ ꯅꯥꯕ ꯃꯤꯁꯤꯡꯁꯦ꯫ ꯐꯍꯟꯕꯁꯨ ꯈꯔ ꯑꯗꯨꯝ ꯋꯥꯏ ꯍꯥꯏꯇꯥꯔꯦ꯫ ꯑꯗꯨꯕꯨ ꯂꯥꯏꯕꯛ ꯐꯔꯨꯕꯗꯒꯤ ꯑꯩꯈꯣꯏꯒꯤ ꯇꯤꯝꯗ ꯗꯥꯏꯕꯦꯇꯤꯁ ꯇꯥꯏꯞ 1 ꯅꯥꯕ ꯍꯥꯏꯇꯥꯔꯦ, ꯄꯣꯛꯂꯛꯄꯗꯒꯤ ꯅꯥꯔꯛꯄ, ꯍꯧꯖꯤꯛꯁꯦ ꯀ꯭ꯂꯥꯁ 10 ꯈꯛꯇꯪ ꯀꯥꯔꯤꯑꯕꯀꯣ꯫ ꯁꯨꯞꯅꯒꯤ ꯆꯍꯤ 16, 15, 16 ꯈꯛꯇꯪ ꯁꯨꯔꯤꯕ ꯑꯉꯥꯡ ꯑꯃ ꯗꯥꯏꯕꯦꯇꯤꯁꯁꯦ ꯑꯗꯨꯛꯀꯤ ꯃꯇꯤꯛ ꯋꯥꯡꯉꯝꯃꯦ꯫ ꯃꯥꯁꯦ ꯇꯥꯏꯞ 1ꯅꯦꯕ꯫ ꯁꯤꯒꯤꯁꯦ ꯑꯩꯈꯣꯏꯒꯤ ꯗꯥꯏꯕꯦꯇꯤꯛ ꯖꯨꯁ, ꯁꯥꯔ, ꯁꯤꯒꯤꯁꯦ ꯍꯥꯟꯅꯒꯤꯗꯨꯒꯤ ꯏꯟꯒ꯭ꯔꯤꯗꯤꯌꯦꯟ ꯃꯥꯟꯅꯕ꯭ꯔꯥ? ꯉꯁꯤ ꯈꯛꯇꯪ ꯂꯥꯛꯄꯅꯤꯅ ꯀꯩꯅꯣ ꯇꯧꯖꯗ꯭ꯔꯦꯕꯀꯣ꯫ ꯗꯥꯏꯕꯦꯇꯤꯛ ꯖꯨꯁꯀ ꯑꯩꯈꯣꯏꯒꯤ ꯕꯥꯔꯂꯤ ꯒ꯭ꯔꯥꯁꯁꯤꯒ ꯅꯣꯚꯥꯒ ꯑꯗꯒꯤ ꯁ꯭ꯇꯦꯝ ꯁꯦꯜꯒ ꯃꯔꯤꯁꯦ ꯄꯥꯔꯒ ꯊꯥꯕ ꯃꯇꯝꯗ ꯉꯁꯥꯏꯒꯤ ꯃꯥꯒꯤ ꯇꯥꯏꯞ 1 ꯗꯥꯏꯕꯦꯇꯤꯁ ꯋꯤꯗꯤꯟ 15 ꯗꯦꯖꯇ ꯃꯄꯥꯟ ꯇꯣꯏꯅ ꯊꯣꯛꯑꯝꯕ ꯐꯈꯤ꯫ ꯑꯗꯨꯒ ꯉꯁꯥꯏꯒꯤ ꯃꯥꯒꯤ ꯀꯩ ꯍꯥꯏꯇꯥꯔꯦ, ꯂꯩꯔꯝꯕ ꯍꯛꯆꯥꯡ ꯆꯣꯛꯊꯕꯅꯆꯤꯡꯕ ꯃꯈꯜ ꯃꯈꯜꯒꯤ ꯑꯋꯥꯕꯁꯤꯡꯗꯣ ꯑꯗꯨꯝ ꯀ꯭ꯌꯣꯔ ꯇꯧꯕ ꯍꯧꯔꯛꯈꯤꯕ꯫ ꯆꯍꯤ 16 ꯈꯛꯇꯪ ꯉꯥꯏꯔꯤꯕ ꯑꯉꯥꯡꯅꯤꯀꯣ꯫ ꯁꯨꯃꯥꯏꯅ ꯑꯩꯈꯣꯏ ꯇꯥꯏꯞ 1 ꯗꯥꯏꯕꯦꯇꯤꯁꯁꯤꯗꯤ ꯔꯤꯌꯔ ꯌꯥꯝ ꯑꯣꯏꯒꯅꯤ꯫ ꯇꯥꯏꯞ 2 ꯗꯥꯏꯕꯦꯇꯤꯁꯀꯤ ꯃꯇꯥꯡꯁꯤꯗ ꯑꯣꯏꯅ ꯍꯥꯏꯖꯔꯒꯦꯕꯀꯣ꯫ ꯌꯨꯔꯤꯅꯦꯁꯟ ꯌꯥꯝ ꯇꯣꯏꯅ ꯇꯧꯔꯛꯄ, ꯏꯁꯤꯡ ꯌꯥꯝ ꯇꯣꯏꯅ ꯈꯧꯔꯥꯡꯕ, ꯌꯥꯝ ꯇꯣꯏꯅ ꯆꯥꯛ ꯂꯥꯝꯒꯟꯕ, ꯑꯗꯨꯒ ꯏꯁꯥꯁꯦ ꯏꯆꯣꯛ ꯆꯣꯛꯊꯔꯒ ꯑꯗꯨꯝ ꯂꯩꯒꯟꯕ ꯍꯥꯏꯇꯥꯔꯦ, ꯄꯥꯡꯒꯜ ꯌꯥꯎꯒꯟꯗꯕ, ꯏꯅꯔꯖꯤ ꯌꯥꯝ ꯂꯣ ꯑꯣꯏꯕ, ꯐꯦꯇꯤꯛ ꯌꯥꯝ ꯑꯣꯏꯕ, ꯑꯩꯈꯣꯏꯒꯤ ꯌꯥꯝ ꯋꯥꯒꯟꯕ ꯃꯤꯁꯦ ꯗꯥꯏꯕꯦꯇꯤꯁꯀꯤ ꯑꯥꯔꯂꯤ ꯁꯤꯝꯇꯣꯝꯅꯤ꯫ ꯅꯦꯛꯁ, ꯑꯩꯈꯣꯏꯒꯤ ꯃꯤꯠꯁꯦ ꯃꯁꯦꯟ ꯃꯔꯥꯡ ꯑꯣꯏꯅ ꯑꯗꯨꯝ ꯎꯔꯛꯄ ꯍꯥꯏꯇꯥꯔꯦ꯫ ꯃꯤꯠꯁꯦ ꯃꯁꯦꯟ ꯃꯔꯥꯡ ꯎꯕ ꯍꯧꯔꯛꯄ, ꯑꯩꯈꯣꯏ ꯃꯤꯠꯁꯤꯒꯤ ꯀꯩꯅꯣꯁꯦ ꯍꯟꯊꯔꯛꯄ ꯍꯥꯏꯇꯥꯔꯦ, ꯃꯤꯠꯀꯤ ꯑꯣꯏꯕ ꯐꯪꯁꯟꯁꯦ ꯍꯟꯊꯔꯛꯄꯁꯦ ꯗꯥꯏꯕꯦꯇꯤꯁꯀꯤ ꯑꯥꯔꯂꯤ ꯁ꯭ꯇꯦꯖ ꯑꯗꯨꯝ ꯑꯣꯏꯌꯦꯕ꯫ ꯁꯤ ꯐꯥꯎꯕꯒꯤ ꯆꯥꯡꯁꯦ ꯑꯩꯈꯣꯏ ꯍꯛꯆꯥꯡꯗ ꯐꯥꯎꯔꯛꯄ ꯇꯥꯔꯒꯗꯤ ꯑꯩꯁꯦ ꯗꯥꯏꯕꯦꯇꯤꯁ ꯅꯥꯕ ꯍꯧꯔꯛꯑꯦ, ꯑꯩꯁꯦ ꯈꯔ ꯆꯦꯛꯁꯤꯜꯍꯧꯕ ꯌꯥꯔꯦ, ꯍꯧꯕ ꯌꯥꯔꯦ ꯍꯥꯏꯕ ꯄꯣꯠꯁꯤ ꯑꯗꯨꯝ ꯇꯧꯕ ꯍꯧꯕ ꯌꯥꯔꯕꯅꯦꯕ꯫ ꯅꯦꯛꯁ, ꯑꯩꯈꯣꯏꯒꯤ ꯗꯥꯏꯕꯦꯇꯤꯁ ꯅꯥꯕ ꯃꯤꯁꯤꯡꯁꯤꯅ ꯆꯥꯕ ꯁꯨꯡꯌꯥ ꯌꯥꯗꯕ ꯆꯤꯟꯖꯥꯛ ꯍꯥꯏꯇꯥꯔꯒꯗꯤ, ꯈ꯭ꯋꯥꯏ ꯐꯥꯔꯁꯇ ꯑꯦꯗꯦꯠ ꯁꯨꯒꯔ ꯍꯥꯏꯅ ꯍꯥꯏꯀꯣ, ꯑꯍꯦꯟꯕ ꯁꯨꯒꯔ ꯍꯥꯏꯇꯥꯔꯦ꯫ ꯑꯩꯈꯣꯏꯒꯤ ꯍꯛꯆꯥꯡꯗ ꯗꯔꯀꯥꯔ ꯂꯩꯔꯤꯕ ꯁꯨꯒꯔꯁꯤꯡꯁꯤꯗꯒꯤ ꯆꯥꯡ ꯍꯦꯟꯅ ꯆꯥꯁꯟꯕꯁꯦ ꯋꯥꯟꯁ ꯗꯥꯏꯕꯦꯇꯤꯁ ꯅꯥꯔꯕ ꯃꯤꯁꯤꯡꯁꯤꯅ ꯌꯥꯗ꯭ꯔꯦꯕ꯫ ꯅꯦꯛꯁ, ꯃꯈꯥ ꯇꯥꯅ ꯑꯦꯗꯦꯠ ꯁꯣꯜꯠ ꯍꯥꯏꯅ ꯍꯥꯏꯌꯦꯕꯀꯣ, ꯗꯔꯀꯥꯔ ꯂꯩꯕ ꯊꯨꯝꯒꯤ ꯆꯥꯡꯗꯒꯤ ꯍꯦꯟꯅ ꯆꯥꯁꯟꯕꯁꯦ꯫ ꯃꯤ ꯆꯥꯎꯕ ꯄꯤꯛꯄꯒꯤ ꯃꯇꯨꯡ ꯏꯟꯅ ꯅꯣꯡꯃꯗ ꯋꯥꯔꯜ ꯍꯦꯜꯊ ꯑꯣꯔꯒꯅꯥꯏꯖꯦꯁꯟꯅ ꯑꯩꯈꯣꯏꯗ ꯄꯤꯔꯤꯕ ꯊꯨꯝꯒꯤ ꯆꯥꯡꯁꯦ 2300 ꯒ꯭ꯔꯥꯝꯗꯒꯤꯅ 3000 ꯃꯤꯂꯤꯒ꯭ꯔꯥꯝ ꯍꯥꯏꯕꯀꯣ꯫ ꯁꯤꯒꯤ ꯃꯤꯂꯤꯒ꯭ꯔꯥꯝ ꯃꯁꯤꯡꯁꯦ ꯃꯤ ꯑꯃꯅ ꯅꯣꯡꯃꯗ ꯗꯔꯀꯥꯔ ꯂꯩꯕ ꯊꯨꯝꯒꯤ ꯆꯥꯡꯅꯦ꯫ ꯊꯨꯝꯗ ꯌꯥꯎꯔꯤꯕ ꯑꯥꯏꯑꯣꯗꯤꯟ, ꯁꯣꯗꯤꯌꯝ, ꯀ꯭ꯂꯣꯔꯤꯟꯅꯆꯤꯡꯕꯁꯦ ꯑꯩꯈꯣꯏꯒꯤ ꯍꯛꯆꯥꯡꯗ ꯗꯔꯀꯥꯔ ꯌꯥꯝ ꯑꯣꯏ ꯍꯥꯏꯇꯥꯔꯦ꯫ ꯊꯨꯝ ꯍꯥꯏꯕ ꯄꯣꯠꯁꯦ ꯀꯦꯃꯤꯀꯦꯜ ꯀꯝꯄꯥꯎꯟ ꯑꯃꯅꯦꯕ꯫ ꯁꯣꯗꯤꯌꯝ ꯍꯥꯏꯕ ꯄꯣꯠ ꯑꯃꯒ ꯀ꯭ꯂꯣꯔꯤꯟ ꯍꯥꯏꯕ ꯄꯣꯠ ꯑꯃꯒ ꯁꯦꯝꯕꯅꯦꯕ꯫ ꯁꯣꯗꯤꯌꯝꯁꯨ ꯗꯔꯀꯥꯔ ꯂꯩ, ꯀ꯭ꯂꯣꯔꯤꯟꯁꯨ ꯗꯔꯀꯥꯔ ꯂꯩ, ꯊꯨꯝꯗ ꯌꯥꯎꯔꯤꯕ ꯑꯥꯏꯑꯣꯗꯤꯟꯁꯤꯁꯨ ꯑꯩꯈꯣꯏꯗ ꯗꯔꯀꯥꯔ ꯂꯩꯌꯦꯕ꯫ ꯊꯨꯝꯁꯦ ꯁꯨꯡꯆꯥ ꯆꯥꯗ꯭ꯔꯒꯗꯤ ꯑꯩꯈꯣꯏ ꯒꯣꯏꯇꯔꯅꯆꯤꯡꯕ, ꯊꯥꯏꯔꯣꯏꯗꯅꯆꯤꯡꯕ ꯂꯥꯏꯅꯥ ꯃꯌꯥꯝ ꯑꯃ ꯅꯥꯔꯛꯄꯁꯨ ꯌꯥꯔꯤꯀꯣ꯫ ꯗꯔꯀꯥꯔ ꯂꯩꯕ ꯄꯣꯠꯅꯦꯕ꯫ ꯃꯤ ꯑꯃꯅ ꯅꯣꯡꯃꯗ ꯁꯤꯗꯒꯤ ꯍꯦꯟꯅ ꯆꯥꯕ ꯌꯥꯗꯦ ꯍꯥꯏꯇꯥꯔꯦ꯫ ꯑꯩꯈꯣꯏ ꯁꯤꯒꯤ ꯃꯤꯂꯤꯒ꯭ꯔꯥꯝꯁꯤꯗꯤ ꯁꯦꯆꯦꯠ, ꯍꯤꯗꯥꯛ ꯁꯦꯆꯦꯠꯁꯤꯡꯁꯤ ꯑꯗꯨꯝ ꯎꯔꯕꯅꯤꯅ ꯈꯪꯕꯤꯔꯝꯃꯅꯤꯀꯣ꯫ ꯑꯩꯈꯣꯏ ꯍꯤꯗꯥꯛ ꯁꯦꯆꯦꯠꯁꯤꯡꯁꯤꯗ ꯑꯗꯨꯝ ꯑꯣꯟꯕ ꯌꯥꯔꯦꯕ꯫ ꯃꯤ ꯑꯃꯅ ꯅꯣꯡꯃꯒꯤ ꯆꯥꯒꯗꯕ ꯊꯨꯝꯒꯤ ꯆꯥꯡꯁꯤꯗꯒꯤ ꯀꯔꯤꯒꯨꯝꯕ ꯍꯦꯟꯖꯜꯂꯛꯑꯕ, ꯑꯗꯨ ꯑꯣꯏꯇꯥꯔꯒꯗꯤ ꯗꯥꯏꯕꯦꯇꯤꯁ ꯅꯥꯔꯛꯄ ꯌꯥꯏ꯫ ꯑꯣꯜꯔꯦꯗꯤ ꯅꯥꯔꯕ ꯃꯤꯅ ꯁꯤꯒꯤ ꯊꯨꯝꯒꯤ ꯆꯥꯡꯁꯤꯗꯒꯤ ꯍꯦꯟꯗꯣꯛꯅ ꯆꯥꯕ ꯇꯥꯔꯒꯗꯤ ꯃꯥꯒꯤ ꯗꯥꯏꯕꯦꯇꯤꯁꯀꯤ ꯊꯥꯔꯤꯕ ꯍꯤꯗꯥꯛꯁꯦ ꯀꯥꯟꯅꯍꯜꯂꯣꯏ ꯍꯥꯏꯇꯥꯔꯦ꯫ ꯅꯦꯛꯁ, ꯖꯪ ꯐꯨꯗ ꯍꯥꯏꯇꯥꯔꯦ, ꯑꯩꯈꯣꯏꯅ ꯐꯥꯁ ꯐꯨꯗ ꯑꯥꯏꯇꯦꯝꯁꯤꯡꯁꯦ꯫ ꯐꯥꯁ ꯐꯨꯗ ꯑꯥꯏꯇꯦꯝꯁꯤꯡꯁꯦ ꯌꯥꯝ ꯍꯥꯎꯏꯀꯣ꯫ ꯐ꯭ꯔꯥꯏ ꯔꯥꯏꯁ ꯑꯣꯏꯕ ꯌꯥꯏ, ꯑꯗꯒꯤ ꯅꯨꯗꯜꯁ ꯑꯣꯏꯕ ꯌꯥꯏ, ꯃꯈꯜ ꯃꯈꯜ ꯃꯌꯥꯝ ꯂꯩꯌꯦꯕ꯫ ꯐ꯭ꯔꯥꯏ ꯔꯥꯏꯁꯁꯤ ꯀꯩ ꯀꯩ ꯍꯥꯞꯄꯒ ꯍꯧꯔꯝꯗꯧ ꯃꯥꯟꯒꯦ? ꯃꯦꯗꯥꯝ, ꯀꯩ ꯀꯩ ꯍꯥꯞꯄ ꯍꯧꯔꯝꯗꯧ ꯃꯥꯟꯒꯦ? ꯊꯥꯎꯗꯤ ꯍꯥꯞꯄꯝꯃꯅꯤ꯫ ꯑꯩꯈꯣꯏꯒꯤ ꯇꯣꯃꯦꯇꯣ ꯁꯣꯁ, ꯚꯤꯅꯦꯒꯔ, ꯑꯗꯒꯤ ꯁꯣꯏ ꯁꯣꯁ ꯀꯥꯏꯅ ꯃꯌꯥꯝ ꯍꯥꯞꯆꯤꯜꯂꯤꯕ꯫ ꯁꯤꯒꯤ ꯄꯣꯠꯁꯤꯡꯁꯦ ꯑꯩꯈꯣꯏꯗ ꯐꯦꯠ ꯈꯪꯍꯦꯟ ꯍꯦꯟꯒꯠꯍꯟꯕ ꯉꯝꯕ, ꯁꯨꯒꯔ ꯈꯪꯍꯦꯟ ꯍꯦꯟꯒꯠꯍꯟꯕ ꯉꯝꯕ ꯃꯌꯥꯝ ꯑꯃ ꯌꯥꯎꯔꯤꯕ꯫ ꯁꯤꯒꯤ ꯄꯣꯠꯁꯤꯡꯁꯦ ꯑꯣꯜꯔꯦꯗꯤ ꯗꯥꯏꯕꯦꯇꯤꯁ ꯅꯥꯔꯕ ꯍꯤꯗꯥꯛ ꯊꯥꯔꯤꯕ ꯃꯤ ꯑꯃꯅ ꯆꯥꯈꯤ ꯇꯥꯔꯒꯗꯤ ꯑꯩꯈꯣꯏ ꯍꯤꯗꯥꯛꯁꯤꯡꯁꯦ ꯃꯌꯥꯏ ꯂꯣꯏꯅ ꯆꯝꯒꯅꯤ ꯍꯥꯏꯇꯥꯔꯦ꯫ ꯁꯦꯝꯒꯠ ꯁꯥꯒꯠꯂꯛꯏꯕ ꯄꯣꯠꯁꯤꯡꯗꯣ ꯂꯣꯏꯅ ꯀꯥꯏꯍꯟꯕ ꯉꯝꯃꯦꯕ ꯁꯤꯒꯤ ꯖꯪ ꯐꯨꯗꯁꯤꯡꯁꯦ꯫ ꯅꯦꯛꯁ ꯑꯩꯈꯣꯏꯒꯤ ꯑꯊꯨꯝꯕꯒꯤ ꯁꯔꯨꯛ ꯀꯥ ꯍꯦꯟꯅ ꯌꯥꯎꯕ ꯍꯩꯁꯤꯡ ꯍꯥꯏꯇꯥꯔꯦ꯫ ꯍꯩꯅꯧꯗ ꯑꯣꯏꯇꯥꯔꯒꯁꯨ ꯌꯥꯝ ꯀꯥ ꯍꯦꯟꯅ ꯃꯨꯟꯕ, ꯀꯥ ꯍꯦꯟꯅ ꯊꯨꯝꯕ ꯃꯈꯜꯁꯤꯡꯀꯣ꯫ ꯑꯗꯒꯤ ꯂꯐꯣꯏꯗ ꯑꯣꯏꯇꯥꯔꯒꯁꯨ ꯑꯩꯈꯣꯏꯅ ꯀꯩ ꯍꯥꯏꯇꯥꯔꯦ, ꯌꯥꯝ ꯊꯨꯝꯕ, ꯀꯥ ꯍꯦꯟꯅ ꯃꯨꯟꯁꯟꯈꯤꯕ ꯇꯥꯏꯃꯤꯡꯁꯦ, ꯁꯤꯒꯨꯝꯕꯁꯦ ꯗꯥꯏꯕꯤꯇꯤꯁ ꯑꯣꯜꯔꯦꯗꯤ ꯅꯥꯔꯕ ꯃꯤꯁꯤꯡꯁꯤꯅ ꯆꯥꯕꯗ ꯑꯗꯨꯛꯀꯤ ꯃꯇꯤꯛ ꯁꯣꯛꯍꯜꯂꯤ ꯍꯥꯏꯇꯥꯔꯦ꯫ ꯃꯈꯥꯗ ꯗꯥꯏꯕꯤꯇꯤꯁ ꯅꯥꯕ ꯃꯤꯁꯤꯡꯁꯤꯅ ꯆꯥꯒꯗꯕ ꯆꯤꯟꯖꯥꯛ, ꯑꯩꯈꯣꯏꯒꯤ ꯍꯤꯗꯥꯛꯁꯦ ꯊꯥꯅ ꯊꯥꯅ ꯆꯥꯕꯗ ꯑꯗꯨꯛꯀꯤ ꯃꯇꯤꯛ ꯀꯥꯟꯅꯕ, ꯍꯦꯜꯞꯐꯨꯜ ꯑꯣꯏꯕ ꯍꯥꯏꯇꯥꯔꯦ꯫ ꯑꯩꯈꯣꯏꯒꯤ ꯍꯤꯗꯥꯛꯁꯤꯡꯁꯤꯅ ꯄꯤꯁꯜꯂꯤꯕ ꯃꯤꯅꯔꯦꯜꯁꯤꯡꯁꯦ, ꯁꯤꯒꯤ ꯃꯊꯛꯇ ꯑꯇꯣꯞꯄ ꯃꯤꯅꯔꯦꯜꯁꯤꯡꯁꯦ ꯍꯤꯟꯖꯥꯡꯁꯤꯗꯒꯤ, ꯆꯥꯛꯁꯤꯗꯒꯤ ꯑꯗꯨꯝ ꯐꯪꯗꯣꯔꯤꯅꯦꯕ꯫ ꯇꯥꯏꯃꯤꯡꯁꯤꯗ ꯑꯩꯈꯣꯏꯅ ꯆꯥꯔꯤꯕ ꯆꯤꯟꯖꯥꯛꯁꯤꯡꯁꯤꯗꯒꯤ ꯍꯧꯅ ꯁꯦꯝꯒꯠ ꯁꯥꯒꯠꯂꯛꯄ ꯍꯧꯇꯥꯔꯒꯗꯤ ꯍꯤꯗꯥꯛꯁꯤꯒ ꯃꯥꯒ ꯄꯨꯟꯁꯜꯂꯒ ꯑꯅꯥꯕꯁꯦ ꯌꯥꯝ ꯊꯨꯅ ꯐꯍꯟꯕ ꯌꯥꯏ꯫ ꯆꯥꯔꯣꯏꯗꯧꯕ ꯄꯣꯠ ꯑꯃ ꯍꯤꯗꯥꯛꯁꯦ ꯊꯥꯔꯤꯉꯩꯗ ꯍꯦꯛ ꯆꯥꯔꯨꯔꯒꯗꯤ ꯑꯗꯨꯝ ꯐꯔꯔꯣꯏꯕ ꯑꯅꯥꯕꯁꯦ꯫ ꯍꯤꯗꯥꯛ ꯐꯠꯇꯦ, ꯍꯤꯗꯥꯛ ꯐꯠꯇꯦꯅ ꯑꯗꯨꯝ ꯂꯣꯏ ꯆꯠꯈ꯭ꯔꯅꯦꯕ꯫ ꯀꯝꯄꯜꯁꯔꯤ ꯁꯤꯒꯤ ꯔꯨꯜꯁꯦ ꯐꯣꯂꯣ ꯇꯧꯍꯟꯕꯤꯁꯦꯕ ꯑꯩꯈꯣꯏꯅ ꯍꯤꯗꯥꯛ ꯊꯥꯕ ꯃꯇꯝꯁꯤꯗ꯫ ꯈ꯭ꯋꯥꯏ ꯐꯥꯔꯁꯇ ꯆꯥꯕꯤꯒꯗꯕꯁꯦ ꯕ꯭ꯔꯣꯀꯣꯂꯤ ꯍꯥꯏꯇꯥꯔꯦ꯫ ꯕ꯭ꯔꯣꯀꯣꯂꯤꯁꯦ BP, ꯉꯁꯥꯏꯒꯤ ꯗꯥꯏꯕꯤꯇꯤꯁ ꯑꯣꯜꯔꯦꯗꯤ ꯋꯥꯡꯕ ꯃꯤꯁꯤꯡꯁꯦ ꯌꯥꯝ ꯀꯥꯟꯅꯒꯅꯤ꯫ ꯑꯗꯨꯒ ꯀꯦꯔꯠ ꯍꯥꯏꯇꯥꯔꯦ, ꯑꯩꯈꯣꯏꯒꯤ ꯒꯖꯔꯁꯦ, ꯒꯖꯔ ꯌꯥꯝ ꯀꯥꯟꯅꯩ꯫ ꯑꯗꯨꯒ ꯑꯩꯈꯣꯏꯒꯤ ꯇꯔꯕꯨꯖꯥ ꯍꯥꯏꯇꯥꯔꯦ, ꯋꯥꯇꯔꯃꯦꯂꯣꯟꯁꯦ, ꯁꯤꯁꯨ ꯌꯥꯝ ꯀꯥꯟꯅꯩ꯫ ꯑꯗꯨꯒ ꯑꯣꯔꯦꯟꯖ, ꯑꯩꯈꯣꯏꯒꯤ ꯀꯔꯤ ꯍꯥꯏꯇꯥꯔꯦ, ꯀꯣꯝꯂꯥꯁꯦ, ꯀꯣꯝꯂꯥꯁꯤꯁꯨ ꯌꯥꯝ ꯀꯥꯟꯅꯒꯅꯤ꯫ ꯑꯗꯨꯒ ꯑꯦꯄꯜꯁꯦ, ꯑꯦꯄꯜꯁꯤꯕꯨꯗꯤ ꯑꯩꯈꯣꯏꯒꯤ ꯍꯤꯗꯥꯛꯁꯤꯗ ꯃꯔꯥꯡ ꯀꯥꯏꯅ ꯌꯥꯎꯔꯦ, ꯇꯧꯕꯇꯕꯨ ꯑꯍꯦꯟꯕ ꯍꯩ ꯑꯣꯏꯅ ꯑꯗꯨꯝ ꯆꯥꯕꯗ ꯌꯥꯝ ꯀꯥꯟꯅꯒꯅꯤꯕꯀꯣ꯫ ꯁꯤꯒꯤꯁꯤꯡꯁꯦ ꯄꯤꯖꯕꯤꯔꯣ꯫ ꯑꯗꯨꯒ ꯃꯈꯥ ꯇꯥꯅ ꯗꯥꯏꯕꯤꯇꯤꯁ ꯅꯥꯔꯕ ꯃꯤꯁꯤꯡꯁꯤꯅ ꯑꯩꯈꯣꯏꯒꯤ ꯗꯔꯀꯥꯔ ꯂꯩꯕ ꯃꯤꯅꯔꯦꯜ ꯍꯥꯏꯇꯥꯔꯦ, ꯃꯈꯣꯏ ꯐꯍꯟꯁꯤ ꯍꯥꯏꯇꯥꯔꯒꯗꯤ ꯃꯔꯨꯑꯣꯏꯅ ꯗꯔꯀꯥꯔ ꯂꯩꯕ ꯃꯤꯅꯔꯦꯜꯁꯦ ꯀꯩ ꯀꯩꯅꯣ ꯍꯥꯏꯇꯥꯔꯒꯗꯤ ꯈ꯭ꯋꯥꯏ ꯐꯥꯔꯁꯇ ꯃꯦꯒꯅꯦꯁꯤꯌꯝꯁꯤꯅꯦꯕ꯫ ꯃꯦꯒꯅꯦꯁꯤꯌꯝꯅꯦ, ꯑꯗꯒꯤ ꯅꯦꯛꯁ ꯄꯣꯇꯥꯁꯤꯌꯝ ꯀꯧꯏꯀꯣ꯫ ꯑꯩ ꯁꯤꯝꯕꯣꯜ ꯈꯛꯇꯪ ꯏꯖꯔꯒꯦ ꯀꯨꯏꯗꯅꯕ꯫ ꯅꯦꯛꯁꯇ ꯖꯤꯡꯛ ꯍꯥꯏꯌꯦꯕꯀꯣ꯫ ꯅꯦꯛꯁꯇ ꯚꯤꯇꯥꯃꯤꯟ B1, next vitamin C꯫ ꯁꯤꯒꯤ ꯏꯟꯒ꯭ꯔꯦꯗꯤꯌꯦꯟ ꯃꯔꯤꯁꯦ, ꯃꯉꯥꯁꯦ, ꯁꯤꯁꯦ ꯗꯥꯏꯕꯤꯇꯤꯁ ꯐꯅꯕꯒꯤꯗꯃꯛꯇ ꯗꯔꯀꯥꯔ ꯂꯩꯕ ꯃꯤꯅꯔꯦꯜꯅꯦ꯫ ꯑꯩꯈꯣꯏꯅ ꯃꯦꯟ ꯑꯣꯏꯅ ꯀꯩꯅꯣꯁꯦ ꯕꯤꯖꯤꯅꯦꯁ ꯇꯧꯖꯔꯛꯄ ꯃꯇꯝꯗ ꯍꯥꯟꯅ ꯑꯩꯁꯨ ꯁꯤ ꯌꯧꯅ ꯊꯤꯖꯤꯜꯂꯨꯗ꯭ꯔꯤꯉꯩ ꯃꯤꯀꯨꯞꯇꯗꯤ ꯗꯥꯏꯕꯤꯇꯤꯁ ꯐꯅꯕ ꯍꯤꯗꯥꯛ ꯀꯩꯅꯣ ꯇꯧꯕ ꯃꯇꯝꯗ ꯑꯩꯈꯣꯏꯅ ꯀꯔꯤ ꯍꯥꯏꯇꯥꯔꯦ, ꯇꯣꯉꯥꯟꯅ ꯐꯣꯇꯣ ꯈꯔ ꯁꯦꯝꯃꯤꯀꯣ, ꯏꯁꯦꯟꯁ ꯀꯤꯌꯔ ꯍꯥꯏꯔꯒ ꯀꯟꯇ꯭ꯔꯣꯜ ꯕ꯭ꯂꯗ ꯁꯨꯒꯔ, ꯑꯗꯒꯤ ꯑꯩꯈꯣꯏꯒꯤ ꯕꯥꯔꯂꯤ ꯒ꯭ꯔꯥꯁ ꯍꯥꯏꯔꯒ ꯀꯟꯇ꯭ꯔꯣꯜ ꯗꯥꯏꯕꯤꯇꯤꯁ ꯇꯥꯏꯞ 2 ꯀꯥꯏꯅ ꯑꯗꯨꯝ ꯊꯥꯔꯤꯀꯣ꯫ ꯁꯤꯒꯨꯝꯕꯁꯤꯡꯁꯤꯗ ꯌꯦꯡꯉꯀꯥꯟꯗ ꯍꯤꯗꯥꯛ ꯊꯥꯔꯝꯃꯤ ꯍꯥꯏꯇꯥꯔꯦ꯫ ꯍꯧꯖꯤꯛ ꯑꯃꯨꯛ ꯑꯩꯅ ꯊꯥꯔꯛꯏꯕ ꯍꯤꯗꯥꯛ ꯈꯨꯊꯥꯁꯤꯗꯤ ꯑꯅꯥꯕ ꯑꯃꯁꯦ ꯐꯒꯠꯍꯟꯅꯕ ꯍꯣꯠꯅꯕꯗ, ꯗꯥꯏꯕꯤꯇꯤꯁ ꯐꯒꯠꯅꯕ ꯍꯣꯠꯅꯕꯗ ꯗꯔꯀꯥꯔ ꯂꯩꯕ ꯃꯤꯅꯔꯦꯜꯁꯤꯡꯁꯦ ꯀꯔꯝ ꯀꯔꯝꯕ ꯍꯤꯗꯥꯛꯇ ꯌꯥꯎꯔꯤꯁꯦ ꯊꯤꯔꯒ ꯀꯝꯕꯥꯏꯟ ꯇꯧꯖꯔꯛꯄꯅꯤ꯫ ꯁꯤꯅ ꯌꯥꯝ ꯊꯨꯅ ꯊꯨꯅ ꯔꯤꯖꯜ ꯄꯨꯊꯣꯛꯄ ꯉꯝꯃꯤ ꯍꯥꯏꯇꯥꯔꯦ꯫ ꯑꯗꯨꯅ ꯍꯥꯏꯔꯤꯕ ꯏꯟꯒ꯭ꯔꯦꯗꯤꯌꯦꯟ ꯃꯔꯤꯁꯦ ꯁꯤꯗ ꯀꯝꯄꯜꯁꯔꯤ ꯈꯔ ꯑꯗꯨꯝ ꯌꯥꯎꯔꯤꯀꯣ꯫ ꯁꯤꯗ ꯉꯁꯥꯏꯒꯤ ꯃꯦꯒꯅꯦꯁꯤꯌꯝ ꯌꯥꯎꯅꯤ, ꯄꯣꯇꯥꯁꯤꯌꯝ ꯌꯥꯎꯅꯤ, ꯖꯤꯡꯛ ꯌꯥꯎꯅꯤ, ꯚꯤꯇꯥꯃꯤꯟ ꯁꯤꯁꯦ ꯑꯗꯨꯝ ꯌꯥꯎꯅꯤ ꯍꯥꯏꯇꯥꯔꯦ꯫ ꯅꯦꯛꯁ ꯑꯩꯈꯣꯏꯒꯤ ꯕꯥꯔꯂꯤ ꯒ꯭ꯔꯥꯁꯁꯦ, ꯕꯥꯔꯂꯤ ꯒ꯭ꯔꯥꯁꯁꯤꯗꯁꯨ ꯍꯥꯏꯔꯤꯕ ꯄꯣꯠꯁꯤꯡꯁꯦ ꯈꯔ ꯑꯗꯨꯝ ꯌꯥꯎꯏ ꯍꯥꯏꯇꯥꯔꯦ꯫ ꯅꯦꯛꯁ ꯑꯩꯈꯣꯏꯒꯤ ꯅꯣꯚꯥꯁꯦ, ꯁꯤ ꯑꯍꯨꯝꯁꯦ ꯀꯝꯄꯜꯁꯔꯤ ꯑꯣꯏꯍꯟꯕꯤꯒꯗꯕꯅꯦꯕ꯫ ꯑꯗꯨꯒ ꯃꯇꯝ ꯃꯇꯝꯒꯤ ꯑꯣꯏꯅ ꯂꯥꯛꯄ ꯁꯤꯒꯨꯝꯕ ꯗꯥꯏꯕꯤꯇꯤꯁꯀ ꯃꯔꯤ ꯂꯩꯅꯕꯁꯨ ꯁꯤꯒꯤ ꯑꯣꯏꯅꯗꯤ ꯑꯩ ꯀꯥ ꯍꯦꯟꯅꯗꯤ ꯔꯤꯁꯔꯆ ꯇꯧꯗ꯭ꯔꯤ, ꯍꯥꯟꯅꯗꯒꯤ ꯍꯦꯟꯅ ꯄ꯭ꯔꯤꯃꯤꯌꯝ ꯑꯣꯏꯔꯦ ꯍꯥꯏꯕꯅꯦꯕꯀꯣ꯫ ꯑꯩꯅ ꯅꯩꯅꯔꯨꯕ ꯗꯥꯏꯕꯤꯇꯤꯛ ꯖꯨꯁꯇꯨꯗꯤ ꯑꯣꯏꯗ꯭ꯔꯕꯅꯤꯅ ꯑꯗꯨꯝꯗꯤ ꯍꯥꯏꯖꯔꯔꯣꯏꯒꯦꯕ꯫ ꯍꯥꯟꯅꯒꯤꯗꯤ ꯌꯥꯝ ꯐꯩ ꯍꯥꯏꯇꯥꯔꯦ꯫ ꯇꯥꯏꯞ 1 ꯗꯥꯏꯕꯤꯇꯤꯁ ꯐꯍꯜꯂꯛꯄ ꯉꯝꯕ ꯖꯨꯁ ꯍꯥꯏꯁꯦ ꯑꯗꯨꯛꯀꯤ ꯃꯇꯤꯛ ꯔꯤꯌꯔ ꯑꯣꯏꯔꯕꯅꯦ꯫ ꯑꯗꯨꯗꯒꯤ ꯍꯦꯟꯅ ꯄ꯭ꯔꯤꯃꯤꯌꯝ ꯑꯣꯏꯔꯛ ꯇꯥꯔꯒꯗꯤ ꯁꯤꯅ ꯑꯗꯨꯝ ꯈꯔ ꯑꯗꯨꯝ ꯍꯦꯜꯂꯅꯤꯀꯣ꯫ ꯁꯤꯒꯤ ꯄꯣꯠꯁꯦ ꯃꯔꯤꯁꯦ ꯄꯥꯕ ꯃꯇꯝꯗ ꯗꯥꯏꯕꯤꯇꯤꯁꯁꯦ ꯌꯥꯝ ꯂꯥꯏꯅ ꯑꯗꯨꯝ ꯐꯥꯗꯣꯛꯍꯟꯕ ꯉꯝꯃꯦꯕ꯫ ꯗꯥꯏꯕꯤꯇꯤꯛ ꯖꯨꯁꯅꯦ, ꯑꯗꯨꯒ ꯁ꯭ꯇꯦꯝ ꯁꯦꯜꯅꯦ, ꯅꯣꯚꯥꯅꯦ, ꯕꯥꯔꯂꯤ ꯒ꯭ꯔꯥꯁꯅꯦ꯫ ꯑꯃꯇꯪꯒ ꯍꯥꯞꯈꯤꯁꯤꯔꯥ? ꯅꯦꯛꯁ, ꯃꯌꯥꯝꯅ ꯋꯦꯠꯁꯦ ꯍꯦꯛ ꯃꯊꯪ ꯇꯧꯖꯒꯦꯀꯣ꯫ ꯃꯌꯥꯝ ꯈꯔ ꯈꯣꯏꯔꯥꯡꯍꯟꯒꯦꯕ꯫ ꯋꯦꯠꯁꯦ ꯍꯥꯟꯅ ꯍꯥꯏꯗꯣꯛꯈ꯭ꯔꯗꯤ ꯑꯁ ꯅꯪ ꯆꯪꯉꯛꯑꯣ ꯌꯥꯔꯦꯅ ꯍꯥꯏꯗꯣꯛꯈ꯭ꯔꯅꯦꯕꯀꯣ꯫ ꯑꯍꯥꯟꯕꯗ ꯂꯥꯏꯅꯥ ꯈꯤꯇꯪꯒ ꯍꯥꯟꯅ ꯄꯟꯖꯔꯝꯒꯦꯕ, ꯂꯥꯁꯇ ꯋꯦꯠ ꯂꯣꯁ ꯊꯝꯖꯔꯛꯀꯦꯕꯀꯣ꯫ ꯑꯩꯅ ꯍꯥꯏꯖꯅꯤꯡꯉꯤꯗꯤ, ꯑꯩ BPꯁꯦ ꯂꯩꯇꯅꯕ ꯍꯣꯠꯅꯕ, ꯗꯥꯏꯕꯤꯇꯤꯁ ꯂꯩꯇꯅꯕ ꯍꯣꯠꯅꯕ, ꯑꯩ ꯏꯁꯥ ꯅꯥꯗꯅꯕ ꯍꯣꯠꯅꯕꯗ ꯋꯦꯠꯁꯦ ꯃꯊꯟꯇ ꯑꯗꯨꯝ ꯂꯩꯔꯔꯣꯏꯗꯧꯅꯦꯕ꯫ ꯇꯁꯦꯡꯅ ꯍꯥꯏꯔꯒꯗꯤꯀꯣ, ꯁꯤꯒꯤ ꯑꯦꯛꯇꯤꯚꯤꯇꯤꯁꯤꯡꯁꯦ ꯑꯩꯈꯣꯏꯅ ꯏꯟꯕ ꯉꯝꯗꯕꯒꯤ ꯗꯥꯏꯕꯤꯇꯤꯁꯁꯨ ꯅꯥꯔꯤꯅꯤ, BPꯁꯨ ꯅꯥꯔꯤꯅꯤ, ꯋꯦꯠꯁꯨ ꯑꯃꯨꯛ ꯋꯥꯡꯈꯠꯂꯛꯏꯅꯦꯕ꯫ ꯋꯦꯠ ꯌꯥꯝꯃꯤꯕ ꯃꯤꯁꯤꯡꯁꯦ ꯇꯁꯦꯡꯅ ꯍꯥꯏꯔꯒꯗꯤ ꯈꯔ ꯅꯣꯏꯕꯁꯨ ꯌꯥꯎꯏ, ꯁꯥꯎꯔꯛꯄꯁꯨ ꯌꯥꯏꯀꯣ꯫ ꯑꯣꯕꯦꯁꯤꯇꯤ ꯀꯧꯕ ꯂꯥꯏꯅꯥ ꯑꯃ ꯂꯩꯌꯦꯕꯀꯣ꯫ ꯑꯣꯕꯦꯁꯤꯇꯤ ꯀꯥꯜꯀꯨꯂꯦꯁꯟ ꯑꯃ ꯇꯧꯒꯅꯤ꯫ ꯑꯩꯈꯣꯏꯅ ꯒꯨꯒꯜꯗ BMI test ꯍꯥꯏꯕ ꯑꯃ ꯂꯩꯌꯦꯕꯀꯣ꯫ ꯁꯤ ꯃꯌꯥꯝ ꯒꯨꯒꯜ ꯍꯥꯡꯗꯣꯛꯄꯤꯔꯒ ꯑꯩꯒꯤ ꯍꯥꯏꯠ, ꯑꯩꯒꯤ ꯋꯦꯠ, ꯑꯩꯒꯤ ꯆꯍꯤ ꯍꯥꯞꯄ ꯀꯥꯟꯗ ꯑꯩꯁꯦ ꯑꯣꯕꯦꯁꯤꯇꯤ ꯅꯥꯔꯕ꯭ꯔꯥ, ꯑꯣꯚꯔ ꯋꯦꯠ ꯑꯣꯏꯔꯕ꯭ꯔꯥ ꯍꯥꯏꯕꯁꯦ ꯌꯦꯡꯊꯣꯛꯄ ꯑꯗꯨꯝ ꯌꯥꯏꯌꯦꯕ꯫ ꯁꯤꯒꯤ ꯃꯇꯨꯡ ꯏꯟꯅ ꯑꯩꯈꯣꯏꯒ ꯆꯥꯟꯅꯕ ꯍꯤꯗꯥꯛꯁꯤꯡꯁꯦ ꯊꯥꯔꯀꯥꯟꯗ ꯋꯦꯠ ꯍꯟꯊꯍꯟꯕ ꯌꯥꯏ꯫ ꯋꯦꯠꯄꯨ ꯍꯟꯊꯈ꯭ꯔꯒꯗꯤ ꯗꯥꯏꯕꯦꯇꯤꯁ ꯅꯥꯔꯛꯄꯒꯤ, ꯑꯗꯒꯤ ꯉꯁꯥꯏꯒꯤ BP ꯅꯥꯔꯛꯄꯒꯤ ꯆꯥꯟꯁꯦꯁꯁꯦ ꯑꯗꯨꯛꯀꯤ ꯃꯇꯤꯛ ꯍꯟꯊꯈ꯭ꯔꯅꯤꯕ꯫ ꯃꯔꯛꯁꯤꯗ ꯃꯌꯥꯝꯅ ꯌꯥꯝ ꯇꯣꯏꯅ ꯅꯥꯔꯤꯕ BPꯒꯤ ꯃꯇꯥꯡꯁꯦ ꯍꯥꯏꯐꯦꯠ ꯄꯟꯖꯔꯝꯒꯦ꯫ ꯑꯩ ꯉꯁꯥꯏ ꯆꯥꯎꯔꯥꯛꯄ ꯑꯃꯗꯤ ꯍꯥꯏꯖꯈ꯭ꯔꯦꯀꯣ, ꯀꯣꯖꯦꯁꯁꯦ ꯑꯟꯁꯦꯆꯨꯔꯦꯇꯦꯗ ꯑꯣꯏꯜ ꯆꯥꯕꯗꯒꯤ, ꯑꯗꯨꯒ ꯅꯦꯛꯁ ꯊꯨꯝ ꯍꯦꯟꯅ ꯆꯥꯕꯗꯒꯤ꯫ ꯃꯌꯥꯝꯅ ꯑꯗꯨꯝ ꯀꯃꯟ ꯑꯣꯏꯅ ꯇꯧꯔꯕ ꯄꯣꯠꯁꯛꯅꯦꯕ꯫ ꯍꯤꯟꯖꯥꯡꯁꯦ ꯃꯣꯔꯣꯛ ꯁꯥꯕ ꯈꯔ ꯋꯥꯠꯂꯤ ꯍꯥꯏꯇꯥꯔꯒꯗꯤ ꯆꯥꯛꯂꯨꯛ ꯃꯆꯤꯗ ꯊꯨꯝ ꯈꯔ ꯊꯝꯃꯒ ꯃꯣꯔꯣꯛ ꯆꯤꯛꯂ ꯆꯥꯕꯁꯦ ꯑꯗꯨꯝ ꯇꯧꯏꯀꯣ꯫ ꯇꯧꯗꯕ ꯑꯝꯇ ꯈꯨꯠ ꯊꯥꯡꯒꯠꯄꯤꯌꯨꯅꯦ꯫ ꯄꯨꯟꯁꯤꯗ ꯁꯨꯡꯇꯧ ꯇꯧꯔꯛꯇ꯭ꯔꯤꯕ ꯃꯤ ꯑꯍꯨꯝꯗꯤ ꯐꯪꯉꯤ꯫ ꯃꯦꯖꯣꯔꯤꯇꯤ ꯃꯤ ꯃꯔꯤꯀꯣ꯫ ꯁꯤꯒꯤ ꯄꯣꯠꯁꯦ BPꯒꯤ ꯑꯣꯏꯅ ꯑꯗꯨꯛꯀꯤ ꯃꯇꯤꯛ, ꯀꯩ ꯍꯥꯏꯇꯥꯔꯦ, ꯅꯥꯍꯜꯂꯛꯄ ꯌꯥꯕ ꯃꯔꯝꯅꯤ ꯍꯥꯏꯇꯥꯔꯦ꯫ ꯁꯤꯒꯤ ꯊꯨꯝꯁꯤꯡꯁꯤꯅ ꯏ ꯎꯇꯣꯡ ꯃꯅꯨꯡꯁꯤꯗ ꯀꯩꯗꯧꯏ, ꯉꯁꯥꯏꯒꯤ ꯂꯤꯄꯤꯗꯁ ꯀꯣꯂꯦꯁꯇꯦꯔꯣꯜꯁꯤꯡꯁꯦ ꯁꯦꯝꯃꯀꯥꯟꯁꯤꯗ BP ꯋꯥꯡꯈꯠꯂꯛꯄꯒꯤ ꯑꯆꯧꯕ ꯃꯔꯝ ꯑꯣꯏꯔꯝꯃꯦꯕ꯫ ꯑꯩꯅ ꯉꯁꯥꯏ ꯍꯥꯏꯖꯔꯤꯕ ꯊꯨꯝꯒꯤ ꯆꯥꯡꯁꯦ 2300 ꯃꯤꯂꯤꯒ꯭ꯔꯥꯝꯗꯒꯤꯅ 3000 ꯐꯥꯎꯒꯤ ꯆꯥꯡꯁꯤꯗꯒꯤ ꯍꯦꯟꯖꯟꯅ ꯆꯥꯔꯕ ꯑꯦꯟ ꯊꯣꯡꯗꯅ ꯑꯩꯈꯣꯏꯅ ꯍꯤꯡꯅ ꯆꯥꯕꯁꯦ, ꯁꯤꯅ ꯉꯁꯥꯏꯒꯤ BP ꯋꯥꯡꯈꯠꯂꯛꯅꯕ ꯑꯆꯧꯕ ꯃꯔꯝ ꯑꯃ ꯑꯣꯏꯌꯦꯕ꯫ ꯅꯦꯛꯁ, ꯑꯩꯈꯣꯏꯒꯤ ꯑꯣꯚꯔꯋꯦꯠ ꯑꯣꯏꯔꯛꯄ, ꯋꯦꯠ ꯍꯦꯟꯒꯠꯂꯛꯄꯁꯤꯅ BP ꯅꯥꯏꯁꯤꯗ ꯍꯥꯏꯖꯈ꯭ꯔꯦ꯫ ꯅꯦꯛꯁ, ꯃꯈꯥꯗ ꯑꯦꯛꯁꯔꯁꯥꯏꯁ ꯌꯥꯝ ꯇꯣꯏꯅ ꯇꯧꯒꯟꯗꯕ, ꯌꯨ ꯈꯔ ꯊꯛꯀꯟꯕ ꯃꯤ, ꯆꯨꯔꯨꯞ ꯈꯔ ꯊꯛꯀꯟꯕ ꯃꯤ, ꯉꯁꯥꯏꯒꯤ BP ꯋꯥꯡꯈꯠꯂꯛꯄꯒꯤ ꯑꯆꯧꯕ ꯃꯔꯝ ꯑꯣꯏꯔꯛꯀꯅꯤ꯫ ꯅꯦꯛꯁ, ꯑꯩꯈꯣꯏꯒꯤ ꯁ꯭ꯇ꯭ꯔꯦꯁ ꯌꯥꯝ ꯂꯩꯒꯟꯕ ꯃꯤ ꯍꯥꯏꯇꯥꯔꯦ꯫ ꯊꯕꯛꯁꯦ ꯁ꯭ꯇ꯭ꯔꯦꯁ ꯌꯥꯝ ꯂꯩꯒꯟꯕ ꯑꯗꯨꯝ ꯂꯩꯀꯣ꯫ ꯁ꯭ꯇ꯭ꯔꯦꯁ ꯌꯥꯝ ꯂꯩꯒꯟꯕ ꯃꯤꯁꯦ ꯂꯥꯁꯇ BP ꯋꯥꯡꯈꯠꯂꯛꯄꯒꯤ ꯆꯥꯟꯁ ꯑꯗꯨꯝ ꯋꯥꯡꯉꯅꯦꯕ꯫ ꯅꯦꯛꯁ, ꯑꯩꯈꯣꯏꯒꯤ ꯅꯨꯄꯤꯁꯤꯡꯗ ꯀꯣꯟꯇ꯭ꯔꯥꯁꯦꯞꯇꯤꯞꯁ ꯍꯥꯏꯇꯥꯔꯦꯀꯣ, ꯑꯉꯥꯡ ꯑꯣꯏꯔꯛꯇꯅꯕ ꯒꯨꯂꯤ ꯆꯥꯒꯟꯕ ꯍꯥꯏꯇꯥꯔꯦ, ꯁꯤꯁꯤꯡꯁꯦ BP ꯋꯥꯡꯉꯛꯄꯒꯤ ꯑꯆꯧꯕ ꯃꯔꯝ ꯑꯣꯏꯔꯛꯀꯅꯤ ꯆꯍꯤ ꯌꯥꯝꯁꯜꯂꯛꯑꯀꯥꯟꯗꯅꯤꯀꯣ꯫ ꯍꯧꯖꯤꯛ ꯍꯧꯖꯤꯛꯀꯤꯗꯤ ꯇꯧꯔꯣꯏ꯫ ꯀꯣꯟꯇ꯭ꯔꯥꯁꯦꯞꯇꯤꯞ ꯌꯥꯝ ꯇꯣꯏꯅ ꯆꯥꯕꯁꯦ ꯆꯍꯤ ꯌꯥꯝꯁꯜꯂꯛꯑꯀꯥꯟꯗ 40ꯒꯤ ꯃꯊꯛ, 50ꯒꯤ ꯃꯊꯛꯇꯗꯤ ꯀꯩꯗꯧꯔꯛꯀꯅꯤ? BPꯁꯦ ꯋꯥꯡꯈꯠꯂꯛꯄꯒꯤ ꯑꯆꯧꯕ ꯃꯔꯝ ꯑꯣꯏꯔꯛꯀꯅꯤ꯫ ꯑꯗꯨꯒ ꯉꯁꯥꯏꯒꯤ ꯍꯤꯗꯥꯛ ꯆꯥꯕ ꯁꯣꯏꯕꯁꯦ, ꯍꯤꯗꯥꯛ ꯆꯥꯕ ꯃꯇꯝꯗ ꯁꯣꯏꯕ, ꯏꯔꯤꯒꯨꯂꯔꯤꯇꯤ ꯑꯣꯏꯈꯤꯕ, ꯉꯁꯤ ꯆꯥꯔꯒ ꯍꯌꯦꯡ ꯂꯦꯞꯄ, ꯅꯠꯇ꯭ꯔꯒ ꯑꯃꯨꯛꯇꯗ ꯑꯩꯈꯣꯏꯒꯤ ꯌꯥꯝ ꯅꯛꯅ ꯅꯛꯅ ꯆꯥꯁꯟꯃꯤꯟꯅꯕꯒꯨꯝꯕ, ꯁꯤꯒꯨꯝꯕꯁꯤꯡꯁꯤꯅꯁꯨ BP ꯋꯥꯡꯈꯠꯂꯛꯄꯒꯤ ꯑꯆꯧꯕ ꯃꯔꯝ ꯑꯣꯏꯔꯝꯃꯦꯕ꯫ ꯑꯗꯨ ꯑꯣꯏꯔꯒꯗꯤ ꯅꯥꯔꯕ ꯃꯤꯁꯤꯡꯁꯤꯅ ꯆꯥꯕ ꯌꯥꯗꯕ ꯊꯨꯝ ꯍꯥꯏꯖꯈ꯭ꯔꯦ꯫ ꯅꯦꯛꯁ, ꯑꯩꯈꯣꯏꯒꯤ ꯉꯁꯥꯏꯒꯤ ꯖꯪꯛ ꯐꯨꯗꯁꯦ, ꯐꯥꯁ ꯐꯨꯗ ꯑꯥꯏꯇꯦꯝꯁꯤꯃ ꯑꯣꯜꯔꯦꯗꯤ ꯅꯥꯔꯕ ꯃꯤꯁꯤꯡꯁꯤꯅ ꯁꯨꯡꯆꯥ ꯆꯥꯕꯤꯒꯅꯨ꯫ ꯍꯦꯜꯊ ꯐꯖꯅ ꯑꯩꯈꯣꯏꯒꯤ ꯑꯦꯛꯁꯔꯁꯥꯏꯁ ꯇꯧꯖꯔꯤꯕ, ꯑꯗꯩ ꯉꯁꯥꯏꯒꯤ ꯀꯔꯤꯝ ꯄ꯭ꯔꯣꯕ꯭ꯂꯦꯝ ꯂꯩꯖꯗ꯭ꯔꯤꯕ ꯃꯤꯁꯤꯡꯁꯤꯒꯤ ꯑꯣꯏꯅꯗꯤ ꯐꯥꯁ ꯐꯨꯗꯁꯤ ꯀꯔꯤꯝ ꯀꯥꯏꯗꯦꯕꯀꯣ꯫ ꯑꯣꯜꯔꯦꯗꯤ ꯗꯥꯏꯕꯤꯇꯤꯁ ꯂꯩꯔꯕ, BP ꯂꯩꯔꯕ ꯃꯤꯁꯤꯡꯁꯤꯅꯗꯤ ꯐꯥꯁ ꯐꯨꯗ ꯑꯥꯏꯇꯦꯝꯁꯦ, ꯐꯥꯁ ꯐꯨꯗꯁꯦ ꯍꯟꯅꯐꯥꯎ ꯌꯦꯡꯕꯤꯔꯨꯔꯅꯨꯕ꯫ ꯅꯦꯛꯁ, ꯃꯈꯥ ꯇꯥꯕꯗ ꯌꯨ ꯑꯃ ꯀꯝꯄꯜꯁꯔꯤ ꯌꯥꯗ꯭ꯔꯦ, ꯑꯗꯨꯒ ꯐꯦꯠꯀꯤ ꯆꯥꯡ ꯌꯥꯝ ꯌꯥꯎꯕ ꯄꯣꯠꯁꯦ ꯆꯥꯕ ꯌꯥꯗ꯭ꯔꯦꯕ, ꯉꯁꯥꯏꯒꯤ ꯊꯥꯎ ꯐꯠꯇꯕꯁꯤꯡꯁꯦ꯫ ꯅꯦꯛꯁ, ꯑꯩꯈꯣꯏꯒꯤ ꯁꯥꯎꯕ ꯁꯥꯎꯔꯛꯇꯣꯔꯦ ꯈꯪꯗꯦ, ꯃꯊꯪꯒꯤꯁꯦ ꯌꯥꯝ ꯄꯥꯝꯅ ꯆꯥꯅꯕ ꯄꯣꯠꯅꯤꯀꯣ꯫ ꯑꯩꯈꯣꯏꯒꯤ ꯀꯩ ꯍꯥꯏꯇꯥꯔꯦ, ꯍꯋꯥꯏꯖꯥꯔꯁꯦ꯫ ꯍꯋꯥꯏꯖꯥꯔꯁꯦ BP ꯅꯥꯕ ꯃꯤꯁꯤꯡꯁꯤꯅ ꯁꯨꯡꯌꯥ ꯆꯥꯕ ꯌꯥꯗ꯭ꯔꯦꯕ꯫ ꯍꯋꯥꯏꯖꯥꯔ ꯈꯛꯇꯪ ꯅꯠꯇꯦꯀꯣ, ꯍꯋꯥꯏꯖꯥꯔ ꯁꯦꯝꯃꯛꯏꯕ ꯁꯣꯌꯥꯕꯤꯟꯁꯦ ꯑꯩꯈꯣꯏꯅ ꯐꯨꯠꯂꯒ ꯆꯥꯕꯁꯨ ꯑꯗꯨꯝ ꯇꯧꯅꯔꯤꯀꯣ꯫ ꯁꯤꯒꯤ ꯁꯣꯌꯥꯕꯤꯟ ꯍꯥꯏꯕ ꯄꯣꯠꯁꯦ ꯑꯩꯈꯣꯏꯅ BP already ꯋꯥꯡꯉꯕ ꯃꯤꯁꯤꯡꯁꯤꯒꯤ ꯑꯣꯏꯅꯗꯤ ꯈ꯭ꯋꯥꯏꯗꯒꯤ ꯍꯦꯟꯅ ꯐꯠꯇꯕ ꯆꯤꯟꯖꯥꯛꯅꯤ꯫ ꯁꯤꯁꯤꯡꯁꯦ BPꯒꯤ ꯍꯤꯗꯥꯛ ꯊꯥꯕ ꯃꯇꯝꯗ ꯈꯤꯇꯪ ꯍꯥꯏꯕꯤꯔꯝꯃꯣꯕꯀꯣ꯫ ꯃꯈꯥꯗ ꯑꯩꯈꯣꯏꯅ ꯗꯔꯀꯥꯔ ꯂꯩꯕ ꯃꯤꯅꯔꯦꯜ ꯍꯥꯏꯇꯥꯔꯦ꯫ BP ꯅꯥꯔꯕ ꯃꯤꯁꯤꯡꯁꯦ ꯐꯍꯟꯅꯕꯒꯤꯗꯃꯛꯇ ꯗꯔꯀꯥꯔ ꯂꯩꯕ ꯃꯤꯅꯔꯦꯜꯁꯦ ꯈ꯭ꯋꯥꯏ ꯐꯥꯔꯁꯇ ꯁꯣꯗꯤꯌꯝꯅꯤꯀꯣ꯫ ꯁꯥꯏꯟꯁꯀꯤ ꯑꯣꯏꯕ ꯇꯥꯔꯝꯗ ꯈꯔ ꯏꯖꯔꯒꯦ, ꯃꯇꯝꯁꯤ ꯂꯩꯇ꯭ꯔꯕꯅꯤꯅ꯫ ꯅꯦꯛꯁ, ꯄꯣꯇꯥꯁꯤꯌꯝ ꯀꯣ꯫ ꯃꯊꯪꯗ ꯀꯦꯜꯁꯤꯌꯝ, ꯃꯦꯒꯅꯤꯁꯤꯌꯝ, ꯑꯗꯨꯒ ꯚꯤꯇꯥꯃꯤꯟ C, D, E꯫ ꯁꯤꯒꯤ ꯃꯤꯅꯔꯦꯜꯁꯤꯡꯁꯦ ꯍꯛꯆꯥꯡꯗ ꯄꯤꯁꯜꯂꯒꯗꯤ ꯑꯩꯈꯣꯏꯒꯤ ꯕ꯭ꯂꯗ ꯄ꯭ꯔꯦꯁꯔꯁꯦ ꯍꯟꯊꯍꯟꯕ, ꯉꯁꯥꯏꯒꯤ ꯃꯅꯨꯡꯗ ꯌꯥꯎꯔꯤꯕ ꯂꯤꯄꯤꯗ ꯀꯣꯂꯦꯁꯇꯦꯔꯣꯜꯁꯤꯡꯁꯦ ꯊꯨꯒꯥꯏꯔꯀꯥꯟꯗꯀꯣ, ꯁꯤꯗ ꯃꯇꯨꯝ ꯃꯇꯨꯝ ꯌꯥꯎꯔꯤꯕ ꯄꯣꯠꯁꯤꯡꯁꯦ ꯊꯨꯒꯥꯏꯔꯀꯥꯟꯗ ꯕ꯭ꯂꯗ ꯐ꯭ꯂꯣꯁꯦ ꯍꯥꯟꯅꯒꯤ ꯐꯤꯕꯝꯗ ꯐꯖꯅ ꯆꯦꯜꯍꯜꯂꯀꯥꯟꯗ ꯑꯩꯈꯣꯏꯒꯤ BPꯁꯦ ꯅꯣꯔꯃꯦꯜ ꯑꯣꯏꯍꯜꯂꯛꯄ ꯌꯥꯕ ꯃꯤꯅꯔꯦꯜꯁꯤꯡꯁꯦ, ꯁꯤꯒꯤ ꯃꯤꯅꯔꯦꯜꯁꯤꯡꯁꯤ ꯑꯣꯏ ꯍꯥꯏꯇꯥꯔꯦ꯫ ꯈ꯭ꯋꯥꯏꯗꯒꯤ ꯃꯔꯨ ꯑꯣꯏꯔꯤꯁꯦ ꯄꯣꯇꯥꯁꯤꯌꯝꯁꯦ꯫ ꯄꯣꯇꯥꯁꯤꯌꯝꯁꯤꯅ BP ꯍꯟꯊꯅꯕꯒꯤꯗꯃꯛꯇꯗꯤ ꯈ꯭ꯋꯥꯏꯗꯒꯤ ꯍꯦꯟꯅ ꯃꯦꯟ ꯏꯟꯒ꯭ꯔꯤꯗꯤꯌꯟ ꯑꯣꯏꯌꯦ꯫ ꯑꯗꯨ ꯑꯣꯏꯔꯒꯗꯤ ꯁꯤꯒꯤ ꯃꯤꯅꯔꯦꯜꯁꯤꯡꯁꯦ ꯀꯗꯥꯏ ꯀꯗꯥꯏꯗ ꯐꯪꯒꯦ ꯑꯝꯇꯪ ꯌꯦꯡꯃꯤꯟꯅꯁꯦ꯫ ꯁꯤ ꯌꯦꯡꯃꯤꯟꯅꯗ꯭ꯔꯤꯉꯩꯗ ꯑꯩ ꯀꯩꯅꯣꯝ ꯀꯥꯎꯍꯧꯔꯦ, ꯑꯝꯇꯪ ꯍꯥꯏꯖꯔꯝꯒꯦ꯫ ꯑꯩꯈꯣꯏꯒꯤ ꯗꯥꯏꯕꯤꯇꯤꯁꯀꯤ ꯃꯇꯥꯡꯗꯣ, ꯀꯅꯥꯒꯨꯝꯕꯁꯤꯡꯅ ꯑꯩꯈꯣꯏ ꯁꯤꯒꯤ ꯄꯣꯠꯁꯦ ꯈꯔ ꯇꯠꯀꯜꯂꯤ ꯍꯥꯏꯇꯥꯔꯦꯀꯣ, ꯁꯥꯔ ꯇꯠꯈꯤꯗ꯭ꯔꯥ ꯈꯔ ꯃꯇꯨꯡꯗ꯫ ꯁꯤ ꯇꯠꯈꯤꯕ ꯀꯥꯟꯗ ꯖꯨꯁ ꯑꯇꯣꯞꯄꯅ ꯁꯝꯕ ꯌꯥꯎꯋꯦꯕ꯫ ꯀꯔꯤꯒꯨꯝꯕ ꯖꯨꯁ ꯑꯇꯣꯞꯄꯅ ꯁꯝꯕ ꯃꯇꯝꯗ ꯃꯌꯥꯝꯅ ꯆꯦꯛꯁꯤꯟꯕꯤꯒꯗꯕ ꯑꯝꯇꯪ ꯍꯥꯏꯖꯔꯝꯒꯦꯕꯀꯣ꯫ ꯈꯔ ꯂꯤꯗꯔꯁꯤꯡ ꯈꯔ ꯑꯗꯨꯝ ꯌꯥꯎꯏꯀꯣ, ꯍꯤꯗꯥꯛꯁꯦ ꯆꯠꯂꯀꯥꯟꯗ ꯃꯐꯝ ꯑꯅꯤ ꯁꯨꯔꯛꯄ ꯀꯥꯟꯁꯤꯗ ꯑꯃ ꯂꯣꯏꯊꯣꯛꯈ꯭ꯔꯕ, ꯗꯥꯏꯕꯤꯇꯤꯛ ꯖꯨꯁ ꯂꯣꯏꯈ꯭ꯔꯦꯕ꯫ ꯁꯤꯁꯤꯡꯁꯤꯗ ꯑꯗꯨꯝ ꯌꯥꯎꯔꯤꯕ ꯗꯥꯏꯕꯤꯇꯤꯁꯀꯤ ꯍꯤꯗꯥꯛꯇꯤ ꯄꯤꯗꯣꯔꯕ, ꯂꯝꯗꯤ ꯌꯥꯝ ꯂꯥꯞꯄ ꯇꯥꯏꯃꯤꯡꯁꯤꯗ ꯌꯥꯅꯤꯗ ꯍꯥꯏꯅ ꯁꯤꯒꯨꯝꯕ ꯑꯃ ꯑꯗꯨꯝ ꯄꯤꯁꯜꯂꯝꯕ ꯌꯥꯎꯋꯦꯕꯀꯣ꯫ ꯁꯤꯒꯤ ꯄꯣꯠꯁꯤꯗ ꯈꯔ ꯆꯦꯛꯁꯤꯟꯕꯤꯒꯗꯕ ꯄꯣꯠ ꯈꯔ ꯍꯥꯏꯖꯒꯦꯕ꯫ ꯚꯨꯃꯤ ꯑꯝꯂꯥꯁꯦ ꯗꯥꯏꯕꯤꯇꯤꯁꯀꯤ ꯍꯤꯗꯥꯛ ꯊꯥꯔꯤꯕ ꯃꯤꯁꯤꯡꯁꯤꯗ ꯑꯣꯜꯔꯦꯗꯤ ꯗꯥꯏꯕꯤꯇꯤꯁꯀꯤ ꯒꯨꯂꯤ ꯆꯥꯔꯒ ꯂꯩꯕ ꯃꯤ ꯍꯥꯏꯇꯥꯔꯦ, ꯁꯨꯒꯔ ꯍꯟꯊꯅꯕ ꯗꯥꯏꯕꯤꯇꯤꯁꯀꯤ ꯒꯨꯂꯤ ꯆꯥꯔꯒ ꯑꯣꯜꯔꯦꯗꯤ ꯆꯥꯔꯒ ꯂꯩꯖꯔꯝꯕ ꯃꯤꯁꯤꯗ ꯚꯨꯃꯤ ꯑꯝꯂꯥꯁꯦ ꯊꯥꯕꯤꯔꯨꯅꯨ꯫ ꯊꯥꯔꯒꯁꯨ ꯅꯣꯡꯃꯗ 15 mlꯁꯦ ꯑꯃꯨꯛꯈꯛꯇꯪ ꯄꯤꯊꯛꯄꯤꯌꯨ ꯍꯥꯏꯇꯥꯔꯦ꯫ ꯁꯤꯁꯨ ꯕ꯭ꯂꯗ ꯁꯨꯒꯔ ꯂꯦꯚꯦꯜꯁꯦ ꯌꯥꯝ ꯊꯨꯅ ꯊꯨꯅ ꯍꯟꯊꯍꯟꯕ ꯉꯝꯃꯦꯕ꯫ ꯁꯤꯅ ꯃꯔꯝ ꯑꯣꯏꯔꯀꯥꯟꯗ ꯉꯁꯥꯏꯒꯤ ꯒꯨꯂꯤꯁꯤꯅ ꯍꯟꯊꯔꯤꯁꯤꯒꯤ ꯃꯍꯨꯠꯇ ꯃꯥꯅ ꯍꯦꯟꯅ ꯑꯃꯨꯛꯀ ꯍꯟꯊꯔꯒꯗꯤ ꯁꯨꯒꯔ ꯂꯦꯚꯦꯜꯁꯦ ꯍꯦꯟꯅ ꯈꯨꯗꯛꯇ ꯂꯣ ꯑꯣꯏꯈꯤꯕ ꯌꯥꯏ ꯍꯥꯏꯇꯥꯔꯦ꯫ ꯑꯗꯨꯅ ꯉꯁꯥꯏꯒꯤ ꯒꯨꯂꯤ ꯆꯥꯔꯤꯕ ꯃꯤꯁꯤꯡꯁꯤꯗ ꯚꯨꯃꯤ ꯑꯝꯂꯥ ꯊꯥꯕꯤꯒꯦ ꯍꯥꯏꯇꯥꯔꯒꯗꯤ, ꯑꯇꯣꯞꯄꯁꯤꯡꯁꯨ ꯌꯥꯎꯔꯛꯇ꯭ꯔꯀꯥꯟꯗ ꯁꯤ ꯊꯥꯕꯤꯒꯦ ꯍꯥꯏꯇꯥꯔꯒꯗꯤ ꯈꯔ ꯀꯣꯖꯟ ꯑꯣꯏꯕꯤꯌꯨ ꯍꯥꯏꯇꯥꯔꯦ, ꯈꯔ ꯆꯦꯛꯁꯤꯟꯅ ꯊꯥꯕꯤꯌꯨꯕ꯫ ꯆꯥꯡ ꯍꯟꯊꯍꯟꯕꯤꯔꯣ, ꯑꯗꯨꯒ ꯁꯨꯒꯔ ꯇꯦꯁꯁꯦ ꯋꯤꯛꯂꯤ ꯇꯧꯕꯤꯌꯣꯅ ꯍꯥꯏꯕꯤꯔꯝꯃꯣꯕ꯫ ꯁꯤꯒꯤꯁꯦ ꯆꯥꯔꯀꯥꯟꯗ ꯁꯨꯒꯔ ꯂꯦꯚꯦꯜꯁꯦ ꯑꯗꯨꯝ ꯌꯥꯝ ꯇꯣꯏꯅ ꯍꯟꯊꯔꯛꯀꯅꯤ, ꯋꯤꯛꯂꯤ ꯑꯣꯏꯅ ꯁꯨꯒꯔ ꯇꯦꯁ ꯇꯧꯕꯤꯌꯣꯅ ꯔꯤꯀꯃꯦꯟ ꯇꯧꯕꯤꯔꯝꯃꯣꯕ꯫ ꯑꯗꯨꯅ ꯑꯗꯨꯝ ꯍꯦꯟꯅ ꯀꯩꯅꯣ ꯇꯧꯅꯤ ꯍꯥꯏꯇꯥꯔꯦ꯫ ꯑꯗꯨꯒ ꯗꯥꯏꯕꯦꯇꯤꯛ ꯖꯨꯁ ꯂꯣꯏꯁꯤꯜꯂꯛꯄ ꯃꯇꯝꯗ ꯁꯤꯅ ꯁꯝꯕ ꯌꯥꯏꯀꯣ꯫ ꯑꯩꯈꯣꯏ ꯗꯥꯏꯕꯦꯇꯤꯛ ꯖꯨꯁ ꯍꯥꯏꯁꯦ ꯐꯥꯏꯇꯣꯂꯥꯏꯐꯇ ꯃꯃꯥꯡ 2022ꯒꯤ ꯂꯦꯠ ꯁ꯭ꯇꯦꯖꯇ ꯂꯥꯛꯈꯤꯕꯅꯦꯕ꯫ ꯑꯗꯨ ꯂꯥꯛꯇ꯭ꯔꯤꯉꯩ ꯃꯃꯥꯡ ꯗꯥꯏꯕꯦꯇꯤꯁꯁꯤꯡꯁꯦ ꯁꯤꯅ ꯑꯗꯨꯝ ꯐꯍꯜꯂꯝꯃꯦꯕ꯫ ꯚꯨꯃꯤ ꯑꯝꯂꯥꯒ ꯗꯥꯏꯕꯦꯇꯤꯛ ꯖꯨꯁꯀꯁꯦ ꯊꯦꯡꯅ ꯂꯥꯛꯈꯤꯕ ꯄ꯭ꯔꯗꯛꯅꯤ ꯍꯥꯏꯇꯥꯔꯦ꯫ ꯁꯤꯒꯤ ꯃꯃꯥꯡꯗ ꯗꯥꯏꯕꯦꯇꯤꯁ ꯂꯥꯌꯦꯡꯕꯗ ꯑꯩꯈꯣꯏ ꯁꯤꯒꯤ ꯁꯤꯕꯛꯊꯣꯟꯁꯦ ꯁꯤꯖꯤꯟꯅꯔꯝꯃꯦꯕ꯫ ꯀꯔꯤꯒꯨꯝꯕ ꯑꯇꯣꯞꯄ ꯄ꯭ꯔꯗꯛ ꯂꯣꯏꯈ꯭ꯔꯒꯗꯤ ꯚꯨꯃꯤ ꯑꯝꯂꯥꯁꯦ ꯔꯤꯛꯁ ꯈꯔ ꯂꯩꯕꯅꯤꯅ ꯁꯤ ꯑꯗꯨꯝ ꯍꯥꯞꯄꯤꯔꯝꯃꯨ꯫ ꯁꯤꯁꯨ ꯉꯁꯥꯏꯒꯤ ꯁꯤꯗ ꯐꯪꯉꯤꯕ ꯚꯤꯇꯥꯃꯤꯟ C, D, Eꯁꯦ ꯃꯉꯣꯟꯗ ꯃꯔꯥꯡ ꯀꯥꯏꯅ ꯑꯗꯨꯝ ꯐꯪꯂꯤꯕ꯫ ꯁꯤꯅꯁꯨ ꯑꯗꯨꯝ ꯗꯥꯏꯕꯦꯇꯤꯁ ꯍꯟꯊꯍꯟꯕꯒꯤ ꯑꯆꯧꯕ ꯃꯔꯝ ꯑꯣꯏ ꯍꯥꯏꯇꯥꯔꯦ꯫ ꯃꯦꯟ ꯑꯣꯏꯅ ꯁꯤꯒꯤ ꯃꯔꯤꯁꯤꯅꯤꯀꯣ꯫ ꯁꯤ ꯂꯣꯏꯈ꯭ꯔꯒꯗꯤ ꯁꯝꯒꯗꯧꯕ ꯀꯩꯅꯣꯁꯤꯡꯗꯨꯅꯦꯕ ꯑꯩꯅ ꯍꯥꯏꯖꯔꯤꯁꯦ꯫ BPꯒꯤ ꯃꯇꯥꯡꯁꯤꯗ ꯁꯤꯒꯤ ꯀꯩꯅꯣꯁꯦ, ꯄꯣꯇꯥꯁꯤꯌꯝ ꯍꯥꯏꯕ ꯃꯤꯅꯔꯦꯜꯁꯦ ꯌꯥꯝꯅ ꯃꯔꯨ ꯑꯣꯏꯕ, ꯗꯔꯀꯥꯔ ꯌꯥꯝꯅ ꯑꯣꯏꯕ ꯉꯁꯥꯏ BP ꯍꯟꯊꯍꯟꯅꯕ ꯏꯟꯒ꯭ꯔꯦꯗꯤꯌꯦꯟ ꯃꯈꯜ ꯑꯃꯅꯤ꯫ ꯍꯥꯏꯔꯤꯕ ꯄꯣꯠꯁꯦ ꯀꯗꯥꯏꯗ ꯐꯪꯉꯤ ꯍꯥꯏ ꯇꯥꯔꯒꯗꯤ, ꯈ꯭ꯋꯥꯏ ꯐꯥꯔꯁꯇ ꯑꯩꯈꯣꯏꯒꯤ ꯁ꯭ꯇꯦꯝ ꯁꯦꯜꯁꯦ, ꯁꯤꯗ ꯄꯣꯇꯥꯁꯤꯌꯝ ꯃꯔꯥꯡ ꯀꯥꯏꯅ ꯐꯪꯉꯦꯕ꯫ ꯏꯅꯞꯇꯤ ꯑꯣꯏꯗꯕ ꯍꯥꯏꯇꯥꯔꯦ꯫ ꯍꯛꯆꯥꯡ ꯗꯔꯀꯥꯔ ꯂꯩꯕ ꯆꯥꯡꯁꯤꯃꯛꯇꯤ ꯑꯣꯏꯗ꯭ꯔꯒꯁꯨ ꯃꯉꯣꯟꯗ ꯃꯔꯥꯡ ꯀꯥꯏꯅ ꯑꯗꯨꯝ ꯐꯪꯂꯤꯕ꯫ ꯈ꯭ꯋꯥꯏ ꯐꯥꯔꯁꯇ ꯁꯤ ꯄꯣꯠꯁꯦ ꯊꯥꯕꯤꯔꯣ꯫ ꯅꯦꯛꯁꯇ ꯅꯣꯕꯥꯁꯦ, ꯅꯣꯕꯥꯁꯦ ꯑꯃꯨꯛ ꯂꯧꯈꯠꯄꯤꯌꯨ꯫ ꯅꯣꯕꯥꯁꯤꯁꯨ ꯁꯤꯒꯤ ꯀꯦꯜꯁꯤꯌꯝ, ꯃꯦꯒꯅꯦꯁꯤꯌꯝꯁꯦ ꯃꯔꯥꯡ ꯀꯥꯏꯅ ꯐꯪꯉꯤ, ꯁꯣꯗꯤꯌꯝꯁꯨ ꯐꯪꯉꯤ, ꯃꯉꯣꯟꯗꯁꯨ ꯑꯌꯥꯝꯕ ꯂꯣꯏꯅ ꯐꯪꯉꯦꯕ꯫ ꯑꯩꯈꯣꯏꯒꯤ ꯁꯤꯗ ꯁꯦꯟꯁ ꯀꯦꯌꯔꯁꯤꯗ ꯐꯪꯉꯤꯕ ꯀꯩꯅꯣꯁꯦ, ꯃꯤꯅꯔꯦꯜꯁꯦ 80% ꯅꯣꯕꯥꯗꯁꯨ ꯐꯪꯉꯦꯕ꯫ ꯃꯌꯥꯝ ꯈꯪꯖꯟꯕꯤꯍꯧꯀꯣ꯫ ꯇꯨ ꯏꯟꯒ꯭ꯔꯦꯗꯤꯌꯦꯟ ꯑꯃꯗꯤ ꯁ꯭ꯇꯦꯝ ꯁꯦꯜꯅꯤꯅ ꯃꯥꯟꯅꯈꯤꯗ꯭ꯔꯦ꯫ ꯃꯥꯒꯤꯁꯦ ꯏꯟꯒ꯭ꯔꯦꯗꯤꯌꯦꯟ ꯃꯥꯄꯟꯃꯨꯛꯅꯦꯕꯀꯣ, ꯁꯤꯒꯤ ꯀꯩꯅꯣꯁꯦ, ꯅꯣꯕꯥꯁꯦ꯫ ꯃꯉꯣꯟꯗ ꯁꯤꯒꯤ ꯁꯦꯟꯁ ꯀꯦꯌꯔꯁꯤꯗ ꯐꯪꯕ ꯃꯤꯅꯔꯦꯜ 80% ꯐꯪꯉꯦ꯫ ꯑꯗꯨꯅꯅꯦ ꯈ꯭ꯋꯥꯏ ꯐꯥꯔꯁꯇ ꯑꯩꯅ ꯐꯥꯏꯇꯣ ꯂꯥꯏꯐꯄꯨ ꯍꯤꯡꯍꯟꯕꯗ ꯈ꯭ꯋꯥꯏꯗꯒꯤ ꯃꯦꯟ ꯔꯣꯜ ꯂꯧꯔꯤꯁꯦ ꯑꯅꯤꯁꯤꯅꯦꯅ ꯍꯥꯏꯖꯈ꯭ꯔꯤꯁꯦ꯫ ꯃꯤꯅꯔꯦꯜ ꯑꯌꯥꯝꯕꯁꯦ ꯃꯈꯣꯏꯗ ꯂꯣꯏꯅ ꯐꯪꯉꯝꯃꯦꯕ꯫ ꯁꯤꯅꯗꯤ ꯍꯦꯜꯂꯤ, ꯑꯗꯨꯕꯨ ꯁꯤꯗꯁꯨ ꯁꯤꯒꯤ 80% ꯑꯗꯨꯝ ꯌꯥꯎꯋꯦ ꯍꯥꯏꯇꯥꯔꯦ꯫ ꯑꯗꯨꯅ BPꯒꯤ ꯃꯇꯥꯡꯁꯦ ꯈ꯭ꯋꯥꯏ ꯐꯥꯔꯁꯇ ꯑꯩꯈꯣꯏ ꯁ꯭ꯇꯦꯝ ꯁꯦꯜ ꯂꯩꯔꯦ, ꯅꯦꯛꯁꯇ ꯁꯤꯒꯤ ꯅꯣꯕꯥꯁꯤ ꯂꯩꯔꯦ, ꯑꯍꯨꯝꯁꯨꯕꯗ ꯁꯤꯒꯤ ꯕꯥꯔꯂꯤ ꯒ꯭ꯔꯥꯁꯁꯦ ꯁꯤꯃ ꯍꯥꯞꯄꯤꯌꯨꯕ꯫ ꯕꯥꯔꯂꯤ ꯒ꯭ꯔꯥꯁꯁꯦ ꯀꯣꯂꯦꯁꯇ꯭ꯔꯣꯜ ꯍꯟꯊꯔꯛꯄꯗ ꯑꯆꯧꯕ ꯃꯔꯝ ꯑꯃ ꯑꯣꯏꯀꯣ, ꯀꯣꯂꯦꯁꯇ꯭ꯔꯣꯜ ꯍꯟꯊꯍꯟꯕ꯫ ꯑꯗꯨꯒ ꯑꯩꯈꯣꯏꯒꯤ ꯑꯩꯅ ꯉꯁꯥꯏ ꯍꯥꯏꯖꯈꯤꯕ ꯃꯔꯝ ꯃꯔꯤꯁꯤꯗ ꯈꯖꯤꯛꯇꯪ ꯋꯥꯠꯈꯤꯕ ꯑꯃ ꯂꯩꯈ꯭ꯔꯦꯀꯣ, ꯇꯣꯛꯁꯤꯛꯁ ꯍꯥꯏꯕ ꯄꯣꯠ ꯑꯃ ꯂꯩꯔꯤꯕ, ꯁꯤꯃꯗꯤ ꯑꯩ ꯆꯤꯊꯔꯝꯃꯦꯕ꯫ ꯇꯣꯛꯁꯤꯛꯁ ꯍꯥꯏꯕꯁꯤ ꯀꯩꯅꯣ ꯍꯥꯏ ꯇꯥꯔꯒꯗꯤ ꯑꯃꯣꯠꯄ ꯍꯥꯏꯕ, ꯃꯍꯤꯛꯁꯨ ꯅꯠꯇꯕ, ꯀꯦꯃꯤꯀꯦꯜꯁꯨ ꯅꯠꯇꯕ, ꯑꯃꯣꯠꯄ ꯍꯥꯏꯇꯥꯔꯦ꯫ ꯑꯩꯈꯣꯏꯁꯦ ꯀꯩꯗꯧꯏ, ꯁꯤꯒꯤ ꯀꯥꯁꯦ ꯄꯨꯝꯃꯝ ꯃꯝꯃꯝꯃꯦꯅ ꯈꯜꯂꯁꯦꯕ, ꯇꯣꯔꯆ ꯀꯥꯞꯄ ꯃꯇꯝꯗꯗꯤ ꯎꯐꯨꯜ ꯃꯌꯥꯝ ꯄꯥꯏꯕ ꯎꯔꯛꯀꯅꯤ꯫ ꯍꯧꯖꯤꯛ ꯉꯥꯟꯕꯒꯤ ꯎꯗ꯭ꯔꯤꯅꯤꯀꯣ꯫ ꯍꯥꯏꯔꯤꯕ ꯎꯐꯨꯜ ꯋꯥꯏꯐꯨꯜ ꯃꯌꯥꯝꯁꯦ ꯃꯍꯤꯛ ꯀꯦꯃꯤꯀꯦꯜꯒ ꯂꯣꯏꯅꯅ ꯑꯩꯈꯣꯏꯅ ꯁꯣꯔ ꯍꯣꯟꯖꯤꯟꯕꯗ ꯑꯗꯨꯝ ꯆꯪꯉꯤꯅꯦꯕ꯫ ꯁꯤꯒꯤ ꯎꯐꯨꯜꯁꯤꯡꯁꯦ ꯂꯪꯁꯇ ꯀꯩꯗ ꯅꯞꯄ ꯅꯞꯄꯒ ꯑꯗꯨꯝ ꯂꯩ ꯍꯥꯏꯇꯥꯔꯦ꯫ ꯁꯤꯒꯤ ꯑꯃꯣꯠ ꯑꯀꯥꯏꯁꯤꯡꯁꯦ ꯁꯤꯅꯁꯨ ꯑꯩꯈꯣꯏ ꯅꯥꯍꯜꯂꯛꯄ ꯌꯥꯕ, ꯏꯟꯐ꯭ꯂꯦꯃꯦꯁꯟ ꯊꯣꯛꯍꯜꯂꯛꯄ ꯌꯥꯕ, ꯑꯜꯁꯔ ꯊꯣꯛꯍꯜꯂꯛꯄ ꯌꯥꯕ ꯑꯆꯧꯕ ꯃꯔꯝ ꯑꯃ ꯑꯣꯏ꯫ ꯁꯤꯒꯤ ꯅꯞꯄ ꯅꯞꯄꯒ ꯂꯩꯔꯤꯕ ꯐꯠꯇꯕ ꯑꯃꯣꯠ ꯑꯀꯥꯏꯁꯦ ꯗꯤꯇꯣꯛꯁ ꯇꯧꯕ ꯑꯃ ꯆꯪꯉꯤ ꯍꯥꯏꯇꯥꯔꯦ꯫ ꯁꯤꯒꯤ ꯗꯤꯇꯣꯛꯁꯤꯐꯤꯀꯦꯁꯟꯁꯦ ꯁꯤꯒꯤ ꯁ꯭ꯇꯦꯝ ꯁꯦꯜꯁꯤꯅꯁꯨ ꯉꯝꯃꯤ, ꯑꯗꯨꯒ ꯁꯤꯒꯤ ꯕꯥꯔꯂꯤ ꯒ꯭ꯔꯥꯁꯁꯤꯅꯁꯨ ꯉꯝꯃꯤ꯫ ꯑꯅꯤꯁꯦ ꯗꯤꯇꯣꯛꯁꯀꯤ ꯑꯣꯏꯅꯗꯤ ꯕꯦꯁꯅꯤꯀꯣ, ꯑꯩꯈꯣꯏꯒꯤ ꯂꯩꯔꯤꯕ ꯄ꯭ꯔꯗꯛꯁꯤꯡꯁꯤꯒꯤ ꯑꯣꯏꯅ꯫ ꯑꯗꯨꯅ BPꯒꯤ ꯄꯣꯠꯁꯤꯗꯁꯨ ꯑꯩꯈꯣꯏ ꯏꯗ ꯂꯩꯔꯤꯕ ꯉꯁꯥꯏ ꯀꯣꯂꯦꯁꯇ꯭ꯔꯣꯜ, ꯂꯤꯄꯤꯗ ꯍꯥꯏꯔꯤꯁꯦ ꯐꯠꯇꯕ ꯄꯣꯠꯅꯤ ꯍꯥꯏꯇꯥꯔꯦ꯫ ꯁꯤꯒꯤꯁꯤꯡꯁꯦ ꯊꯨꯒꯥꯏꯔꯒ ꯁꯦꯡꯗꯣꯛꯑꯒ ꯏꯁꯤꯡ ꯆꯠꯄꯗ, ꯑꯗꯩ ꯉꯁꯥꯏꯒꯤ ꯈꯣꯡ ꯍꯥꯝꯗꯣꯛꯄꯗ ꯌꯥꯎꯍꯟꯈꯤꯕꯒꯤ ꯄ꯭ꯔꯣꯁꯦꯁꯁꯤꯅ ꯕꯥꯔꯂꯤ ꯒ꯭ꯔꯥꯁꯁꯤꯁꯨ ꯑꯆꯧꯕ ꯃꯇꯦꯡ ꯑꯃ ꯄꯥꯡꯉꯦꯕ꯫ ꯅꯦꯛꯁ, ꯑꯍꯨꯝꯁꯨꯕ ꯖꯨꯁꯁꯦ ꯑꯩꯈꯣꯏ ꯑꯅꯥꯕ ꯈꯨꯗꯤꯡꯃꯛꯀꯤ ꯖꯨꯁ ꯑꯃꯃꯝꯗꯤ ꯑꯌꯥꯝꯕ ꯂꯣꯏꯅ ꯍꯥꯞꯄꯤꯀꯣ꯫ ꯁꯤꯗ ꯉꯁꯥꯏꯒꯤ ꯕ꯭ꯂꯗ ꯄ꯭ꯔꯦꯁꯔꯒꯤ ꯑꯣꯏꯅꯗꯤ ꯍꯟꯊꯅꯕꯅꯤꯀꯣ, ꯂꯣꯗꯒꯤ ꯀꯥꯈꯠꯂꯛꯅꯕ ꯅꯠꯇꯕ, ꯍꯟꯊꯅꯕꯒꯤ ꯄꯣꯠꯁꯤꯗ ꯁꯤꯕꯛꯊ꯭ꯔꯣꯟꯁꯤꯁꯨ ꯌꯥꯝ ꯆꯥꯎꯕ ꯃꯇꯦꯡ ꯄꯥꯡꯉꯤ꯫ ꯃꯔꯝꯗꯤ ꯃꯥꯒꯤ ꯗꯔꯀꯥꯔ ꯂꯩꯔꯤꯕ ꯉꯁꯥꯏꯒꯤ ꯚꯤꯇꯥꯃꯤꯟꯁꯤꯡꯁꯦ ꯀꯩꯅꯣꯁꯤꯗ, ꯁꯤꯕꯛꯊ꯭ꯔꯣꯟꯁꯤꯗ ꯃꯔꯥꯡ ꯀꯥꯏꯅ ꯑꯗꯨꯝ ꯐꯪꯉꯤ ꯍꯥꯏꯇꯥꯔꯦ꯫ ꯁꯤꯁꯦ BPꯒꯤ ꯑꯣꯏꯅ ꯑꯩꯅ ꯍꯧꯖꯤꯛ ꯐꯥꯎꯕꯒꯤ ꯑꯣꯏꯅ ꯊꯥꯖꯕ ꯍꯤꯗꯥꯛꯁꯤꯡꯁꯤꯅꯦꯕ꯫ ꯑꯗꯨꯗꯤ ꯊꯦꯡꯁꯨ ꯊꯦꯡꯖꯤꯜꯂꯛꯂꯦ, ꯂꯥꯁꯇ ꯃꯌꯥꯝꯅ ꯉꯥꯏꯅꯔꯤꯕ ꯋꯦꯠ ꯂꯣꯁꯁꯦ ꯈꯔ ꯑꯗꯨꯝ ꯍꯥꯏꯖꯔꯒꯦꯀꯣ꯫ ꯋꯦꯠ ꯂꯣꯁꯁꯤ ꯀꯩꯝ ꯂꯩꯕ ꯅꯠꯇꯦ, ꯑꯩꯈꯣꯏꯅ ꯁꯤꯒꯤ ꯕꯥꯔꯂꯤꯁꯦ ꯁꯤ ꯈꯛꯇꯪꯅ ꯉꯝꯃꯦ ꯍꯥꯏꯇꯥꯔꯦ ꯋꯦꯠ ꯂꯣꯁ ꯇꯧꯍꯟꯕꯁꯦ꯫ ꯁ꯭ꯇꯦꯝ ꯁꯦꯜ ꯍꯥꯞꯄ ꯉꯝꯃꯒꯗꯤ ꯌꯥꯝ ꯊꯤꯅ ꯐꯔꯦ, ꯃꯔꯝꯗꯤ ꯍꯛꯆꯥꯡ ꯃꯅꯨꯡꯗ ꯑꯩꯈꯣꯏꯒꯤ ꯅꯣꯏꯈꯠꯂꯤꯕ ꯃꯤ ꯍꯥꯏꯁꯤꯗꯕꯨ ꯀꯩꯗꯧꯏ ꯍꯥꯏ ꯃꯇꯝꯗ, ꯃꯌꯥꯝꯒꯤ ꯋꯥꯈꯜꯗ ꯑꯩꯈꯣꯏꯅ ꯑꯅꯣꯏꯕ ꯃꯤꯁꯦ ꯏ ꯌꯥꯝ ꯌꯥꯎꯔꯝꯗꯧ ꯃꯥꯟꯕ꯭ꯔꯅꯦ? ꯅꯣꯏꯕ ꯃꯤꯁꯦ, ꯃꯥꯗꯤ ꯅꯣꯏꯕꯅꯤꯅ ꯆꯔꯥ ꯍꯦꯜꯂꯁꯨ ꯌꯥꯅꯤ, ꯏ ꯃꯌꯥꯝ ꯌꯥꯎꯔꯝꯒꯅꯤ ꯀꯥꯏꯅꯀꯣ꯫ ꯁꯤꯁꯦ ꯌꯥꯝ ꯂꯥꯟꯕ ꯀꯟꯁꯦꯞꯅꯤ ꯍꯥꯏꯇꯥꯔꯦ꯫ ꯏꯁꯤꯗꯤ ꯑꯩꯈꯣꯏꯒꯤ ꯂꯩꯐꯝ ꯊꯣꯛꯄ ꯆꯥꯡꯁꯤꯗꯒꯤ ꯍꯦꯟꯒꯠꯇꯦꯕ, ꯃꯤ ꯆꯥꯎꯈꯠꯂꯒꯁꯨ꯫ ꯃꯥꯅꯦꯕ ꯏ ꯋꯥꯠꯇꯣꯔꯤꯁꯦ꯫ ꯇꯁꯦꯡꯅ ꯍꯥꯏꯔꯒꯗꯤ ꯅꯣꯔꯃꯦꯜ ꯑꯣꯏꯖꯔꯤꯕ ꯑꯩꯈꯣꯏꯗ ꯂꯩꯒꯗꯧꯕ ꯏꯁꯤ ꯃꯉꯣꯟꯗꯁꯨ ꯂꯩꯔꯤꯅꯤ, ꯃꯥꯗꯤ ꯄꯥꯔꯠꯁꯤꯡꯁꯦ ꯍꯦꯟꯅ ꯆꯥꯎꯈꯠꯂꯛꯑꯕꯅꯦꯕ꯫ ꯃꯥꯒꯤ ꯗꯔꯀꯥꯔ ꯂꯩꯕ ꯏꯒꯤ ꯆꯥꯡꯁꯦ ꯃꯁꯥꯗ ꯌꯥꯎꯗ꯭ꯔꯕꯅꯦꯕ꯫ ꯑꯗꯨꯅ ꯃꯤꯁꯤ ꯅꯣꯏꯈꯠꯂꯛꯏꯈꯩ ꯃꯥꯒꯤ ꯏ ꯋꯥꯠꯄꯒꯤ ꯆꯥꯡꯁꯦ ꯑꯗꯨꯝ ꯍꯟꯊꯔꯛꯀꯅꯤ ꯍꯥꯏꯇꯥꯔꯦ, ꯏꯁꯦ ꯑꯗꯨꯝ ꯋꯥꯠꯂꯛꯀꯅꯤ ꯍꯥꯏꯇꯥꯔꯦ꯫ ꯑꯗꯨꯅ ꯅꯣꯏꯈꯠꯂꯛꯄ ꯑꯩꯈꯣꯏꯒꯤ ꯆꯥꯎꯈꯠꯂꯛꯄ ꯍꯥꯏꯁꯤꯗꯕꯨ ꯑꯐꯕ ꯅꯠꯇꯦꯕ꯫ ꯁꯨꯃꯥꯏꯅ ꯏ ꯋꯥꯠꯂꯛꯄ ꯄꯣꯠ ꯀꯟꯇ꯭ꯔꯣꯜ ꯇꯧꯔꯛꯄ, ꯑꯋꯥꯠꯄ ꯃꯤꯅꯔꯦꯜ ꯍꯥꯞꯆꯤꯟꯕꯤꯔꯛꯄ, ꯑꯗꯩ ꯉꯁꯥꯏꯒꯤ WBC ꯄꯤꯁꯤꯜꯂꯛꯄ, ꯁ꯭ꯇꯦꯝ ꯁꯦꯜ ꯄꯤꯁꯤꯜꯂꯛꯄ ꯍꯥꯏꯕ ꯄꯣꯠꯁꯤꯗꯤ ꯀꯥꯟꯅꯗꯕ ꯃꯔꯝ ꯅꯠꯇꯦꯕ꯫ ꯑꯗꯨꯅ ꯁꯤ ꯍꯥꯞꯄ ꯉꯝꯃꯒꯗꯤ ꯈ꯭ꯋꯥꯏꯗꯒꯤ ꯍꯦꯟꯅ ꯐꯔꯦ ꯍꯥꯏꯇꯥꯔꯦ ꯋꯦꯠ ꯂꯣꯁꯁꯤꯗ꯫ ꯑꯗꯨꯒ ꯁꯤꯒꯤ ꯄꯣꯠꯁꯤꯗꯁꯨ ꯋꯦꯠ ꯂꯣꯁꯀꯤ, ꯑꯗꯒꯤ ꯀꯣꯂꯦꯁꯇ꯭ꯔꯣꯜ ꯍꯟꯊꯅꯕ, ꯐꯦꯠ ꯍꯟꯊꯅꯕ ꯌꯥꯝ ꯆꯥꯎꯕ ꯔꯣꯜ ꯑꯃꯈꯛ ꯌꯥꯎꯋꯦ ꯍꯥꯏꯇꯥꯔꯦ ꯁꯤ ꯕꯥꯔꯂꯤ ꯒ꯭ꯔꯥꯁꯁꯦ꯫ ꯁꯤꯒꯤ ꯕꯥꯔꯂꯤ ꯒ꯭ꯔꯥꯁꯁꯦ ꯑꯩꯈꯣꯏꯅ ꯃꯌꯥꯝꯅ ꯍꯤꯗꯥꯛ ꯊꯥꯕꯒꯤ ꯇ꯭ꯔꯤꯠꯃꯦꯟ ꯃꯇꯥꯡꯗꯗꯤ ꯑꯗꯨꯝ ꯈꯪꯕꯤꯔꯝꯃꯅꯤꯀꯣ꯫ ꯁꯤꯒꯤꯁꯦ ꯊꯥꯕꯤꯔꯣ꯫ ꯑꯗꯨꯒ ꯈ꯭ꯋꯥꯏ ꯐꯥꯔꯁꯇ ꯑꯩꯈꯣꯏ ꯃꯤꯁꯦ ꯑꯣꯚꯔꯋꯦꯠ ꯑꯣꯏꯔꯕ꯭ꯔꯥ, ꯑꯣꯕꯦꯁꯤꯇꯤ ꯅꯥꯔꯕ꯭ꯔꯥ ꯍꯥꯏꯕꯁꯦ, ꯑꯣꯚꯔꯋꯦꯠ ꯍꯥꯏꯕ ꯑꯃꯒ ꯑꯣꯕꯦꯁꯤꯇꯤ ꯍꯥꯏꯕ ꯑꯃꯒ ꯑꯅꯤ ꯂꯩꯀꯣ꯫ ꯑꯣꯚꯔꯋꯦꯠ ꯍꯥꯏꯕꯁꯤꯅ ꯑꯩꯒꯤ ꯂꯩꯖꯒꯗꯕ ꯋꯦꯠꯀꯤ ꯆꯥꯡꯗꯒꯤ ꯈꯔ ꯍꯦꯟꯒꯠꯂꯛꯄ ꯇꯥꯏꯃꯤꯡ꯫ ꯑꯣꯕꯦꯁꯤꯇꯤ ꯍꯥꯏꯇꯥꯔꯒꯅ ꯋꯦꯠꯁꯦ ꯀꯥ ꯍꯦꯟꯅ ꯍꯦꯟꯈꯤꯕꯗꯒꯤ ꯑꯩꯁꯦ ꯂꯥꯏꯅꯥ ꯃꯌꯥꯝ ꯑꯃ ꯂꯥꯛꯄ ꯌꯥꯕꯒꯤ ꯑꯩꯈꯣꯏꯒꯤ ꯄꯣꯁꯤꯕꯤꯂꯤꯇꯤ ꯂꯩꯔꯛꯄ ꯇꯥꯏꯃꯤꯡ ꯍꯥꯏꯇꯥꯔꯦꯀꯣ, ꯑꯣꯕꯦꯁꯤꯇꯤꯁꯦ꯫ ꯑꯗꯨ ꯑꯣꯏꯔꯒꯗꯤ ꯃꯌꯥꯝ ꯒꯨꯒꯜ ꯈꯛꯇꯪ ꯄꯥꯏꯕꯤꯔꯣꯀꯣ꯫ ꯒꯨꯒꯜꯁꯤꯗ BMI test ꯍꯥꯏꯕ ꯑꯃ ꯌꯦꯡꯕꯤꯔꯣꯕ꯫ BMI ꯍꯥꯏꯕꯅꯦꯕꯀꯣ꯫ ꯁꯤꯒꯤ BMI test ꯍꯥꯟꯅ ꯇꯧꯊꯣꯛꯄꯤꯌꯣꯕ꯫ BMI ꯇꯦꯁꯁꯤꯗ ꯑꯩꯈꯣꯏꯒꯤ ꯆꯍꯤ ꯍꯥꯞꯀꯅꯤ, ꯑꯗꯨꯒ ꯍꯥꯏꯠ ꯍꯥꯞꯀꯅꯤ, ꯋꯦꯠ ꯍꯥꯞꯀꯅꯤ꯫ ꯑꯍꯨꯝꯁꯤ ꯍꯥꯞꯄ ꯀꯥꯟꯁꯤꯗ ꯑꯩꯒꯤ ꯀꯩꯅꯣꯁꯦ ꯇꯦꯁ ꯇꯧꯊꯣꯛꯄ ꯌꯥꯏꯌꯦꯕ꯫ ꯀꯔꯤꯒꯨꯝꯕ ꯑꯩꯁꯦ ꯁꯤꯗ ꯑꯣꯚꯔ ꯋꯦꯠ ꯑꯣꯏꯔꯝꯃꯕ ꯅꯠꯇ꯭ꯔꯒꯅ ꯑꯩꯈꯣꯏꯒꯤ ꯑꯣꯕꯦꯁꯤꯇꯤ ꯆꯥꯡꯁꯦ ꯂꯩꯔꯝ ꯇꯥꯔꯒꯗꯤ ꯋꯦꯠ ꯍꯟꯊꯅꯕ ꯄ꯭ꯔꯣꯁꯦꯁꯁꯦ ꯍꯧꯔꯛꯄ ꯌꯥꯔꯦꯕ꯫ ꯈ꯭ꯋꯥꯏ ꯐꯥꯔꯁꯇ ꯋꯦꯠ ꯍꯟꯊꯅꯕ ꯑꯩꯈꯣꯏꯅ ꯇꯧꯒꯗꯕꯁꯦ ꯏꯁꯤꯡ ꯊꯛꯄꯁꯦ꯫ ꯏꯁꯤꯡ ꯊꯛꯄꯁꯦ ꯌꯥꯝ ꯃꯔꯨ ꯑꯣꯏ ꯍꯥꯏꯇꯥꯔꯦ꯫ ꯍꯧꯖꯤꯛ ꯑꯩꯈꯣꯏ ꯂꯤꯇꯔ 3, ꯂꯤꯇꯔ 3 ꯍꯥꯏꯅꯗꯤ ꯌꯥꯝ ꯇꯣꯏꯅ ꯍꯥꯏꯅꯔꯤꯕ꯫ ꯅꯨꯡꯇꯤꯒꯤ ꯂꯤꯇꯔ 3 ꯊꯛꯄ ꯂꯤꯇꯔ ꯀꯌꯥꯝ ꯌꯥꯎꯒꯦꯕ ꯃꯌꯥꯝꯁꯤ ꯃꯔꯛꯇ? ꯈꯔꯗꯤ ꯌꯥꯎꯔꯝꯒꯅꯤꯀꯣ꯫ ꯑꯌꯥꯝꯕꯅꯗꯤ ꯁꯥꯔꯗꯤ ꯍꯤꯗꯥꯛ ꯆꯥꯕꯤꯔꯤꯕꯅꯤꯅ ꯁꯣꯏꯅ ꯊꯛꯑꯝꯃꯅꯤꯀꯣ꯫ ꯑꯩꯈꯣꯏꯗꯤ ꯂꯥꯏꯌꯦꯡꯕ ꯆꯠꯄꯅꯤꯅ ꯑꯃꯔꯣꯝꯗ ꯅꯥꯗ꯭ꯔꯤ ꯍꯥꯏꯕ ꯄꯣꯠꯁꯤꯗꯤ ꯏꯁꯤꯡꯁꯦ ꯑꯗꯨꯝ ꯁ꯭ꯀꯤꯞ ꯇꯧꯋꯦꯕ, ꯌꯥꯝ ꯇꯣꯏꯅ ꯊꯛꯀꯟꯗꯦ ꯍꯥꯏꯇꯥꯔꯦ꯫ ꯏꯁꯤꯡꯁꯦ ꯃꯤꯒꯤ ꯋꯦꯠꯀꯤ ꯃꯇꯨꯡ ꯏꯟꯅ ꯗꯔꯀꯥꯔ ꯂꯩ ꯍꯥꯏꯇꯥꯔꯦ꯫ ꯃꯤ ꯑꯁꯣꯟꯕ ꯃꯤ ꯑꯃꯒ ꯑꯅꯣꯏꯕ ꯃꯤ ꯑꯃꯒ ꯏꯁꯤꯡꯒꯤ ꯆꯥꯡꯁꯦ ꯃꯥꯟꯅꯔꯣꯏꯕ, ꯗꯔꯀꯥꯔ ꯂꯩꯕꯒꯤ ꯆꯥꯡꯁꯦ꯫ ꯑꯩꯈꯣꯏꯒꯤ ꯑꯦꯕ꯭ꯔꯤ 1 kg ꯈꯨꯗꯤꯡꯃꯛꯀꯤ 35 mlꯁꯦ ꯗꯔꯀꯥꯔ ꯂꯩꯌꯦꯕ ꯑꯩꯈꯣꯏ ꯍꯛꯆꯥꯡꯗ ꯏꯁꯤꯡꯁꯦ꯫ ꯑꯦꯕ꯭ꯔꯤ 1 kgꯒꯤ 35 ml of waterꯁꯦ ꯑꯩꯈꯣꯏ ꯍꯛꯆꯥꯡꯗ ꯗꯔꯀꯥꯔ ꯂꯩꯕ ꯏꯁꯤꯡꯒꯤ ꯆꯥꯡꯅꯦꯕ꯫ ꯑꯗꯨ ꯑꯣꯏꯔꯒꯗꯤ ꯑꯩꯒꯤ ꯍꯧꯖꯤꯛ ꯍꯧꯖꯤꯛ ꯑꯣꯏꯔꯤꯕ ꯋꯦꯠꯁꯦ ꯏꯁꯤꯡ ꯀꯌꯥꯝ ꯊꯛꯀꯗꯒꯦ ꯍꯥꯏꯕ ꯄꯣꯠꯁꯤ ꯌꯦꯡꯁꯦ ꯍꯥꯏ ꯇꯥꯔꯒꯗꯤ, ꯃꯌꯥꯝꯁꯤꯒꯤ ꯃꯔꯛꯇ ꯋꯦꯠ ꯑꯝꯇ ꯍꯥꯏꯕꯤꯔꯛꯑꯣꯅꯦ, ꯃꯤ ꯑꯃꯒꯤ꯫ ꯀꯌꯥ ꯍꯥꯏꯕ ꯁꯥꯔ? 85꯫ ꯍꯥꯏꯠꯇꯤ ꯀꯌꯥꯝ ꯋꯥꯡꯒꯦ ꯁꯥꯔ? 7.2꯫ ꯁꯥꯔꯒꯤꯁꯦ 85ꯅꯦꯕ, ꯍꯥꯏꯠꯄꯨꯗꯤ ꯆꯪꯉꯔꯣꯏꯀꯣ꯫ ꯋꯦꯠ 85 ꯂꯨꯝꯕ ꯑꯃꯅ, ꯍꯣꯏ, ꯍꯣꯏ, ꯍꯣꯏ꯫ ꯍꯥꯏꯠꯄꯨꯗꯤ ꯆꯪꯉꯔꯣꯏꯀꯣ꯫ ꯑꯗꯣ ꯁꯤꯒꯤꯁꯦ ꯑꯩ ꯍꯥꯏꯠꯀ ꯋꯦꯠꯀ ꯆꯥꯟꯅꯕ꯭ꯔꯥ ꯆꯥꯟꯅꯗꯕ꯭ꯔꯥ ꯍꯥꯏꯐꯦꯠ ꯌꯦꯡꯊꯣꯛꯄꯅꯦꯕꯀꯣ꯫ ꯁꯥꯔꯁꯦ ꯑꯣꯚꯔ ꯋꯦꯠꯇꯤ ꯑꯣꯏꯔꯗꯣꯏꯅꯦꯕ꯫ 85 ꯂꯨꯝꯕ ꯃꯤꯁꯦ, 85 ꯂꯨꯝꯕ ꯃꯤꯁꯤꯅ ꯏꯁꯤꯡ ꯀꯌꯥꯝ ꯊꯛꯀꯗꯒꯦ ꯍꯥꯏ ꯇꯥꯔꯒꯗꯤ, ꯑꯦꯕ꯭ꯔꯤ 1 kgꯗ 35 ml ꯗꯔꯀꯥꯔ ꯂꯩꯕꯅꯤꯅ, 85 ꯂꯨꯝꯕ ꯃꯥꯒꯤꯁꯨ ꯀꯩꯗꯧꯔꯅꯤ? 35ꯅ ꯃꯜꯇꯤꯄ꯭ꯂꯥꯏ ꯇꯧꯔꯛꯀꯅꯤ꯫ ꯀꯥꯜꯀꯨꯂꯦꯇꯔ ꯑꯝꯇ ꯄꯥꯏꯕꯤꯌꯨ ꯃꯦꯝ, ꯀꯌꯥꯝ ꯇꯥꯒꯦ ꯌꯦꯡꯁꯤ꯫ 85 ꯏꯟꯇꯨ 35 ꯑꯝꯇ ꯇꯧꯕꯤꯌꯨꯕ꯫ 3ꯒꯤ ꯃꯌꯥꯗꯤ ꯇꯥꯗꯧ ꯃꯥꯜꯂꯤꯀꯣ꯫ ꯀꯌꯥ ꯂꯩꯒꯦ ꯁꯥꯔ? 2975 ml꯫ 2975 mlꯅꯤꯗ꯫ ꯁꯤꯒꯤ mlꯁꯤꯅꯦꯕ ꯅꯣꯡꯃꯗ ꯁꯥꯔꯅ ꯗꯔꯀꯥꯔ ꯂꯩꯕ ꯏꯁꯤꯡꯁꯦ꯫ ꯂꯤꯇꯔ 3ꯒꯤ ꯆꯥꯡꯅꯤꯀꯣ꯫ ꯑꯩꯈꯣꯏꯅ ꯁ꯭ꯇꯦꯝ ꯁꯦꯜ ꯊꯥꯕ ꯃꯇꯝꯗ ꯁꯤꯒꯤ ꯆꯥꯡꯁꯦ ꯑꯗꯨꯝ ꯍꯥꯏꯔꯤꯁꯦ, ꯏꯁꯤꯡ ꯂꯤꯇꯔ 3, 3 ꯍꯥꯏꯅ ꯑꯗꯨꯝ ꯍꯥꯏꯔꯤꯀꯣ꯫ ꯁꯤꯒꯤ ꯄꯣꯠꯁꯦ ꯁꯤꯅ ꯇꯣꯉꯥꯟꯕ ꯑꯃꯗ ꯂꯩꯈ꯭ꯔꯒ, ꯑꯩꯁꯦ ꯂꯥꯏꯅꯥ ꯑꯃꯠꯇꯗꯤ ꯅꯥꯗ꯭ꯔꯤ, ꯋꯦꯠꯇꯤ ꯋꯥꯡꯈꯠꯂꯛꯑꯦ, ꯋꯦꯠ ꯍꯟꯊꯒꯦ ꯍꯥꯏ ꯇꯥꯔꯒꯗꯤ ꯅꯣꯡꯃꯗ ꯑꯩꯅ ꯗꯔꯀꯥꯔ ꯂꯩꯕ ꯏꯁꯤꯡꯒꯤ ꯆꯥꯡꯁꯦ ꯍꯟꯊꯕ ꯁꯨꯡꯌꯥ ꯌꯥꯗꯦꯕ꯫ ꯁꯤꯒꯤ ꯆꯥꯡꯁꯤꯗ ꯅꯣꯡꯃꯅ ꯂꯤꯇꯔ 3 ꯊꯛꯄ, ꯅꯣꯡꯃꯅ ꯑꯃꯈꯛ ꯊꯛꯑ ꯇꯣꯛꯁꯟꯈꯤꯕ, ꯁꯨꯃꯥꯏꯅ ꯆꯥꯡꯁꯦ ꯅꯥꯏꯗꯅ ꯊꯛꯄꯁꯦ, ꯁꯤꯁꯨ ꯑꯗꯨꯝ ꯌꯥꯗꯦ ꯍꯥꯏꯇꯥꯔꯦ꯫ ꯋꯦꯠ ꯂꯣꯁꯀꯤ ꯖꯔꯅꯤꯁꯦ ꯍꯧꯁꯦ ꯍꯥꯏꯇꯥꯔꯒꯗꯤ ꯌꯥꯝ ꯊꯤꯅ ꯋꯥꯕ ꯄꯣꯠꯅꯤꯀꯣ꯫ ꯑꯩ ꯅꯣꯡꯃꯗ ꯗꯔꯀꯥꯔ ꯂꯩꯔꯤꯕ ꯏꯁꯤꯡꯁꯤꯗꯒꯤ ꯇꯥꯅ ꯁꯨꯡꯊꯛ ꯊꯛꯄ ꯌꯥꯔꯔꯣꯏꯕ ꯋꯦꯠ ꯂꯣꯁꯀꯤ ꯖꯔꯅꯤ ꯍꯧꯔꯛꯑꯒꯗꯤ꯫ ꯅꯣꯡꯃ ꯈꯛꯇꯪ ꯏꯁꯤꯡ ꯊꯛꯈꯤꯗꯕ ꯀꯥꯟꯗ ꯑꯩ ꯄ꯭ꯔꯣꯁꯦꯁ ꯑꯗꯨꯝ ꯀꯥꯏꯅꯤ ꯍꯥꯏꯇꯥꯔꯦ꯫ ꯈ꯭ꯋꯥꯏ ꯐꯥꯔꯁꯇ ꯋꯦꯠ ꯂꯣꯁ ꯇꯧꯅꯕ ꯄ꯭ꯔꯣꯁꯦꯁꯁꯦ ꯅꯝꯕꯔ 1ꯁꯦ ꯁꯤꯒꯤ ꯏꯁꯤꯡ ꯊꯛꯄꯁꯤ ꯑꯣꯏꯗꯣꯏꯅꯦ꯫ ꯅꯦꯛꯁ ꯑꯩꯈꯣꯏ ꯁꯨꯒꯔꯁꯦ, ꯑꯊꯨꯝꯕ ꯍꯥꯏꯕ ꯄꯣꯠꯁꯦ ꯀꯝꯄ꯭ꯂꯤꯠꯂꯤ ꯀꯛꯀꯗꯧꯅꯦꯕ ꯑꯩꯈꯣꯏꯒꯤ ꯋꯦꯠ ꯂꯣꯁ ꯇꯧꯁꯦ ꯍꯥꯏꯇꯥꯔꯒꯗꯤ꯫ ꯑꯩꯅ ꯉꯁꯥꯏ ꯍꯥꯏꯖꯈ꯭ꯔꯦ, ꯗꯔꯀꯥꯔ ꯂꯩꯕ ꯁꯨꯒꯔꯒꯤ ꯄꯣꯠꯁꯤꯗꯤ ꯑꯩꯈꯣꯏꯅ ꯆꯥꯔꯤꯕ ꯆꯥꯛꯁꯤꯗ, ꯑꯩꯈꯣꯏꯅ ꯆꯥꯔꯤꯕ ꯑꯦꯟꯁꯥꯡꯁꯤꯡꯁꯤꯗ ꯃꯔꯥꯡ ꯀꯥꯏꯅ ꯐꯪꯂꯤꯑꯕ꯫ ꯑꯩꯈꯣꯏꯅ ꯊꯛꯏꯕ ꯆꯥꯗ ꯊꯨꯝꯍꯜꯂꯤꯕ, ꯑꯆꯥꯄꯣꯠ ꯆꯥꯕꯗ ꯊꯨꯝꯍꯜꯂꯤꯁꯤꯡꯁꯦ ꯑꯦꯗꯦꯗ ꯁꯨꯒꯔ ꯀꯧꯏ ꯍꯥꯏꯇꯥꯔꯦ, ꯑꯍꯦꯟꯕ ꯁꯨꯒꯔꯅꯦꯕ, ꯍꯛꯆꯥꯡꯗ ꯗꯔꯀꯥꯔ ꯂꯩꯕ ꯆꯥꯡꯗꯒꯤ ꯍꯦꯟꯅ ꯄꯤꯁꯟꯕ ꯍꯥꯏꯇꯥꯔꯦ꯫ ꯁꯤꯒꯨꯝꯕ ꯁꯨꯒꯔꯁꯤꯡꯁꯦ ꯀꯝꯄ꯭ꯂꯤꯠꯂꯤ ꯀꯛꯀꯗꯧꯕꯅꯦꯕ ꯑꯩꯁꯦ ꯋꯦꯠꯁꯦ ꯍꯟꯊꯒꯦ ꯍꯥꯏꯇꯥꯔꯒꯗꯤ꯫ ꯅꯦꯛꯁ, ꯅꯝꯕꯔ 3ꯁꯤꯗ ꯑꯦꯛꯁꯔꯁꯥꯏꯁꯁꯦ ꯅꯣꯡꯃꯗ ꯄꯨꯡ 1ꯒꯤ ꯆꯥꯡ ꯇꯧꯕꯤꯕ ꯍꯥꯏꯇꯥꯔꯦ꯫ ꯑꯌꯨꯛꯇ ꯄꯨꯡꯈꯥꯏ ꯑꯃ ꯑꯣꯏꯕ ꯌꯥꯏ, ꯅꯨꯃꯤꯗꯥꯡꯗ ꯄꯨꯡꯈꯥꯏ ꯑꯃ ꯑꯣꯏꯕ ꯌꯥꯏ꯫ ꯁꯨꯃꯥꯏꯅ ꯑꯦꯛꯁꯔꯁꯥꯏꯁꯁꯦ ꯔꯤꯒꯨꯂꯔ ꯑꯣꯏꯅ ꯅꯣꯡꯃꯒꯤ ꯑꯣꯏꯅ 1 ꯑꯋꯥꯔꯗꯒꯤ ꯇꯥꯗꯅ ꯑꯦꯛꯁꯔꯁꯥꯏꯁ ꯇꯧꯕꯤꯒꯗꯕꯅꯦꯕ꯫ ꯁꯨꯃꯥꯏꯅ ꯑꯦꯛꯁꯔꯁꯥꯏꯁ ꯇꯧꯕ ꯍꯥꯏꯔꯒ ꯍꯨꯃꯥꯡ ꯇꯥꯗ꯭ꯔꯗꯤ ꯀꯥꯟꯅꯗꯦꯀꯣ꯫ ꯍꯨꯃꯥꯡ ꯇꯥꯒꯗꯧꯕ ꯑꯦꯛꯁꯔꯁꯥꯏꯁ꯫ ꯁꯤ ꯑꯦꯛꯁꯔꯁꯥꯏꯁꯁꯤꯗ ꯅꯨꯄꯤꯁꯤꯡ, ꯂꯩꯁꯥꯕꯤ ꯃꯆꯥꯁꯤꯡ ꯈꯔ ꯌꯥꯎꯔꯤꯀꯣ꯫ ꯂꯩꯁꯥꯕꯤ ꯃꯆꯥꯁꯤꯡꯁꯤꯒꯤ ꯌꯦꯡꯉꯀꯥꯟꯗ ꯑꯩ ꯏꯀꯥꯏ ꯍꯪꯒꯣꯏꯗꯅ ꯋꯥꯐꯝ ꯑꯃꯇꯪ ꯁꯤꯟꯅꯖꯔꯝꯒꯦ꯫ ꯁꯤꯒꯤ ꯄꯣꯠꯁꯤ ꯆꯦꯛꯁꯤꯟꯕꯤꯌꯨ ꯍꯥꯏꯇꯥꯔꯦ꯫ ꯑꯩꯈꯣꯏꯅ ꯑꯉꯥꯡ ꯄꯣꯛꯄ ꯃꯇꯝꯗ ꯁꯤꯕꯒꯤ ꯆꯥꯡꯁꯦ ꯌꯥꯝ ꯋꯥꯡꯈꯠꯂꯛꯑꯦ ꯍꯥꯏꯇꯥꯔꯦ ꯍꯧꯖꯤꯛꯁꯦ꯫ ꯀꯔꯤ ꯃꯔꯝꯅ ꯋꯥꯡꯈꯠꯂꯛꯏꯅꯣ ꯍꯥꯏ ꯇꯥꯔꯒꯗꯤ, ꯅꯨꯄꯤꯁꯤꯡꯁꯦ ꯐꯤꯖꯤꯀꯦꯜ ꯑꯦꯛꯇꯤꯚꯤꯇꯤꯁꯦ, ꯌꯨꯝꯒꯤ ꯊꯕꯛ ꯏꯪꯈꯥꯡꯗꯤ ꯇꯧꯏ, ꯕꯠ ꯍꯨꯃꯥꯡ ꯇꯥꯕ ꯊꯕꯛꯁꯦ, ꯍꯨꯃꯥꯡ ꯇꯥꯕ ꯑꯦꯛꯁꯔꯁꯥꯏꯁꯁꯦ ꯀꯌꯥ ꯇꯧꯅꯗ꯭ꯔꯦꯕ꯫ ꯃꯣꯕꯥꯏꯜ ꯄꯥꯏꯔꯒ ꯐꯃꯨꯡꯗ ꯑꯗꯨꯝ ꯂꯩꯅꯕ ꯇꯥꯏꯃꯤꯡ ꯑꯣꯏꯕꯅꯤꯅꯀꯣ꯫ ꯑꯩꯈꯣꯏ ꯍꯧꯖꯤꯛ ꯂꯩꯔꯤꯕ ꯑꯍꯟꯁꯤꯡꯁꯦ ꯑꯗꯨꯝ ꯌꯦꯡꯁꯦꯕ, ꯍꯧꯖꯤꯛꯀꯤ ꯆꯍꯤ 45, 50 ꯁꯨꯔꯕ ꯑꯍꯟꯁꯤꯡꯁꯦ ꯃꯈꯣꯏꯅ ꯃꯇꯝ ꯉꯥꯛꯇꯪ ꯁꯪꯕ ꯃꯇꯝꯁꯤꯗ ꯀꯥꯟꯅꯒꯗꯕ ꯌꯨꯝꯒꯤ ꯏꯪꯈꯣꯜ ꯁꯝꯕꯜ ꯁꯦꯝꯖꯤꯟꯕ ꯈꯪꯗꯦ, ꯑꯃ ꯈꯪꯗꯦ, ꯑꯗꯨꯝ ꯇꯧꯋꯦꯕ꯫ ꯅꯍꯥꯁꯤꯡꯁꯤꯗꯤ ꯀꯩꯗꯧꯏ? ꯃꯣꯕꯥꯏꯜ ꯑꯃ ꯄꯥꯏꯔ ꯃꯇꯝ ꯍꯦꯛ ꯁꯪꯕ ꯀꯥꯟꯗ ꯐꯃꯨꯡꯗ ꯑꯗꯨꯝ ꯆꯪꯈꯤ ꯍꯥꯏꯇꯥꯔꯦ꯫ ꯁꯤꯅ ꯑꯦꯛꯁꯔꯁꯥꯏꯁꯀꯤ ꯆꯥꯡꯁꯦ ꯌꯥꯝ ꯋꯥꯠꯂꯦꯕ꯫ ꯅꯨꯄꯤꯁꯤꯡꯒꯤ ꯑꯣꯏꯅ ꯃꯦꯟ ꯑꯣꯏꯅ ꯄꯨꯛꯀꯤ ꯊꯥꯖꯤꯟꯒꯤ, ꯄꯨꯛꯀꯤ ꯑꯩꯈꯣꯏ ꯑꯊꯤꯐꯝ ꯍꯥꯏꯅ ꯍꯥꯏꯔꯤꯕ ꯖꯒꯥꯁꯦ, ꯁꯤꯗ ꯂꯩꯔꯤꯕ ꯃꯁꯜꯁꯦ ꯃꯄꯥꯡꯒꯜ ꯀꯟꯗꯕ ꯌꯥꯗꯦ ꯍꯥꯏꯇꯥꯔꯦ꯫ ꯀꯔꯤꯒꯨꯝꯕ ꯁꯤꯒꯤ ꯃꯄꯥꯡꯒꯜꯁꯦ ꯌꯥꯝ ꯁꯣꯟꯕ ꯃꯤ ꯀꯃꯥꯏꯅ ꯈꯪꯒꯅꯤ ꯍꯥꯏ ꯇꯥꯔꯒꯗꯤ, ꯃꯦꯟꯁꯇ꯭ꯔꯨꯑꯦꯁꯟ ꯇꯧꯕ ꯃꯇꯝꯗ ꯄꯨꯛ ꯌꯥꯝꯅ ꯂꯦꯡꯒꯟꯕ, ꯄꯨꯛ ꯌꯥꯝꯅ ꯅꯥꯒꯟꯕ ꯀꯥꯡꯕꯨꯁꯦ, ꯁꯤꯒꯤ ꯖꯒꯥꯁꯤꯒꯤ ꯑꯣꯏꯕ ꯃꯁꯜꯁꯦ ꯌꯥꯝ ꯁꯣꯜꯂꯕꯅꯦꯕ꯫ ꯁꯤꯒꯤ ꯃꯁꯜꯁꯤꯡꯁꯦ ꯁꯣꯜꯂꯒꯗꯤ ꯍꯌꯦꯡ ꯑꯉꯥꯡ ꯄꯣꯛꯂꯛꯄ ꯃꯇꯝꯗ ꯑꯩꯈꯣꯏ ꯁꯤꯕ ꯌꯥꯕꯒꯤ ꯆꯥꯟꯁ ꯑꯗꯨꯝ ꯌꯥꯝ ꯌꯥꯝꯃꯦ ꯍꯥꯏꯇꯥꯔꯦꯀꯣ꯫ ꯑꯗꯨꯅ ꯌꯥꯔꯤꯈꯩ ꯑꯩꯈꯣꯏꯅ, ꯗꯣꯛꯇꯔꯁꯤꯡꯁꯤꯅ ꯑꯩꯈꯣꯏ ꯅꯣꯔꯃꯦꯜ ꯗꯦꯂꯤꯚꯔꯤ ꯇꯧꯗꯕꯤꯗ ꯑꯩꯈꯣꯏ ꯁꯔꯖꯔꯤ ꯇꯧꯔ ꯄꯣꯛꯏꯁꯤꯡꯁꯦ ꯁꯤꯒꯨꯝꯕꯅ ꯑꯌꯥꯝꯕꯅꯦꯕ꯫ ꯃꯥꯁꯦ ꯁꯨꯃꯥꯏꯅ ꯅꯣꯔꯃꯦꯜ ꯇꯧꯔꯒꯗꯤ ꯁꯤꯕꯒꯤ ꯆꯥꯟꯁ ꯋꯥꯡꯉꯤ ꯍꯥꯏꯕ ꯀꯥꯡꯕꯨꯁꯦ ꯁꯤꯗ ꯑꯗꯨꯝ ꯀꯩꯅꯣ ꯇꯧꯋꯦꯕ꯫ ꯑꯗꯨꯅ ꯌꯥꯔꯤꯈꯩ ꯑꯩꯈꯣꯏꯁꯦ ꯖꯒꯥꯁꯤꯗ ꯄꯥꯟꯒꯗꯧꯕ ꯑꯦꯛꯁꯔꯁꯥꯏꯁ ꯍꯥꯏꯇꯥꯔꯦ, ꯅꯨꯄꯤꯁꯤꯡꯁꯤꯒꯤ ꯑꯣꯏꯅ ꯖꯒꯥꯁꯤꯗ ꯄꯥꯟꯒꯗꯕ ꯑꯩꯈꯣꯏ ꯃꯁꯜ ꯈꯛꯇꯪ ꯆꯥꯎꯈꯠꯍꯟꯅꯕ, ꯆꯦꯁ ꯈꯛꯇꯪ ꯐꯖꯅꯕ ꯇꯣꯉꯥꯟ ꯇꯣꯉꯥꯟꯕ ꯑꯦꯛꯁꯔꯁꯥꯏꯁ ꯂꯩꯔꯤꯀꯣ꯫ ꯁꯤꯗ ꯖꯒꯥꯁꯤ ꯈꯛꯇꯪꯗ ꯑꯩꯈꯣꯏ ꯍꯦꯟꯅ ꯏꯝꯐꯦꯁꯤꯁ ꯇꯧꯕ ꯑꯦꯛꯁꯔꯁꯥꯏꯁ ꯈꯔ ꯑꯗꯨꯝ ꯇꯧꯕꯤꯌꯨꯕꯀꯣ꯫ ꯋꯦꯠꯁꯨ ꯇꯥꯔꯅꯤ, ꯑꯗꯨꯒ ꯉꯁꯥꯏꯒꯤ ꯄꯣꯠ ꯄ꯭ꯔꯣꯕ꯭ꯂꯦꯝꯁꯤꯁꯨ ꯑꯗꯨꯝ ꯁꯣꯜꯕ ꯇꯧꯍꯧꯕ ꯌꯥꯗꯣꯏꯅꯦ꯫ ꯅꯦꯛꯁ, ꯑꯦꯗꯦꯠ ꯁꯨꯒꯔꯒꯤ ꯃꯇꯨꯡꯗ ꯉꯁꯥꯏꯒꯤ ꯑꯦꯗꯦꯠ ꯁꯣꯜꯠꯁꯦ, ꯑꯍꯦꯟꯕ ꯊꯨꯝꯁꯦ, ꯁꯤꯁꯨ ꯋꯦꯠ ꯂꯣꯁꯀꯤ ꯖꯔꯅꯤꯗ ꯌꯥꯝ ꯊꯤꯅ ꯃꯥꯡꯖꯕ, ꯀꯥꯟꯅꯍꯟꯗꯕ ꯄꯣꯠꯅꯤ꯫ ꯑꯗꯨꯅ ꯈ꯭ꯋꯥꯏ ꯐꯥꯔꯁꯇ ꯏꯁꯤꯡ ꯊꯛꯄ ꯑꯃ ꯊꯝꯕꯤꯔꯣ, ꯅꯦꯛꯁꯇ ꯁꯨꯒꯔ ꯍꯟꯊꯍꯟꯕꯤꯔꯣ, ꯑꯦꯛꯁꯔꯁꯥꯏꯁ ꯇꯧꯕꯤꯔꯣ, ꯑꯗꯨꯒ ꯊꯨꯝ ꯑꯍꯦꯟꯕ ꯆꯥꯕꯤꯔꯨꯔꯅꯨꯕ꯫ ꯑꯗꯨꯒ ꯅꯦꯛꯁ, ꯑꯩꯈꯣꯏꯒꯤ ꯆꯥꯔꯤꯕ ꯃꯩꯇꯩ ꯆꯦꯡꯁꯦ ꯁꯨꯄꯔ ꯈꯔ ꯈꯔ ꯌꯥꯜꯂ ꯆꯥꯕꯤꯌꯨ꯫ ꯁꯨꯄꯔ ꯌꯥꯜꯂꯒꯗꯤ ꯈꯔ ꯌꯥꯝꯅ ꯍꯦꯟꯅꯗꯤ ꯆꯥꯝꯕꯤꯔꯣꯀꯣ꯫ ꯃꯣꯏꯒꯤ ꯆꯦꯡꯗꯨꯗꯤ ꯑꯩꯈꯣꯏꯅ ꯃꯩꯇꯩꯒꯤ ꯀꯩꯅꯣ, ꯀꯃꯥꯏꯅ ꯍꯥꯏ, ꯐꯧ ꯑꯣꯏꯅ ꯊꯝꯃꯤꯁꯦ, ꯆꯦꯡ ꯑꯣꯏꯅ ꯊꯝꯗꯕꯤꯗ, ꯆꯦꯡ ꯑꯣꯏꯅ ꯊꯝꯃꯗꯤ ꯀꯣꯛꯐꯥꯏ ꯀꯥꯔꯛꯄ ꯌꯥꯏ, ꯇꯤꯟ ꯇꯥꯔꯛꯄ ꯌꯥꯏꯑꯕ꯫ ꯃꯈꯣꯏꯒꯤ ꯆꯦꯡꯁꯤꯡꯁꯤꯗꯤ ꯀꯣꯛꯐꯥꯏ ꯀꯥꯗꯅꯕ, ꯇꯤꯟ ꯇꯥꯗꯅꯕ ꯈꯔ ꯑꯗꯨꯝ ꯄ꯭ꯔꯣꯁꯦꯁ ꯇꯧꯔꯛꯈ꯭ꯔꯦ ꯍꯥꯏꯇꯥꯔꯦ꯫ ꯁꯤꯒꯤ ꯄꯣꯠꯁꯤꯡꯁꯦ ꯑꯩꯈꯣꯏꯅ ꯗꯥꯏꯔꯦꯛ ꯆꯥꯝꯗꯕꯤ ꯆꯥꯕ ꯃꯇꯝꯗ, ꯑꯃꯨꯛꯈꯛꯇꯪ ꯆꯥꯝꯃꯒ ꯆꯥꯕ ꯃꯇꯝꯗ ꯀꯦꯃꯤꯀꯦꯜꯁꯤꯡꯗꯨꯅ ꯑꯩꯈꯣꯏꯗ ꯑꯦꯇꯦꯛ ꯇꯧꯍꯟꯕꯒꯤ ꯃꯔꯝ ꯑꯗꯨꯝ ꯌꯥꯝ ꯑꯣꯏꯈ꯭ꯔꯦ ꯍꯥꯏꯇꯥꯔꯦ꯫ ꯑꯗꯨꯅ ꯁꯨꯄꯔꯐꯥꯏꯟ ꯌꯥꯜꯂꯒ ꯁ꯭ꯇꯥꯔꯆ ꯌꯥꯎꯕ ꯑꯩꯈꯣꯏꯒꯤ ꯆꯥꯛꯁꯦ ꯈꯤꯇꯪ ꯍꯟꯊꯕꯤꯕ꯫ ꯁꯨꯃꯥꯏꯅ ꯇꯧ ꯇꯥꯔꯒꯗꯤ ꯋꯦꯠꯁꯦ ꯏꯔꯥꯏ ꯂꯥꯏꯅ ꯑꯗꯨꯝ ꯍꯟꯊꯕ ꯌꯥꯔꯛꯀꯅꯤ꯫ ꯏꯁꯤꯡꯁꯤꯅꯤꯀꯣ ꯃꯦꯟ ꯑꯣꯏꯅ, ꯏꯁꯤꯡꯗꯪ ꯊꯛꯑꯒ ꯋꯦꯠ ꯍꯟꯊꯕꯁꯨ ꯑꯗꯨꯝ ꯂꯩꯀꯣ꯫ ꯁꯤꯒꯤ ꯑꯦꯛꯁꯔꯁꯥꯏꯁꯁꯦ ꯁꯨꯡꯇꯧ ꯇꯧꯗꯕꯤꯗ ꯉꯁꯥꯏꯒꯤ ꯏꯁꯤꯡꯁꯦ ꯑꯩꯅ ꯊꯛꯎ ꯍꯥꯏꯕ ꯆꯥꯡꯁꯤꯗꯒꯤ ꯍꯦꯟꯅ ꯊꯛꯑꯕ, ꯕꯥꯔꯂꯤꯁꯤꯃ ꯆꯥꯔꯕꯀꯣ, ꯑꯗꯨꯒ ꯉꯁꯥꯏꯒꯤ ꯁꯨꯒꯔꯒꯤ ꯆꯥꯡ, ꯊꯨꯝꯒꯤ ꯆꯥꯡꯁꯤꯗꯪ ꯀꯟꯇ꯭ꯔꯣꯜ ꯇꯧꯔꯒ ꯑꯦꯛꯁꯔꯁꯥꯏꯁ ꯁꯨꯡꯇꯧ ꯇꯧꯕ ꯅꯪꯗꯕ ꯃꯤꯁꯤꯡꯁꯦ, ꯁꯤꯁꯤꯡꯁꯤꯒꯤꯁꯨ ꯋꯦꯠ ꯍꯟꯊꯕ ꯑꯗꯨꯝ ꯌꯥꯎꯋꯦꯕ꯫ ꯃꯔꯛꯁꯤꯗ ꯑꯩꯈꯣꯏ ꯐꯥꯁ ꯐꯨꯗ ꯑꯥꯏꯇꯦꯝꯁꯦ ꯁꯤꯁꯨ ꯆꯥꯕ ꯌꯥꯗꯦꯕ꯫ ꯉꯁꯥꯏ ꯑꯩꯅ ꯍꯥꯏꯔꯤꯕ ꯐꯥꯁ ꯐꯨꯗ ꯑꯥꯏꯇꯦꯝꯗ ꯑꯩꯈꯣꯏꯒꯤ ꯊꯣꯡꯕ ꯊꯥꯛꯄꯗ ꯁꯤꯖꯤꯟꯅꯔꯤꯕ ꯚꯤꯅꯦꯒꯔ, ꯑꯗꯒꯤ ꯁꯣꯏ ꯁꯣꯁ, ꯑꯗꯒꯤ ꯉꯁꯥꯏꯒꯤ ꯇꯣꯃꯦꯇꯣ ꯁꯣꯁꯅꯆꯤꯡꯕꯁꯦ ꯐꯦꯠꯀꯤ ꯁꯔꯨꯛ ꯌꯥꯝ ꯌꯥꯎꯏ ꯍꯥꯏꯇꯥꯔꯦ꯫ ꯁꯤꯒꯤ ꯐꯦꯠꯀꯤ ꯁꯔꯨꯛ ꯌꯥꯝ ꯆꯥꯡ ꯌꯥꯝꯅ ꯌꯥꯎꯕ ꯄꯣꯠꯁꯤꯡꯁꯦ ꯆꯥꯔꯀꯥꯟꯁꯤꯗ ꯑꯩꯈꯣꯏꯒꯤ ꯋꯦꯠꯁꯤꯡꯁꯦ ꯑꯣꯚꯔ ꯋꯦꯠ ꯑꯣꯏꯍꯜꯂꯛꯄꯒꯤ ꯆꯥꯡ ꯌꯥꯝ ꯋꯥꯡꯉꯦ꯫ ꯑꯩꯈꯣꯏꯅ ꯍꯦꯟꯒꯠꯂꯛꯏꯕ ꯋꯦꯠꯁꯦ ꯃꯁꯜ ꯑꯣꯏꯔꯗꯤ ꯐꯩꯌꯦꯕ, ꯐꯦꯠꯅꯦꯕ ꯑꯩꯈꯣꯏꯗ ꯍꯦꯟꯒꯠꯂꯛꯏꯁꯦ꯫ ꯐꯦꯠꯁꯤꯗꯤ ꯀꯩꯗꯧꯔꯛꯏ? ꯉꯁꯥꯏꯒꯤ ꯑꯣꯕꯦꯁꯤꯇꯤ ꯂꯥꯏꯅꯥꯁꯨ ꯑꯗꯨꯝ ꯅꯥꯍꯜꯂꯦ ꯍꯥꯏꯇꯥꯔꯦ꯫ ꯁꯤ ꯐꯥꯎꯗꯪ ꯑꯩꯒꯤ ꯐꯥꯏꯟꯗꯤꯡꯁ ꯍꯧꯖꯤꯛꯐꯥꯎ ꯂꯩꯔꯤꯀꯣ꯫ ꯋꯦꯠ ꯂꯣꯁꯀꯤ ꯑꯣꯏꯕ ꯑꯇꯣꯞꯄ ꯃꯌꯥꯝ ꯑꯃꯁꯨ ꯂꯩꯔꯤ, ꯑꯗꯨꯗꯤ ꯃꯈꯥ ꯇꯥꯕ ꯁꯦꯁꯟꯗ ꯑꯃꯨꯛ ꯇꯧꯖꯔꯒꯦ꯫ ꯉꯁꯤꯗꯤ ꯋꯥꯔꯦ, ꯁꯤꯗꯣꯔꯦ, ꯂꯣꯏꯁꯤꯜꯂꯒꯦ꯫ ꯊꯥꯒꯠꯆꯔꯤ, ꯁꯥꯔ ꯃꯪꯂꯦꯝ꯫ ꯃꯌꯥꯝ, once again, ꯁꯥꯔ ꯃꯪꯂꯦꯝꯒꯤꯗꯃꯛꯇ ꯑꯣꯛꯄ ꯑꯝꯇ ꯐꯝꯃꯤꯟꯅꯁꯦ꯫ ꯑꯗꯨꯅ ꯀꯩꯅꯣꯒꯤ, ꯁꯤꯒꯤ ꯑꯌꯨꯛꯀꯤ ꯍꯥꯏꯇꯥꯔꯦ, ꯍꯧꯖꯤꯛ ꯐꯥꯎꯕꯒꯤ ꯑꯩꯈꯣꯏꯒꯤ ꯃꯤꯅꯤ ꯂꯟꯆ ꯕ꯭ꯔꯦꯛꯀꯤ ꯃꯃꯥꯡ ꯐꯥꯎꯒꯤ ꯁꯦꯁꯟꯅꯤꯀꯣ꯫ ꯑꯗꯨꯅ ꯃꯌꯥꯝ ꯏꯁꯥꯗ ꯀꯔꯤ ꯐꯥꯎꯕꯤ ꯁꯤꯒꯤ ꯑꯁꯤꯒꯨꯝꯕ ꯇ꯭ꯔꯦꯅꯤꯡꯁꯦ ꯍꯥꯟꯅ ꯇꯧꯕ ꯄ꯭ꯔꯣꯒ꯭ꯔꯥꯝꯁꯤꯡ ꯀꯔꯤ ꯑꯍꯣꯡꯕ ꯂꯩꯕꯤ ꯃꯌꯥꯝ?